ꯂꯩꯕꯅꯤ ꯍꯥꯏꯔꯤ꯫ ꯑꯃꯔꯣꯝꯗ, ꯁꯣꯛꯂꯕꯁꯤꯡ ꯑꯗꯨꯒꯤ ꯐꯤꯕꯝ ꯌꯦꯡꯁꯤꯟꯅꯕ CRPFꯀꯤ IG ꯌꯥꯎꯅ ꯃꯀꯣꯛ ꯊꯣꯡꯕ ꯑꯣꯐꯤꯁꯥꯔꯁꯤꯡ ꯁꯤꯖ ꯍꯣꯁꯄꯤꯇꯥꯜꯗ ꯂꯥꯛꯇꯨꯅ ꯑꯁꯣꯛꯄꯁꯤꯡ ꯑꯗꯨꯒꯤ ꯐꯤꯕꯝ ꯌꯦꯡꯁꯤꯟꯈ꯭ꯔꯦ꯫ ꯊꯧꯗꯣꯛ ꯑꯗꯨꯒꯤ ꯃꯇꯥꯡꯗ ꯂꯝꯐꯦꯜ ꯄꯨꯂꯤꯁꯅ ꯀꯦꯁ ꯑꯃ ꯂꯧꯈꯠꯇꯨꯅ ꯊꯤꯖꯤꯟ ꯍꯨꯝꯖꯤꯟꯕꯒꯤ ꯊꯕꯛ ꯆꯠꯊꯈ꯭ꯔꯦ꯫ ꯊꯧꯕꯥꯜ ꯗꯤꯁꯇ꯭ꯔꯤꯛꯀꯤ ꯃꯅꯨꯡ ꯆꯟꯕ ꯌꯥꯏꯊꯤꯕꯤ ꯂꯧꯀꯣꯜꯗ ꯁꯥꯒꯅꯤ ꯇꯧꯔꯝꯕ ꯁ꯭ꯄꯣꯔꯠꯁ ꯌꯨꯅꯤꯚꯔꯁꯤꯇꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯁꯦꯟꯖꯝ ꯈꯨꯅꯧ, ꯁꯦꯟꯖꯝ ꯆꯤꯔꯥꯡ ꯑꯃꯗꯤ ꯀꯧꯇ꯭ꯔꯨꯛꯀꯤ ꯑꯄꯨꯟꯕ ꯃꯐꯝ ꯍꯔꯥꯎꯊꯦꯜꯗ ꯑꯣꯏꯅ ꯁꯥꯅꯅꯕ ꯊꯕꯛ ꯄꯥꯏꯈꯠꯄ ꯍꯧꯈ꯭ꯔꯦ꯫ ꯊꯧꯕꯥꯜ ꯗꯤꯁꯇ꯭ꯔꯤꯛꯀꯤ ꯌꯥꯏꯊꯤꯕꯤ ꯂꯧꯀꯣꯜꯗ ꯁ꯭ꯄꯣꯔꯠꯁ ꯌꯨꯅꯤꯚꯔꯁꯤꯇꯤ ꯑꯁꯤ ꯁꯥꯅꯅꯕ ꯆꯤꯐ ꯃꯤꯅꯤꯁꯇꯔ ꯑꯣꯀ꯭ꯔꯝ ꯏꯕꯣꯕꯤꯅ ꯃꯁꯤꯒꯤ ꯆꯞ ꯆꯥꯕ ꯗꯔꯀꯥꯔ ꯑꯣꯏꯕ ꯂꯝ ꯃꯤꯌꯥꯝꯗꯒꯤ ꯂꯨꯄꯥ ꯀ꯭ꯔꯣꯔ ꯀꯌꯥ ꯆꯪꯅ ꯂꯩꯗꯨꯅ ꯊꯕꯛ ꯄꯥꯏꯈꯠꯅꯕ ꯍꯣꯠꯅꯔꯝꯂꯕꯅꯤ꯫ ꯃꯐꯝ ꯈꯔꯗ ꯂꯝꯒꯤ ꯆꯌꯦꯠꯅꯕ ꯂꯩꯔꯕꯁꯨ ꯗꯔꯀꯥꯔ ꯑꯣꯏꯕ ꯂꯝꯁꯤꯡ ꯃꯤꯅꯤꯁꯇ꯭ꯔꯤꯒꯤ ꯃꯔꯤ ꯂꯩꯅꯕꯁꯤꯡꯗ ꯈꯨꯠꯁꯤꯟꯅꯈ꯭ꯔꯕꯅꯤ꯫ ꯃꯇꯝ ꯈꯔꯒꯤ ꯃꯃꯥꯡꯗ ꯁꯦꯟꯇꯔꯒꯤ ꯂꯨꯆꯤꯡꯕꯁꯤꯡ ꯂꯥꯛꯇꯨꯅ ꯑꯃꯨꯛ ꯍꯟꯅ ꯌꯥꯏꯊꯤꯕꯤ ꯂꯧꯀꯣꯜꯒꯤ ꯐꯤꯕꯝ ꯌꯦꯡꯁꯤꯟꯕꯗ ꯃꯇꯝ ꯑꯗꯨꯗ ꯃꯐꯝ ꯑꯁꯤꯗ ꯁ꯭ꯄꯣꯔꯠꯁ ꯌꯨꯅꯤꯚꯔꯁꯤꯇꯤ ꯁꯥꯕ ꯈꯨꯗꯣꯡꯆꯥꯔꯣꯏ ꯍꯥꯏꯅ ꯐꯣꯡꯗꯣꯔꯛꯄꯗꯒꯤ ꯃꯈꯥ ꯇꯥꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯧꯇ꯭ꯔꯨꯛꯇ ꯌꯨꯅꯤꯚꯔꯁꯤꯇꯤ ꯑꯁꯤ ꯁꯥꯅꯅꯕ ꯊꯕꯛ ꯄꯥꯏꯈꯠꯂꯛꯈꯤꯕꯅꯤ꯫ ꯃꯐꯝ ꯑꯗꯨꯗ ꯍꯧꯖꯤꯛ ꯁꯦꯝꯒꯠ ꯁꯥꯒꯠꯂꯤꯕ ꯑꯁꯤꯗ ꯂꯝꯗꯝ ꯑꯗꯣꯝꯒꯤ ꯃꯤꯌꯥꯝꯅ ꯃꯄꯨꯡ ꯐꯥꯅ ꯃꯇꯦꯡ ꯄꯥꯡꯂꯤ꯫ ꯂꯝꯒꯤ ꯆꯌꯦꯠꯅꯕ ꯂꯩꯍꯜꯂꯣꯏ ꯑꯃꯗꯤ ꯗꯔꯀꯥꯔ ꯑꯣꯏꯕ ꯂꯝꯁꯤꯡ ꯄꯤꯒꯅꯤ ꯍꯥꯏꯅ ꯂꯝꯗꯝ ꯑꯗꯣꯝꯒꯤ ꯃꯤꯌꯥꯝꯅ ꯆꯞ ꯆꯥꯕ ꯋꯥꯐꯝꯒ ꯂꯣꯏꯅꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯁꯥ ꯂꯥꯛꯇꯨꯅ ꯂꯥꯛꯂꯤꯕ ꯇꯥꯡ 15 ꯐꯥꯎꯕꯒꯤ ꯃꯅꯨꯡꯗ ꯖꯇ꯭ꯔꯥ ꯍꯨꯟꯅꯕꯒꯤꯗꯃꯛ ꯃꯐꯝ ꯑꯗꯨꯗ ꯍꯦꯂꯤꯄꯦꯗ ꯁꯦꯝꯕ ꯑꯃꯗꯤ ꯂꯝꯕꯤ ꯁꯦꯝꯕꯒꯤ ꯊꯕꯛ ꯆꯠꯊꯔꯤ꯫ ꯑꯃꯔꯣꯝꯗ ꯃꯐꯝ ꯑꯗꯨꯗ ꯁ꯭ꯄꯣꯔꯠꯁ ꯌꯨꯅꯤꯚꯔꯁꯤꯇꯤ ꯁꯥꯒꯅꯤ ꯍꯥꯏꯅ ꯁꯦꯝꯒꯠ ꯁꯥꯒꯠꯂꯛꯄꯗ ꯃꯇꯦꯡ ꯄꯥꯡꯕꯒ ꯂꯣꯏꯅꯅ ꯍꯔꯥꯎ ꯇꯌꯥꯝꯕ ꯃꯐꯝ ꯑꯗꯨꯒꯤ ꯃꯤꯌꯥꯝꯅ ꯐꯣꯡꯗꯣꯔꯛꯂꯤ꯫ ꯑꯩꯈꯣꯏꯗ ꯌꯥꯝꯅ ꯍꯔꯥꯎꯕ ꯅꯨꯡꯉꯥꯏꯕ ꯄꯣꯛꯆꯩ꯫ ꯆꯥꯎꯈꯠꯀꯅꯤ ꯈꯟꯕꯗ ꯑꯩꯈꯣꯏ ꯈꯨꯟꯁꯤꯒꯤ ꯑꯣꯏꯅ ꯍꯥꯟꯅꯗꯤ ꯆꯥꯎꯈꯠꯇꯕꯅꯤꯅ ꯂꯝꯕꯤ ꯊꯣꯡꯁꯨ ꯅꯨꯡꯉꯥꯏꯇꯦ, ꯑꯗꯨꯗꯒꯤ ꯑꯩꯈꯣꯏ ꯃꯍꯩ ꯇꯝꯕꯗꯁꯨ ꯅꯨꯡꯉꯥꯏꯇꯦ꯫ ꯑꯗꯨꯅ ꯁ꯭ꯄꯣꯔꯠ ꯌꯨꯅꯤꯚꯔꯁꯤꯇꯤꯁꯦ ꯁꯥꯅꯤ ꯍꯥꯏꯕꯗ ꯑꯩꯈꯣꯏ ꯌꯥꯝꯅ ꯍꯔꯥꯎꯖꯩ꯫ ꯃꯅꯤꯄꯨꯔ ꯃꯤꯌꯥꯝꯅ ꯃꯇꯝ ꯈꯔꯒꯤ ꯃꯃꯥꯡꯗꯒꯤ ꯌꯥꯝꯅ ꯆꯤꯡꯅꯕ ꯑꯗꯒꯤ ꯋꯥꯈꯜ ꯂꯩꯇꯥꯗꯕ ꯃꯑꯣꯡꯗ ꯃꯅꯤꯄꯨꯔ ꯁ꯭ꯄꯣꯔꯠꯁ ꯌꯨꯅꯤꯚꯔꯁꯤꯇꯤ ꯑꯁꯤ ꯑꯩꯈꯣꯏꯒꯤ ꯃꯅꯤꯄꯨꯔꯗ ꯖꯒꯥꯒꯤ ꯌꯦꯠꯅꯕ ꯑꯃꯗꯤ ꯂꯝꯒꯤ ꯆꯌꯦꯠꯅꯕ ꯂꯩꯕ ꯈꯔꯗꯒꯤ ꯑꯇꯣꯞꯄ ꯁ꯭ꯇꯦꯠꯇ ꯄꯨꯈꯤꯗ꯭ꯔꯥ ꯍꯥꯏꯕꯒꯤ ꯆꯤꯡꯅꯕ ꯂꯩꯔꯝꯕꯗꯨ ꯍꯟꯗꯛ ꯃꯇꯝ ꯈꯔꯒꯤ ꯃꯃꯥꯡꯗ ꯌꯨꯅꯤꯌꯟ ꯁ꯭ꯄꯣꯔꯠꯁ ꯃꯤꯅꯤꯁꯇꯔ ꯒꯣꯌꯦꯜꯅꯆꯤꯡꯕ ꯂꯨꯆꯤꯡꯕꯁꯤꯡꯅ ꯑꯩꯈꯣꯏ ꯌꯥꯏꯊꯤꯕꯤ ꯂꯧꯀꯣꯜ ꯌꯦꯡꯉꯕ ꯃꯇꯨꯡꯗ ꯑꯩꯈꯣꯏꯒꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯔꯤꯕ ꯀꯧꯇ꯭ꯔꯨꯛꯇ ꯂꯥꯛꯇꯨꯅ ꯌꯦꯡꯕ ꯃꯐꯝꯗ ꯍꯥꯏꯔꯤꯕ ꯖꯒꯥꯁꯤꯗ ꯍꯧꯖꯤꯛ ꯃꯅꯤꯄꯨꯔ ꯁ꯭ꯄꯣꯔꯠꯁ ꯌꯨꯅꯤꯚꯔꯁꯤꯇꯤ ꯁꯨꯡꯁꯣꯏ ꯁꯣꯏꯗꯅ ꯁꯥꯒꯅꯤ ꯍꯥꯏꯕꯒꯤ ꯊꯥꯖꯕꯒꯤ ꯆꯞ ꯆꯥꯕ ꯑꯗꯨꯒ ꯂꯣꯏꯅꯅ ꯍꯧꯖꯤꯛ ꯁꯦꯒꯣꯠ ꯁꯥꯕꯒꯤ ꯊꯕꯛ ꯃꯐꯝ ꯑꯁꯤꯗ ꯄꯥꯏꯈꯠꯂꯦ꯫ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯁꯥꯃꯛ ꯂꯥꯛꯇꯨꯅ ꯖꯇ꯭ꯔꯥ ꯍꯨꯟꯒꯅꯤ ꯍꯥꯏꯕꯒꯤ ꯊꯥꯖꯕ ꯑꯃꯒ ꯂꯣꯏꯅꯅ ꯃꯐꯝ ꯑꯁꯤꯗ ꯁꯦꯝꯒꯠ ꯁꯥꯒꯠꯄꯒꯤ ꯊꯕꯛ ꯍꯧꯖꯤꯛ ꯐꯥꯎꯕ ꯀꯟꯅ ꯄꯥꯏꯈꯠꯂꯤ꯫ ꯀꯦꯃꯦꯔꯥꯃꯦꯟ ꯇꯣꯝꯕꯒ ꯂꯣꯏꯅꯅ ꯄꯥꯎꯗꯝꯖꯔꯤꯕ ꯏꯟꯗ꯭ꯔ, ꯀꯧꯇ꯭ꯔꯨꯛ꯫ ꯍꯟꯗꯛ ꯄꯥꯡꯊꯣꯛꯀꯗꯧꯔꯤꯕ 11ꯁꯨꯕ ꯁ꯭ꯇꯦꯠ ꯑꯦꯁꯦꯝꯕ꯭ꯂꯤ ꯃꯤꯈꯜ ꯑꯁꯤꯗ ꯂꯦꯐꯠ ꯗꯦꯃꯣꯀ꯭ꯔꯦꯇꯤꯛ ꯐ꯭ꯔꯟꯠꯅ BJP ꯑꯃꯁꯨꯡ ꯀꯣꯡꯒ꯭ꯔꯦꯁꯄꯨ ꯂꯝꯕꯥ ꯇꯧꯅꯅꯕ ꯁꯦꯝ ꯁꯥꯔꯦ ꯍꯥꯏꯔꯤ꯫ CPI, CPIM, AAP, JDUꯅ ꯄꯨꯟꯁꯤꯜꯂꯒ ꯁꯦꯝꯈꯤꯕ ꯐ꯭ꯔꯟꯠ ꯑꯁꯤꯗ NCP ꯑꯃꯁꯨꯡ MNDFꯁꯨ ꯌꯥꯎꯈꯤꯕꯒ ꯂꯣꯏꯅꯅ ꯉꯁꯤꯗꯒꯤ ꯍꯧꯅ ꯊꯕꯛ ꯊꯧꯔꯝꯁꯤꯡ ꯄꯥꯡꯊꯣꯛꯄ ꯍꯧꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯐ꯭ꯔꯟꯠ ꯑꯁꯤꯒꯤ ꯀꯟꯚꯦꯅꯔ ꯗꯣꯛꯇꯔ M ꯅꯔꯅ ꯐ꯭ꯔꯟꯠ ꯑꯁꯤꯒꯤ ꯊꯕꯛ ꯊꯧꯔꯝ ꯌꯥꯊꯣꯛꯅꯕ ꯑꯃꯁꯨꯡ ꯄꯣꯂꯤꯁꯤ ꯄ꯭ꯔꯣꯒ꯭ꯔꯥꯝ ꯁꯦꯝꯅꯅꯕꯒꯤ ꯃꯤꯑꯣꯏ 35ꯅ ꯁꯥꯕ ꯁ꯭ꯇꯦꯠ ꯂꯦꯚꯦꯜ ꯀꯃꯤꯇꯤ ꯑꯃ ꯁꯦꯝꯂꯦ꯫ ꯃꯁꯤꯒ ꯂꯣꯏꯅꯅ ꯄꯥꯔꯇꯤ ꯇꯔꯨꯛꯇꯒꯤ ꯃꯤꯑꯣꯏ ꯑꯅꯤ ꯑꯅꯤ ꯂꯧꯈꯠꯂꯒ ꯃꯤꯑꯣꯏ 12ꯅ ꯁꯥꯕ ꯋꯥꯔꯀꯤꯡ ꯀꯃꯤꯇꯤ ꯑꯃꯁꯨ ꯁꯦꯝꯂꯦ꯫ ꯑꯅꯧꯕ ꯄꯨꯋꯥꯔꯤ ꯑꯃ ꯁꯦꯝꯅꯅꯕ ꯐ꯭ꯔꯟꯠ ꯑꯁꯤꯅ ꯀꯦꯟꯗ꯭ꯔ ꯈꯨꯗꯤꯡꯃꯛꯇ ꯃꯤꯍꯨꯠ ꯑꯃꯃꯝ ꯊꯥꯒꯠꯅꯕ ꯁꯦꯝ ꯁꯥꯕ ꯂꯣꯏꯔꯦ ꯍꯥꯏꯈꯤ꯫ ꯐ꯭ꯔꯟꯠ ꯑꯁꯤꯒꯤ ꯀꯣ-ꯀꯟꯚꯦꯅꯔ ꯕꯤꯖꯣꯏ ꯀꯣꯏꯖꯝꯅ ꯃꯤꯌꯥꯝꯅ ꯄꯥꯝꯗ꯭ꯔꯦ ꯍꯥꯏꯔꯕ ꯀꯣꯡꯒ꯭ꯔꯦꯁ ꯑꯃꯁꯨꯡ BJPꯒꯤ ꯃꯍꯨꯠꯇ ꯄꯥꯔꯇꯤ ꯃꯌꯥꯝꯅ ꯄꯨꯜꯂꯒ ꯁꯦꯝꯂꯤꯕ ꯐ꯭ꯔꯟꯠ ꯑꯁꯤꯅ ꯃꯤꯌꯥꯝꯒꯤ ꯅꯤꯡꯕ ꯊꯨꯡꯍꯟꯅꯕ ꯍꯣꯠꯅꯕꯗ ꯃꯤꯌꯥꯝꯅꯁꯨ ꯁꯧꯒꯠꯄꯤꯌꯨ ꯍꯥꯏꯈꯤ꯫ ꯌꯨꯅꯥꯏꯇꯦꯗ ꯅꯥꯒꯥ ꯀꯥꯎꯟꯁꯤꯜꯒꯤ ꯃꯈꯥꯗ ꯉꯁꯤ ꯅꯥꯒꯥ ꯑꯣꯔꯒꯅꯥꯏꯖꯦꯁꯟꯁꯤꯡ ꯑꯃꯁꯨꯡ ꯂꯨꯆꯤꯡꯕꯁꯤꯡꯒꯤ ꯁꯦꯅꯥꯄꯇꯤꯗ ꯄꯥꯡꯊꯣꯛꯈꯤꯕ ꯃꯤꯐꯝꯅ ꯃꯅꯤꯄꯨꯔ ꯒꯚꯔꯟꯃꯦꯟꯠꯀꯤ ꯃꯊꯛꯇ ꯍꯦꯟꯅ ꯀꯟꯕ ꯈꯣꯡꯖꯪ ꯆꯪꯁꯤꯟꯅꯕ ꯋꯥꯔꯦꯞ ꯂꯧꯈ꯭ꯔꯦ꯫ ꯏꯀꯣꯅꯣꯃꯤꯛ ꯕ꯭ꯂꯣꯀꯦꯠ ꯆꯪꯁꯤꯜꯂꯤꯕ ꯑꯁꯤꯒꯤ ꯃꯊꯛꯇ ꯒꯚꯔꯟꯃꯦꯟꯠ ꯑꯣꯐꯤꯁꯁꯤꯡ ꯊꯤꯡꯕ, ꯇ꯭ꯔꯥꯟꯁ ꯑꯦꯁꯤꯌꯟ ꯔꯦꯜꯋꯦ ꯑꯃꯁꯨꯡ ꯑꯇꯩ ꯅꯦꯁꯅꯦꯜ ꯄ꯭ꯔꯣꯖꯦꯛꯠꯁꯤꯡ ꯊꯤꯡꯕꯗ ꯑꯔꯩꯕ ꯔꯤꯁꯣꯔꯁꯁꯤꯡ ꯁꯤꯖꯤꯟꯅꯒꯅꯤ꯫ UNCꯒꯤ ꯖꯦꯅꯔꯦꯜ ꯁꯦꯀ꯭ꯔꯦꯇꯔꯤ S ꯃꯤꯂꯟꯅ ꯑꯩꯈꯣꯏꯅ ꯀꯅꯥꯒꯨꯝꯕ ꯐꯨꯔꯨꯞ ꯑꯃꯠꯇꯗ ꯇꯥꯔꯒꯦꯠ ꯇꯧꯕ ꯂꯩꯇꯦ, ꯃꯅꯤꯄꯨꯔꯒꯤ ꯒꯚꯔꯟꯃꯦꯟꯠꯀꯤ ꯃꯥꯌꯣꯛꯇ ꯈꯣꯡꯖꯪ ꯆꯪꯁꯤꯟꯕꯅꯤ ꯍꯥꯏꯈꯤ꯫ ꯑꯃꯔꯣꯝꯗ ꯉꯁꯤꯒꯤ ꯃꯤꯐꯝ ꯑꯗꯨꯗ ꯄ꯭ꯔꯣꯐꯦꯁꯔ ꯒꯥꯡꯉꯨꯃꯩ ꯀꯥꯃꯩꯅ ꯂꯩꯈꯤꯗꯕꯗ ꯃꯤꯅꯤꯠ 1 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯁꯦꯅꯥꯄꯇꯤ ꯗꯤꯁꯇ꯭ꯔꯤꯛꯀꯤ ꯃꯅꯨꯡ ꯆꯟꯕ ꯃꯈꯥꯟ ꯁꯦꯟꯇꯔꯗ ꯌꯨꯝ ꯃꯩ ꯆꯥꯛꯄꯗ ꯃꯆꯤꯟ ꯃꯧꯄ꯭ꯋꯥ ꯁꯤꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 7 ꯂꯣꯝ ꯇꯥꯕ ꯃꯇꯝꯗ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕ ꯃꯈꯣꯏ ꯑꯅꯤ ꯑꯗꯨꯗꯤ ꯃꯦꯔꯥꯏꯟ ꯑꯃꯗꯤ ꯆꯃꯥꯏꯈꯣꯛ ꯀꯧꯏ ꯍꯥꯏꯔꯤ꯫ ꯃꯈꯣꯏ ꯑꯅꯤ ꯃꯈꯥꯟ ꯁꯦꯟꯇꯔꯗ ꯂꯩꯕ ꯀꯄꯅꯤ ꯍꯦꯈꯥ ꯀꯧꯕ ꯃꯤꯑꯣꯏ ꯑꯃꯒꯤ ꯃꯆꯥꯅꯤ ꯍꯥꯏꯔꯤ꯫ ꯂꯩꯈꯤꯗ꯭ꯔꯕ ꯃꯦꯔꯥꯏꯟ ꯃꯈꯥꯟ ꯁꯦꯟꯇꯔꯗ ꯂꯩꯕ ꯁꯦꯟꯠ ꯖꯦꯚꯤꯌꯔ ꯁ꯭ꯀꯨꯜꯗ ꯀ꯭ꯂꯥꯁ 9 ꯇꯝꯂꯤ꯫ ꯃꯍꯥꯛꯀꯤ ꯃꯆꯦ ꯆꯃꯥꯏꯈꯣꯅ ꯃꯥꯎꯗ ꯂꯩꯕ JNV ꯁ꯭ꯀꯨꯜꯒꯤ ꯃꯍꯩꯔꯣꯏꯅꯤ ꯍꯥꯏꯔꯤ꯫ ꯌꯨꯝ ꯃꯩ ꯆꯥꯛꯄ ꯑꯗꯨ ꯏꯂꯦꯛꯇ꯭ꯔꯤꯛ ꯁꯣꯔꯠ ꯁꯔꯀ꯭ꯌꯨꯠꯇꯒꯤ ꯑꯣꯏꯔꯝꯕ ꯌꯥꯏ ꯍꯥꯏꯔꯤ꯫ ꯃꯩ ꯆꯥꯛꯄ ꯑꯗꯨꯗ ꯂꯨꯄꯥ ꯂꯥꯈ 12 ꯔꯣꯝꯒꯤ ꯃꯥꯜ ꯆꯥꯡ ꯑꯃꯥꯡ ꯑꯇꯥ ꯊꯣꯛꯈ꯭ꯔꯦ ꯍꯥꯏꯔꯤ꯫ ꯏꯪ 1995ꯒꯤ ꯖꯅꯋꯥꯔꯤꯒꯤ ꯇꯥꯡ 7ꯇ ꯔꯤꯝꯁ ꯀꯝꯄ꯭ꯂꯦꯛꯁꯇ CRPFꯅ ꯅꯣꯡꯃꯩ ꯀꯥꯞꯄꯗ ꯔꯤꯝꯁꯀꯤ ꯃꯍꯩꯔꯣꯏ ꯌꯥꯎꯅ ꯃꯤꯑꯣꯏ ꯃꯥꯄꯟ ꯁꯤꯈꯤꯕ ꯊꯧꯗꯣꯛ ꯑꯗꯨꯒꯤ ꯅꯤꯡꯁꯤꯡ ꯀꯨꯝꯑꯣꯟ ꯊꯧꯔꯝ ꯉꯁꯤ ꯔꯤꯝꯁ ꯀꯦꯝꯄꯁ ꯃꯅꯥꯛꯇ ꯂꯩꯕ ꯅꯤꯡꯁꯤꯡ ꯈꯨꯕꯝꯗ ꯄꯥꯡꯊꯣꯛꯈ꯭ꯔꯦ꯫ ꯔꯤꯝꯁ ꯐꯥꯌꯔꯤꯡ ꯚꯤꯛꯇꯤꯝꯁ ꯃꯦꯃꯣꯔꯤꯌꯦꯜ ꯇ꯭ꯔꯁꯅ ꯁꯤꯟꯗꯨꯅ ꯄꯥꯡꯊꯣꯛꯈꯤꯕ ꯊꯧꯔꯝ ꯑꯗꯨꯗ ꯇ꯭ꯔꯁꯀꯤ ꯃꯤꯑꯣꯏ ꯀꯌꯥ ꯌꯥꯎꯅ ꯂꯩꯈꯤꯗ꯭ꯔꯕ ꯏꯃꯨꯡ ꯃꯅꯨꯡꯒꯤ ꯃꯤꯑꯣꯏꯁꯤꯡꯅ ꯁꯔꯨꯛ ꯌꯥꯈꯤ꯫ ꯇ꯭ꯔꯁꯀꯤ ꯃꯦꯝꯕꯔ ꯁꯨꯕꯥꯁ ꯆꯟꯗ꯭ꯔꯅ ꯑꯐꯁꯄꯥꯒꯤ ꯃꯔꯨꯝꯗ ꯃꯤꯑꯣꯏ ꯃꯥꯄꯟ ꯍꯥꯠꯈꯤꯕ ꯊꯧꯗꯣꯛ ꯑꯗꯨꯒꯨꯝꯕ ꯃꯈꯥ ꯇꯥꯅ ꯊꯣꯛꯍꯟꯗꯅꯕ ꯅꯤꯡꯁꯤꯡ ꯊꯧꯔꯝ ꯑꯁꯤ ꯄꯥꯡꯊꯣꯛꯄꯅꯤ ꯍꯥꯏꯈꯤ꯫ ꯃꯁꯛ ꯈꯪꯗꯕ ꯃꯤꯑꯣꯏꯁꯤꯡꯅꯕꯨ ꯑꯣꯏꯔꯣ, ꯃꯗꯨꯒꯨꯝꯕꯁꯤꯡꯒꯤ ꯃꯥꯌꯣꯛꯇ ꯑꯩꯈꯣꯏꯅ ꯂꯦꯞꯂꯤ ꯑꯃꯗꯤ ꯑꯁꯤꯒꯨꯝꯂꯕ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯀꯤ ꯃꯥꯌꯣꯛꯇ ꯃꯅꯤꯄꯨꯔ ꯃꯤꯌꯥꯝꯅ ꯂꯦꯞꯄꯤ ꯍꯥꯏꯕ ꯑꯁꯤꯒꯨꯝꯕ ꯊꯧꯗꯣꯛꯁꯤꯡ ꯑꯁꯦ ꯃꯅꯤꯄꯨꯔꯗ ꯊꯣꯛꯇꯅꯅꯕ ꯑꯩꯈꯣꯏꯅ ꯉꯁꯤꯒꯤ ꯑꯣꯕꯖꯥꯔꯕꯦꯁꯟ ꯑꯁꯤ ꯄꯥꯡꯊꯣꯛꯆꯕꯅꯤ꯫ ꯀꯨꯀꯤ ꯁ꯭ꯇꯨꯗꯦꯟꯠꯁ ꯑꯣꯔꯒꯅꯥꯏꯖꯦꯁꯟ ꯖꯦꯅꯔꯦꯜ ꯍꯦꯗꯀ꯭ꯋꯥꯔꯇꯔ ꯑꯃꯁꯨꯡ ꯀꯨꯀꯤ ꯔꯤꯁꯔꯆ ꯐꯣꯔꯝ ꯑꯅꯤꯅ ꯄꯨꯟꯅ ꯁꯤꯟꯗꯨꯅ ꯑꯦꯡꯒ꯭ꯂꯣ ꯀꯨꯀꯤ ꯋꯥꯔ ꯍꯥꯏꯕꯁꯤꯗ ꯁꯤꯝꯄꯣꯖꯤꯌꯝ ꯑꯃ ꯉꯁꯤ ꯀꯨꯀꯤ ꯏꯟꯗ ꯄꯥꯡꯊꯣꯛꯈ꯭ꯔꯦ꯫ ꯗꯣꯛꯇꯔ ꯊꯥꯡꯊꯥꯡ ꯋꯥꯏꯐꯩ ꯑꯃꯁꯨꯡ ꯗꯣꯛꯇꯔ ꯊꯥꯡꯈꯣꯂꯥꯜ ꯍꯥꯎꯀꯤꯞꯅ ꯃꯣꯗꯔꯦꯇꯔ ꯑꯣꯏꯗꯨꯅ ꯄꯥꯡꯊꯣꯛꯈꯤꯕ ꯊꯧꯔꯝ ꯑꯗꯨꯗ KSO general ꯍꯦꯗꯀ꯭ꯋꯥꯔꯇꯔꯒꯤ ꯄ꯭ꯔꯁꯤꯗꯦꯟꯠ ꯄꯥꯎꯇꯤꯟꯊꯥꯡ ꯂꯨꯐꯦꯡꯅ ꯍꯥꯏꯈꯤꯕꯗ, ꯑꯦꯡꯒ꯭ꯂꯣ ꯀꯨꯀꯤ ꯋꯥꯔꯒꯤ ꯂꯥꯟꯐꯝ ꯑꯗꯨ ꯌꯥꯝꯅ ꯃꯔꯨ ꯑꯣꯏꯈꯤꯕꯅ ꯃꯗꯨꯒꯤ ꯃꯆꯥꯛ ꯃꯊꯨꯝ ꯈꯣꯝꯖꯤꯜꯂꯒ ꯇꯨꯡꯒꯤ ꯃꯤꯔꯣꯜꯗ ꯈꯪꯍꯧꯅꯕ ꯁꯤꯝꯄꯣꯖꯤꯌꯝ ꯑꯁꯤ ꯄꯥꯡꯊꯣꯛꯄꯅꯤ ꯍꯥꯏꯈꯤ꯫ ꯃꯅꯤꯄꯨꯔ ꯄ꯭ꯔꯗꯦꯁ ꯇ꯭ꯔꯤꯅꯥꯃꯨꯜ ꯀꯣꯡꯒ꯭ꯔꯦꯁꯅ 11ꯁꯨꯕ ꯃꯅꯤꯄꯨꯔ ꯕꯤꯙꯥꯟ ꯁꯚꯥ ꯃꯤꯈꯜꯗ ꯀꯦꯟꯗ꯭ꯔ 60ꯗ ꯃꯈꯣꯏꯒꯤ ꯃꯤꯔꯦꯞ ꯊꯥꯗꯣꯛꯇꯨꯅ ꯃꯤꯈꯜ ꯊꯦꯡꯅꯒꯅꯤ ꯍꯥꯏꯅ ꯑꯣꯜ ꯏꯟꯗꯤꯌꯥ ꯇ꯭ꯔꯤꯅꯥꯃꯨꯜ ꯀꯣꯡꯒ꯭ꯔꯦꯁꯀꯤ ꯚꯥꯏꯁ ꯄ꯭ꯔꯁꯤꯗꯦꯟꯠ ꯃꯨꯀꯨꯜ ꯔꯣꯏꯅ ꯉꯁꯤ ꯁꯟꯖꯦꯟꯊꯣꯡꯗ ꯂꯩꯕ ꯄꯥꯔꯇꯤ ꯑꯁꯤꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯄꯥꯎꯒꯤ ꯃꯤꯐꯝ ꯑꯗꯨꯗ ꯃꯅꯤꯄꯨꯔ ꯄ꯭ꯔꯗꯦꯁ ꯇ꯭ꯔꯤꯅꯥꯃꯨꯜ ꯀꯣꯡꯒ꯭ꯔꯦꯁꯀꯤ ꯄ꯭ꯔꯁꯤꯗꯦꯟꯠ ꯀꯤꯝ ꯒꯥꯡꯇꯦ, ꯚꯥꯏꯁ ꯄ꯭ꯔꯁꯤꯗꯦꯟꯠ ꯒꯨꯅꯤꯟꯗ꯭ꯔꯣ ꯑꯃꯗꯤ ꯇꯤ ꯔꯣꯕꯤꯟꯗ꯭ꯔꯣꯅꯆꯤꯡꯕ ꯃꯤꯑꯣꯏ ꯀꯌꯥꯅ ꯁꯔꯨꯛ ꯌꯥꯈꯤ꯫ ꯃꯨꯀꯨꯜ ꯔꯣꯏꯅ ꯃꯈꯥ ꯇꯥꯅ ꯍꯥꯏꯈꯤꯕꯗ, ꯀꯣꯡꯒ꯭ꯔꯦꯁ ꯑꯃꯁꯨꯡ BJP ꯑꯁꯤ ꯄ꯭ꯔꯖꯥꯒꯤ ꯈꯟꯗꯕ ꯔꯥꯖꯅꯤꯇꯤ ꯗꯣꯜꯅꯤ ꯍꯥꯏꯈꯤ꯫ ꯍꯟꯗꯛ ꯅꯔꯦꯟꯗ꯭ꯔ ꯃꯣꯗꯤꯅ ꯆꯠꯊꯈꯤꯕ ꯗꯤꯃꯣꯅꯤꯇꯥꯏꯖꯦꯁꯟꯒꯤ ꯃꯥꯌꯣꯛꯇ ꯊꯥ ꯑꯁꯤꯒꯤ ꯇꯥꯡ 11ꯗ ꯋꯥꯀꯠ ꯃꯤꯐꯝꯒ ꯂꯣꯏꯅꯅ ꯈꯣꯡꯖꯪ ꯆꯪꯁꯤꯟꯒꯅꯤ ꯍꯥꯏꯈꯤ꯫ He made an promises Just if they are come to the power within 100 days, six lanes, four lanes highway will be prepared, but all are goes in vain. We strongly feel and believe that peoples of Manipur, definitely they will render their support to us. There should be withdrawal of the financial emergency from the country. There should be withdrawal of the ban of withdrawal from the bank from buy money, and peoples will be relieved. VIPꯒꯤ ꯑꯦꯁꯀꯣꯔꯠꯅ VIP ꯀꯟꯅꯅꯕ ꯅꯣꯡꯃꯩ ꯀꯥꯞꯄ ꯌꯥꯗ꯭ꯔꯕꯗꯤ ꯅꯣꯡꯃꯩꯒꯤ ꯃꯍꯨꯠꯇ ꯍꯨꯃꯥꯏ ꯑꯣꯏꯅ ꯄꯤꯕꯅ ꯐꯔꯒꯅꯤ ꯍꯥꯏꯅ MPPꯒꯤ ꯄ꯭ꯔꯁꯤꯗꯦꯟꯠ N ꯁꯣꯚꯥꯀꯤꯔꯟꯅ ꯐꯣꯡꯗꯣꯛꯈ꯭ꯔꯦ꯫ ꯋꯥꯐꯝ ꯑꯁꯤ ꯃꯍꯥꯛꯄꯨ ꯄꯨꯂꯤꯁ ꯀꯁꯇꯗꯤꯗꯒꯤ ꯕꯦꯜꯗ ꯄꯤꯔꯛꯂꯕ ꯃꯇꯨꯡꯗ ꯄꯥꯔꯇꯤꯒꯤ ꯑꯣꯐꯤꯁꯇ ꯇꯔꯥꯝꯅ ꯑꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯄꯥꯔꯇꯤꯒꯤ ꯃꯔꯨꯑꯣꯏꯕ ꯂꯨꯆꯤꯡꯕ ꯀꯌꯥꯁꯨ ꯁꯔꯨꯛ ꯌꯥꯈꯤ꯫ N ꯁꯣꯚꯥꯀꯤꯔꯟꯅ ꯍꯟꯗꯛ ꯊꯣꯛꯈꯤꯕ ꯊꯧꯗꯣꯛ ꯑꯗꯨ ꯎꯈꯣꯡꯁꯥꯡꯗ ꯃꯤꯈꯜꯒ ꯃꯔꯤ ꯂꯩꯅꯅ ꯆꯥꯛꯆꯥ ꯍꯩꯖꯥꯟꯅꯕꯒꯤ ꯊꯧꯔꯝ ꯑꯃ ꯄꯥꯡꯊꯣꯛꯄꯗ ꯄꯥꯝꯗꯕ ꯊꯧꯗꯣꯛ ꯊꯣꯔꯛꯄ ꯌꯥꯏ ꯍꯥꯏꯅ ꯈꯥꯝꯕ ꯆꯪꯂꯨꯕꯗ ꯊꯣꯛꯈꯤꯕꯅꯤ꯫ ECIꯒꯤ ꯀꯣꯗ ꯑꯣꯐ ꯀꯟꯗꯛ ꯊꯨꯒꯥꯏꯗꯨꯅ ꯆꯠꯊꯈꯤꯕ ꯊꯕꯛ ꯑꯃ ꯊꯤꯡꯅꯕ ꯍꯣꯠꯅꯔꯨꯕꯒꯤꯗꯃꯛ ꯂꯣꯀꯞꯇ ꯊꯝꯕ ꯍꯥꯏꯕꯁꯤ ꯀꯔꯝꯕ ꯆꯠꯅꯕꯤꯅꯣ? BJPꯅ ꯃꯅꯤꯄꯨꯔꯗꯒꯤ ꯀꯔꯞꯁꯟ ꯊꯤꯡꯒꯅꯤ ꯍꯥꯏꯔꯤꯕ ꯑꯁꯤ ꯃꯈꯣꯏꯒꯤ ꯊꯧꯑꯣꯡ ꯑꯁꯤꯅ ꯊꯤꯡꯕꯒꯤ ꯃꯍꯨꯠꯇ ꯁꯧꯒꯠꯂꯦ ꯇꯥꯛꯄꯅꯤ꯫ ꯃꯤꯈꯜꯁꯨ ꯃꯥꯏ ꯄꯥꯛꯄ ꯉꯝꯂꯣꯏ ꯍꯥꯏꯈꯤ꯫ ꯁꯨꯃꯥꯏꯅ ꯑꯔꯥꯟꯕ ꯇꯧꯕ, ꯆꯥꯛꯆꯥ ꯍꯩꯖꯥꯟꯅꯕ ꯊꯤꯡꯕ, ꯑꯩꯍꯥꯛꯁꯦ ECIꯅ ꯇꯥꯔꯒꯗꯤ ꯃꯅꯥ ꯄꯤꯕꯤꯒꯗ꯭ꯔꯥ ꯈꯟꯕꯅꯤ, ꯑꯗꯨꯕꯨ ꯃꯅꯤꯄꯨꯔ ꯒꯣꯔꯃꯦꯟꯅꯗꯤ ꯃꯅꯤꯄꯨꯔꯒꯤ IPS club, ꯃꯈꯣꯏꯒꯤ ꯀ꯭ꯂꯕ, ꯑꯗꯨꯒ DIGꯒꯤ ꯀ꯭ꯂꯕ, ꯑꯗꯨꯒ DGꯒꯤ ꯀꯥꯡꯕꯨꯁꯤꯡꯅ ꯃꯈꯣꯏꯁꯦ ꯑꯩꯁꯤ ꯃꯔꯥꯜ ꯂꯩꯌꯦꯅ ꯂꯣꯀꯞꯇ ꯊꯝꯃꯨꯕꯁꯦ, ꯃꯁꯤ ꯅꯥꯇꯩ ꯍꯨꯛꯇꯕ ꯑꯩꯒꯤ ꯃꯥꯏꯀꯩꯗꯒꯤ ꯑꯃꯗꯤ ꯃꯅꯤꯄꯨꯔ ꯄꯤꯄꯜꯁ ꯄꯥꯔꯇꯤꯒꯤ ꯃꯥꯏꯀꯩꯗꯒꯤ ꯑꯃꯗꯤ ꯍꯩꯔꯣꯛ ꯀꯦꯟꯗ꯭ꯔꯒꯤ ꯀꯦꯟꯗ꯭ꯔ ꯀꯃꯤꯇꯤꯒꯤ ꯃꯥꯏꯀꯩꯗꯒꯤ ꯀꯟꯗꯦꯝ ꯇꯧꯔꯤ꯫ ꯃꯤꯈꯜꯒꯤ ꯃꯇꯝ ꯂꯥꯎꯊꯣꯛꯈ꯭ꯔꯕ ꯃꯇꯨꯡ ꯐꯥꯎꯕ ꯆꯤꯐ ꯃꯤꯅꯤꯁꯇꯔ ꯑꯣꯀ꯭ꯔꯝ ꯏꯕꯣꯕꯤꯅ ꯂꯨꯆꯤꯡꯕ ꯒꯚꯔꯟꯃꯦꯟꯠ ꯑꯁꯤꯅ ꯃꯑꯣꯡ ꯃꯔꯤꯜ ꯇꯥꯗꯕ ꯊꯕꯛ ꯀꯌꯥ ꯆꯠꯊꯔꯦ꯫ ꯅꯤꯌꯣꯝꯒꯤ ꯋꯥꯡꯃꯗ ꯊꯕꯛ ꯀꯌꯥ ꯄꯥꯛꯇꯛꯅꯅ ꯍꯥꯞꯆꯤꯜꯂꯤꯕ ꯑꯁꯤ ꯊꯤꯡꯍꯧꯗ꯭ꯔꯕꯗꯤ ꯃꯅꯤꯄꯨꯔꯗ ꯃꯑꯣꯡ ꯇꯥꯗꯕ ꯂꯩꯉꯥꯛ ꯁꯥꯁꯟ ꯃꯈꯥ ꯆꯠꯊꯕꯒꯤ ꯃꯑꯣꯡꯗ ꯂꯩꯒꯅꯤ ꯍꯥꯏꯅ ꯍꯥꯟꯅꯒꯤ ꯃꯤꯅꯤꯁꯇꯔ Y ꯏꯔꯥꯕꯣꯠꯅ ꯐꯣꯡꯗꯣꯛꯈ꯭ꯔꯦ꯫ ꯋꯥꯐꯝ ꯑꯁꯤ ꯋꯥꯡꯈꯩ ꯀꯦꯟꯗ꯭ꯔꯗ ꯃꯤꯔꯦꯞ ꯑꯣꯏꯈꯤꯕ ꯑꯣꯀ꯭ꯔꯝ ꯍꯦꯅꯔꯤꯒꯤ ꯋꯥꯔꯀꯔ 50ꯔꯣꯝꯅ ꯃꯍꯥꯛꯄꯨ ꯁꯧꯒꯠꯄꯕꯨ ꯇꯔꯥꯝꯅ ꯑꯣꯛꯄꯒꯤ ꯊꯧꯔꯝꯗ ꯐꯣꯡꯗꯣꯛꯈꯤꯕꯅꯤ꯫ ꯃꯤꯅꯨꯊꯣꯡ ꯍꯇꯥꯗ ꯄꯥꯡꯊꯣꯛꯈꯤꯕ ꯊꯧꯔꯝ ꯑꯗꯨꯗ Y ꯏꯔꯥꯕꯣꯠꯅ ꯃꯈꯥ ꯇꯥꯅ ꯍꯟꯗꯛꯇ CAF&PDꯒꯤ ꯁꯤꯚꯤꯜ ꯁꯄ꯭ꯂꯥꯏ ꯏꯟꯁꯄꯦꯛꯇꯔ ꯍꯥꯞꯈꯤꯕ ꯑꯗꯨ DPC ꯇꯥꯡ 4 ꯐꯥꯎꯕ ꯆꯠꯊꯔꯕꯁꯨ ꯄꯣꯜ ꯂꯥꯎꯊꯣꯛꯄꯗꯤ ꯇꯥꯡ 3ꯗ ꯂꯥꯎꯊꯣꯛꯈꯤ꯫ ꯃꯗꯨꯗ ꯍꯧꯖꯤꯛ ꯍꯧꯖꯤꯛ ꯑꯦꯗꯨꯀꯦꯁꯟ ꯃꯤꯅꯤꯁꯇꯔ ꯗꯥꯛꯇꯔ KH ꯔꯇꯟꯀꯨꯃꯥꯔꯒꯤ ꯃꯅꯥꯎꯅꯨꯄꯥ ꯇꯦꯟꯖꯤꯡ ꯀꯧꯕ ꯑꯃ OBCꯒꯤ ꯀꯣꯇꯥꯗ ꯍꯥꯞꯆꯤꯟꯈꯤ꯫ ꯁ꯭ꯇꯣꯔ ꯀꯤꯄꯔꯒꯤ ꯐꯝ ꯂꯧꯕꯗ ꯊꯣꯛꯆꯣꯝ ꯑꯃꯨꯃꯆꯥ ꯀꯧꯕ ꯔꯤꯇꯟ ꯇꯦꯁꯇ ꯄꯥꯁ ꯇꯧꯈꯤꯗꯕ ꯃꯤꯑꯣꯏ ꯑꯃꯁꯨ ꯍꯥꯞꯈꯤ꯫ ꯃꯁꯤꯒꯤ ꯃꯊꯛꯇ ꯋꯦꯠ ꯑꯦꯟ ꯃꯦꯖꯔ ꯗꯤꯄꯥꯔꯠꯃꯦꯟꯠꯀꯤ ꯑꯦꯁꯤꯁꯇꯦꯟꯠ ꯏꯟꯁꯄꯦꯛꯇꯔ ꯂꯧꯕꯗ ꯔꯤꯇꯟ ꯇꯦꯁ ꯍꯥꯏꯗꯣꯛꯄꯒꯤ ꯂꯤꯁꯇ ꯌꯥꯎꯗꯕ ꯑꯣꯀ꯭ꯔꯝ ꯀꯨꯟꯖꯦꯁꯣꯔꯤ ꯗꯦꯕꯤ ꯀꯧꯕꯤ ꯅꯨꯄꯤ ꯑꯃꯁꯨ OBCꯒꯤ ꯀꯣꯇꯥꯗ ꯍꯥꯞꯆꯤꯟꯈꯤ꯫ ꯄꯨꯂꯤꯁ ꯂꯧꯕꯒꯤ ꯋꯥꯊꯣꯛ ꯑꯁꯤꯁꯨ ꯁꯨꯄ꯭ꯔꯤꯝ ꯀꯣꯔꯠꯀꯤ ꯒꯥꯏꯗꯂꯥꯏꯟ ꯏꯟꯗꯅ ꯂꯧꯅꯕ ꯍꯣꯠꯅꯔꯨꯕꯗꯒꯤ ꯌꯥꯔꯛꯈꯤꯗꯕꯅꯤ꯫ ꯑꯁꯤꯒꯨꯝꯕ ꯑꯁꯣꯏꯕꯁꯤꯡ ꯑꯁꯤ ꯁꯦꯝꯗꯣꯛꯄ ꯃꯇꯝ ꯑꯣꯏꯔꯦ꯫ ꯍꯧꯖꯤꯛ ꯄꯥꯜꯂꯤꯕ ꯒꯚꯔꯟꯃꯦꯟꯠ ꯑꯁꯤꯅ ꯃꯍꯥꯛꯄꯨ ꯆꯍꯤ 15 ꯆꯨꯞꯅ ꯂꯥꯛꯅꯕꯗꯒꯤ ꯈꯥꯡꯕ ꯉꯝꯗꯗꯨꯅ BJPꯗ ꯌꯥꯎꯔꯛꯇꯨꯅ ꯃꯤꯌꯥꯝꯒꯤ ꯁꯦꯕꯥ ꯇꯧꯅꯕ ꯊꯣꯔꯛꯈꯤꯕꯅꯤ ꯍꯥꯏꯈꯤ꯫ ꯁꯤꯐꯥꯏꯒꯤ ꯏꯟꯁꯄꯦꯛꯇꯔ, ꯗꯤꯄꯥꯔꯠꯃꯦꯟꯠ ꯑꯁꯤꯒꯤ ꯏꯟꯁꯄꯦꯛꯇꯔ ꯈꯔ ꯂꯧꯕꯒꯤ ꯁꯤꯗꯩꯁꯤꯗ DPCꯁꯤ ꯖꯅꯋꯥꯔꯤꯒꯤ ꯇꯥꯡ 3 ꯑꯃꯁꯨꯡ ꯇꯥꯡ 4ꯗ ꯅꯨꯃꯤꯠ ꯅꯤꯅꯤ ꯆꯪꯅ ꯇꯧꯋꯦꯕ, 2 ꯗꯦꯖ꯫ ꯔꯤꯖꯜꯁꯤꯅ ꯗꯤꯀ꯭ꯂꯦꯌꯔ ꯇꯧꯔꯦ꯫ ꯀꯔꯝ ꯀꯥꯟꯗ? ꯖꯅꯋꯥꯔꯤꯒꯤ ꯇꯥꯡ 3, 2017ꯗ ꯗꯤꯀ꯭ꯂꯦꯌꯔ ꯇꯧꯔꯦ꯫ ꯇꯧꯔꯤꯕꯅ ꯇꯥꯡ 4 ꯐꯥꯎ ꯇꯧꯕꯁꯦ, ꯁꯤꯅ ꯇꯥꯡ 3ꯗ ꯗꯤꯀ꯭ꯂꯦꯌꯔ ꯇꯧꯔꯦꯕ꯫ ꯑꯗꯒꯤ ꯁꯤꯗ ꯔꯦꯡꯛ 1ꯅ number 1ꯗ in order of merit, ꯏꯟꯁꯄꯦꯛꯇꯔꯒꯤꯁꯤꯗ one Okram zone ꯑꯁꯤ ꯅꯝꯕꯔ 1 ꯇꯥꯔꯛꯏꯅꯤ꯫ ꯑꯗꯒꯤ OBCꯒꯤ ꯀꯦꯇꯦꯒꯣꯔꯤꯗ ꯋꯥꯟ KH Tenzing ꯍꯥꯏꯕ ꯑꯃ, ꯃꯁꯤ natural younger brother of KH Ratan, doctor ꯔꯇꯟꯁꯦ, ꯍꯧꯖꯤꯛꯀꯤ ꯏꯗꯨꯀꯦꯁꯟꯒꯤ ꯃꯤꯅꯤꯁꯇꯔ ꯑꯣꯏꯔꯤꯁꯦ, ꯁꯤ ꯇꯥꯏ꯫ ꯑꯐꯕ ꯂꯩꯉꯥꯛ ꯁꯥꯁꯟ ꯑꯃꯗ ꯁꯦꯟꯖꯥ ꯊꯨꯝꯖꯥꯒꯤ ꯃꯐꯝ ꯂꯩꯇꯦ ꯍꯥꯏꯅ BJPꯒꯤ ꯍꯥꯟꯅꯒꯤ ꯄ꯭ꯔꯁꯤꯗꯦꯟꯠ ꯃꯩꯅꯝ ꯚꯣꯔꯣꯠꯅ ꯐꯣꯡꯗꯣꯛꯈ꯭ꯔꯦ꯫ ꯋꯥꯐꯝ ꯑꯁꯤ ꯁꯤꯡꯖꯃꯩ ꯀꯦꯟꯗ꯭ꯔꯗ BJPꯒꯤ ꯃꯤꯔꯦꯞ ꯑꯣꯏꯒꯅꯤ ꯍꯥꯏꯅ ꯁꯦꯝ ꯁꯥꯔꯤꯕꯤ ꯗꯥꯛꯇꯔ M ꯕꯤꯅꯣꯇꯥꯒꯤ ꯃꯌꯨꯝꯗ ꯄꯥꯡꯊꯣꯛꯈꯤꯕ ꯒꯨꯗ ꯒꯚꯔꯅꯦꯟꯁ ꯗꯦꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ BJPꯒꯤ ꯖꯦꯅꯔꯦꯜ ꯁꯦꯀ꯭ꯔꯦꯇꯔꯤ N ꯅꯤꯝꯕꯁ ꯑꯃꯗꯤ ꯇ꯭ꯔꯦꯖꯔꯔ ꯔꯣꯕꯤꯟ ꯕ꯭ꯂꯦꯀꯤꯁꯨ ꯁꯔꯨꯛ ꯌꯥꯈꯤ꯫ ꯗꯥꯛꯇꯔ ꯕꯤꯅꯣꯇꯥꯅ ꯃꯅꯤꯄꯨꯔꯗ ꯀꯥꯡꯈꯣꯡ ꯆꯥꯏꯕ ꯐꯤꯕꯝ ꯑꯃ ꯃꯥꯌꯣꯛꯅꯔꯤꯕ ꯑꯁꯤ ꯑꯐꯕ ꯂꯩꯉꯥꯛ ꯁꯥꯁꯟ ꯂꯩꯇꯕꯗꯒꯤꯅꯤ꯫ ꯐꯤꯕꯝ ꯑꯁꯤꯗꯒꯤ ꯀꯟꯗꯨꯅ ꯃꯤꯌꯥꯝꯕꯨ ꯁꯥꯐꯍꯟꯁꯤ ꯍꯥꯏꯔꯕꯗꯤ ꯃꯅꯤꯄꯨꯔꯗ ꯑꯑꯣꯟꯕ ꯄꯨꯔꯛꯄ ꯃꯊꯧ ꯇꯥꯏ ꯍꯥꯏꯈꯤ꯫ ꯑꯦꯝ ꯚꯣꯔꯣꯠꯅ ꯄ꯭ꯔꯥꯏꯝ ꯃꯤꯅꯤꯁꯇꯔ ꯑꯣꯏꯔꯝꯕ ꯑꯇꯜ ꯕꯤꯍꯥꯔꯤ ꯕꯥꯖꯄꯥꯏꯒꯤ ꯃꯇꯤꯛ ꯃꯒꯨꯟ ꯊꯥꯒꯠꯄꯒ ꯂꯣꯏꯅꯅ ꯃꯅꯤꯄꯨꯔꯗ ꯆꯠꯊꯔꯤꯕ ꯁꯦꯟꯖꯥ ꯊꯨꯝꯖꯥꯒꯤ ꯊꯧꯑꯣꯡ ꯂꯦꯞꯍꯟꯅꯕ ꯀꯣꯡꯒ꯭ꯔꯦꯁꯀꯤ ꯁꯥꯁꯟ ꯃꯨꯊꯠꯄ ꯃꯇꯝ ꯑꯣꯏꯔꯦ ꯍꯥꯏꯈꯤ꯫ ꯍꯧꯈꯤꯕ ꯆꯍꯤꯒꯤ ꯅꯕꯦꯝꯕꯔꯒꯤ ꯇꯥꯡ 1ꯗꯒꯤ UNCꯅ ꯃꯇꯝ ꯀꯛꯇꯕ ꯏꯀꯣꯅꯣꯃꯤꯛ ꯕ꯭ꯂꯣꯀꯦꯠ ꯆꯠꯊꯔꯛꯂꯤꯕ ꯑꯁꯤꯅ ꯃꯔꯝ ꯑꯣꯏꯗꯨꯅ ꯃꯅꯤꯄꯨꯔꯗ ꯅꯨꯡꯁꯤ ꯆꯥꯟꯅꯅ ꯄꯨꯟꯅ ꯈꯨꯟꯗꯥꯃꯤꯟꯅꯔꯛꯂꯤꯕ ꯃꯤꯄꯨꯝ ꯈꯨꯗꯤꯡꯃꯛꯇ ꯄꯤꯔꯤꯕ ꯑꯆꯧꯕ ꯆꯩꯊꯦꯡꯒꯤ ꯃꯇꯥꯡꯗ ꯉꯁꯤ ꯑꯄꯨꯟꯕ ꯀꯃꯤꯇꯤ ꯑꯣꯐ ꯀꯣꯅꯨꯡ ꯃꯃꯥꯡ ꯇꯨ ꯏꯔꯤꯜꯕꯨꯡꯅ ꯁꯤꯟꯗꯨꯅ ꯂꯝꯗꯝ ꯑꯁꯤꯗ ꯂꯩꯔꯤꯕ ꯖꯥꯇꯤ ꯀꯥꯡꯂꯨꯞ ꯈꯨꯗꯤꯡꯃꯛꯅ ꯅꯨꯡꯁꯤ ꯆꯥꯟꯅꯅ ꯂꯩꯃꯤꯟꯅꯅꯕꯒꯤꯗꯃꯛ ꯃꯤꯌꯥꯝꯒꯤ ꯑꯣꯏꯕ ꯈꯟꯅ ꯅꯩꯅꯕ ꯃꯤꯐꯝ ꯑꯃ ꯉꯁꯤ ꯋꯥꯡꯈꯩ ꯀꯩꯊꯦꯜ ꯑꯁꯥꯡꯕꯤꯗ ꯂꯩꯕ ꯅꯍꯥꯔꯣꯜ ꯁꯤꯟꯊꯥ ꯀꯥꯡꯂꯨꯞ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯉꯁꯤꯒꯤ ꯃꯤꯐꯝ ꯑꯗꯨꯗ ꯑꯄꯨꯟꯕ ꯀꯃꯤꯇꯤ ꯀꯣꯅꯨꯡ ꯃꯃꯥꯡ ꯇꯨ ꯏꯔꯤꯜꯕꯨꯡꯒꯤ ꯄ꯭ꯔꯁꯤꯗꯦꯟꯠ ꯃꯥꯏꯕꯝ ꯕꯤꯅꯣꯗ ꯀꯨꯃꯥꯔ, ꯀꯩꯈꯨ ꯊꯧꯕꯤꯒꯤ ꯃꯦꯝꯕꯔ ꯄꯩꯒꯥ ꯄꯥꯎꯃꯩ, ꯃꯄꯤ ꯀꯥꯎꯟꯁꯤꯜꯒꯤ ꯄ꯭ꯔꯁꯤꯗꯦꯟꯠ ꯑꯦꯟ ꯕꯤꯃꯣꯜ, ꯅꯣꯡꯄꯣꯛ ꯂꯩꯉꯥꯛ ꯑꯄꯨꯟꯕ ꯅꯨꯄꯤ ꯂꯨꯞꯀꯤ ꯄ꯭ꯔꯁꯤꯗꯦꯟꯠ ꯋꯥꯏ ꯃꯦꯃꯥ, ꯃꯍꯥꯕꯂꯤ ꯋꯤꯃꯦꯟ ꯁꯣꯁꯥꯏꯇꯤꯒꯤ ꯄ꯭ꯔꯁꯤꯗꯦꯟꯠ ꯂꯨꯖꯣꯂꯨ ꯀꯥꯃꯩ ꯑꯃꯗꯤ ꯃꯍꯥꯕꯂꯤ ꯀꯕꯨꯏ ꯌꯨꯊ ꯀ꯭ꯂꯕꯀꯤ ꯖꯦꯅꯔꯦꯜ ꯁꯦꯀ꯭ꯔꯦꯇꯔꯤ ꯑꯉꯝ ꯃꯔꯤꯡꯃꯩꯅꯆꯤꯡꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯉꯁꯤꯒꯤ ꯈꯟꯅ ꯅꯩꯅꯕ ꯃꯤꯐꯝ ꯑꯗꯨꯒ ꯃꯔꯤ ꯂꯩꯅꯅ ꯑꯄꯨꯟꯕ ꯀꯃꯤꯇꯤ ꯑꯣꯐ ꯀꯣꯅꯨꯡ ꯃꯃꯥꯡ ꯇꯨ ꯏꯔꯤꯜꯕꯨꯡ ꯀꯟꯚꯦꯅꯔ ꯑꯦꯁ ꯔꯇꯟ ꯀꯨꯃꯥꯔꯅ ꯅꯤꯡꯁꯤꯡꯕ ꯊꯣꯛꯇ꯭ꯔꯕ ꯃꯇꯝꯗꯒꯤ ꯅꯨꯡꯁꯤ ꯆꯥꯟꯅꯅ ꯂꯩꯃꯤꯟꯅꯔꯛꯂꯤꯕ ꯆꯤꯡꯃꯤ ꯇꯝꯃꯤ ꯏꯆꯤꯜ ꯏꯅꯥꯎꯁꯤꯡꯒꯤ ꯃꯔꯛꯇ ꯈꯥꯏꯕꯨꯡ ꯈꯥꯏꯕꯨꯡ ꯇꯥꯅꯅꯕ ꯁꯤꯜꯂꯛꯂꯤꯕ ꯄꯨꯝꯅꯃꯛ ꯑꯁꯤꯕꯨ ꯂꯝꯗꯝ ꯑꯁꯤꯗ ꯂꯩꯔꯤꯕ ꯃꯤꯌꯥꯝꯅ ꯍꯛꯆꯤꯟꯅ ꯂꯧꯐꯝ ꯊꯣꯛꯏ꯫ ꯇꯨꯡ ꯀꯣꯏꯅ ꯅꯨꯡꯁꯤ ꯆꯥꯟꯅꯕ ꯏꯆꯤꯜ ꯏꯅꯥꯎꯅꯤ ꯈꯟꯅ ꯑꯃꯠꯇ ꯑꯣꯏꯅ ꯑꯄꯨꯟꯕ ꯃꯅꯤꯄꯨꯔ ꯑꯃ ꯁꯥꯒꯠꯅꯕ ꯄꯥꯟꯗꯝꯗ ꯂꯝꯗꯝ ꯑꯁꯤꯗ ꯂꯩꯔꯤꯕ ꯐꯨꯔꯨꯞ ꯈꯨꯗꯤꯡꯃꯛꯅ ꯄꯨꯟꯅ ꯊꯧꯗꯥꯡ ꯂꯧꯃꯤꯟꯅꯁꯤ ꯍꯥꯏꯕ ꯋꯥꯈꯜꯂꯣꯟꯗ ꯉꯁꯤꯒꯤ ꯈꯟꯅ ꯅꯩꯅꯕ ꯃꯤꯐꯝ ꯑꯁꯤ ꯄꯥꯡꯊꯣꯛꯄꯅꯤ ꯍꯥꯏꯈꯤ꯫ ꯑꯩꯈꯣꯏꯅ ꯃꯥꯏꯀꯩ ꯑꯁꯣꯝꯗ, ꯍꯥꯏꯕꯗꯤ ꯀꯣꯅꯨꯡ ꯃꯃꯥꯡꯗꯒꯤꯅ ꯏꯔꯤꯜꯕꯨꯡ ꯐꯥꯎꯕꯒꯤ ꯃꯅꯨꯡꯗ ꯂꯩꯖꯔꯤꯕ ꯀ꯭ꯂꯕ ꯑꯣꯔꯒꯅꯥꯏꯖꯦꯁꯟ, ꯃꯩꯔꯥ ꯄꯥꯏꯕꯤ ꯂꯨꯞꯁꯤꯡꯁꯤꯅ ꯄꯨꯟꯁꯤꯜꯂꯒ ꯃꯥꯏꯀꯩ ꯑꯁꯣꯝꯒꯤ ꯖꯒꯥꯔꯣꯝꯗ ꯂꯩꯔꯤꯕ ꯐꯨꯔꯨꯞꯁꯤꯡ ꯑꯁꯤ ꯅꯨꯡꯁꯤ ꯆꯥꯟꯅꯅ ꯑꯃꯠꯇ ꯑꯣꯏꯅ ꯄꯨꯟꯅ ꯂꯩꯃꯤꯟꯅꯗꯨꯅ ꯑꯄꯨꯟꯕ ꯃꯅꯤꯄꯨꯔ ꯑꯃ ꯁꯥꯒꯠꯄꯗ ꯑꯩꯈꯣꯏꯒꯤ ꯑꯄꯨꯟꯕ ꯑꯣꯏꯕ ꯐꯤꯔꯦꯞ ꯑꯃ ꯂꯧꯗꯨꯅ ꯃꯅꯤꯄꯨꯔ ꯀꯥꯏꯗꯅꯕ ꯍꯣꯠꯅꯕꯗ ꯑꯩꯈꯣꯏ ꯁꯔꯨꯛ ꯌꯥꯃꯤꯟꯅꯁꯤ ꯍꯥꯏꯕꯒꯤ ꯄꯥꯟꯗꯝꯗ ꯉꯁꯤꯒꯤ ꯑꯁꯤꯒꯨꯝꯂꯕ ꯑꯩꯈꯣꯏꯒꯤ ꯃꯤꯇꯤꯡ ꯑꯁꯤ ꯁꯤꯟꯖꯕꯅꯤ꯫ Goodwill Mission for Peace and Developmentꯅ ꯆꯍꯤ ꯈꯨꯗꯤꯡꯒꯤ ꯗꯤꯁꯦꯝꯕꯔꯒꯤ ꯇꯥꯔꯤꯛ 21 ꯑꯁꯤ ꯅꯤꯡꯁꯤꯡ ꯅꯨꯃꯤꯠ ꯑꯣꯏꯅ ꯄꯥꯡꯊꯣꯛꯂꯒꯅꯤ ꯍꯥꯏꯔꯤ꯫ ꯏꯃꯥ ꯀꯩꯊꯦꯜ ꯑꯍꯨꯝꯒꯤ ꯃꯤꯍꯨꯠꯁꯤꯡ ꯑꯃꯁꯨꯡ ꯇꯣꯉꯥꯟ ꯇꯣꯉꯥꯟꯕ ꯀꯥꯡꯂꯨꯞꯀꯤ ꯃꯤꯍꯨꯠꯁꯤꯡ ꯌꯥꯎꯅ ꯏꯃꯥ ꯀꯩꯊꯦꯜꯗ ꯄꯥꯡꯊꯣꯛꯄ ꯄꯥꯎꯒꯤ ꯃꯤꯐꯝ ꯑꯃꯗ ꯃꯤꯁꯟ ꯑꯁꯤꯒꯤ ꯀꯟꯚꯦꯅꯔ ꯅꯤꯡꯊꯧꯆꯥ ꯂꯥꯟꯖꯥꯅ ꯇꯣꯉꯥꯟ ꯇꯣꯉꯥꯟꯕ ꯐꯨꯔꯨꯞꯀꯤ ꯃꯤꯍꯨꯠꯁꯤꯡ ꯎꯅꯔꯕ ꯃꯇꯨꯡꯗ ꯑꯃꯠꯇ ꯑꯣꯏꯅ ꯌꯥꯅꯕꯗꯒꯤ ꯗꯤꯁꯦꯝꯕꯔꯒꯤ ꯇꯥꯡ 21ꯕꯨ ꯍꯤꯁꯇꯣꯔꯤꯛ ꯑꯣꯏꯕ ꯅꯨꯃꯤꯠ ꯑꯣꯏꯅ ꯆꯍꯤ ꯈꯨꯗꯤꯡꯒꯤ ꯊꯧꯔꯝ ꯄꯥꯡꯊꯣꯛꯅꯅꯕ ꯋꯥꯔꯦꯞ ꯂꯧꯕꯅꯤ꯫ ꯃꯈꯥ ꯇꯥꯅ UNCꯗ ꯕ꯭ꯂꯣꯀꯦꯠꯀꯤ ꯃꯇꯥꯡꯗ ꯑꯏꯕ ꯆꯦꯔꯣꯜ ꯑꯃ ꯄꯤꯗꯨꯅ ꯈꯪꯍꯟꯈꯤꯕꯗꯨ ꯄꯥꯎꯈꯨꯝ ꯂꯥꯛꯇꯕꯅ ꯑꯃꯨꯛ ꯍꯟꯅ ꯑꯏꯕ ꯆꯦ ꯊꯥꯗꯨꯅ ꯃꯈꯣꯏꯒꯤ ꯋꯥ ꯇꯥꯔꯕ ꯃꯇꯨꯡ ꯊꯕꯛ ꯃꯈꯥ ꯆꯠꯊꯒꯅꯤ꯫ BJPꯒꯤ MLAꯒꯤ ꯌꯨꯝꯗ ꯆꯪꯗꯨꯅ ꯋꯥꯀꯠ ꯆꯦꯔꯣꯜ ꯄꯤꯁꯤꯟꯗꯨꯅ ꯁꯦꯟꯇꯔꯗ ꯋꯥꯔꯣꯏꯁꯤꯟ ꯄꯨꯔꯛꯅꯕ ꯍꯣꯠꯅꯒꯅꯤ ꯍꯥꯏꯈꯤ꯫ ꯍꯧꯖꯤꯛ ꯑꯩꯈꯣꯏꯅ ꯑꯃꯨꯛꯀ ꯍꯟꯅ ꯑꯄꯤꯜ ꯇꯧꯖꯅꯤꯡꯉꯤꯕꯗꯤ ꯍꯣꯝ ꯃꯤꯅꯤꯁꯇꯔꯅ ꯅꯠꯇ꯭ꯔꯒ ꯗꯦꯜꯂꯤꯒꯤ ꯊꯧꯄꯨꯕꯁꯤꯡꯅ ꯇꯉꯥꯏ ꯐꯗꯅ ꯇꯣꯛ ꯑꯁꯦ ꯑꯩꯈꯣꯏꯅ ꯑꯊꯨꯕ ꯃꯇꯝꯗ ꯁꯤꯟꯕꯤꯔꯛꯀꯅꯤ ꯍꯥꯏꯕꯒꯤ ꯄꯣꯖꯤꯇꯤꯚ ꯑꯣꯏꯕ ꯊꯥꯖꯕꯗꯨ ꯑꯗꯨꯝ ꯊꯝꯖꯔꯤ꯫ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯒꯤ 2016-17ꯀꯤ ꯃꯤꯈꯜ ꯂꯥꯛꯂꯤꯕ ꯇꯥꯡ 10ꯗ ꯄꯥꯡꯊꯣꯛꯂꯒꯅꯤ꯫ ꯑꯌꯨꯛꯀꯤ ꯄꯨꯡ 8:30ꯗꯒꯤ ꯅꯨꯃꯤꯠ ꯌꯨꯡꯕ ꯄꯨꯡ 12:30 ꯐꯥꯎꯕ ꯌꯨꯅꯤꯚꯔꯁꯤꯇꯤ ꯑꯁꯤꯒꯤ ꯁ꯭ꯀꯨꯜ ꯑꯣꯐ ꯁꯣꯁꯤꯌꯦꯜ ꯁꯥꯏꯟꯁꯦꯁꯀꯤ ꯑꯣꯜ ꯕ꯭ꯂꯣꯛꯇ ꯄꯥꯡꯊꯣꯛꯀꯅꯤ ꯍꯥꯏꯅ ꯃꯨꯁꯨ ꯏꯂꯦꯛꯁꯟ ꯀꯃꯤꯇꯤꯒꯤ ꯆꯦꯌꯔꯃꯦꯟ ꯄ꯭ꯔꯣꯐꯦꯁꯔ R.K. ꯍꯦꯃꯥꯀꯨꯃꯥꯔ ꯁꯤꯡꯅ ꯈꯪꯍꯜꯂꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Beneath 100 meters from the earth's surface, naturally filtered through sand and stones, pure, clean, and healthy water. Panacea Coaching Center, the best and the only trusted coaching center in Imphal. Admission open for 11th foundation course for classes 6 to 10, which will be started on 16th January 2017. Our toppers in the HSLC examination 2014 are: first position S. Sarliza Anoli, second position S. Linthoibi, third Luiya Ngangbam, sixth Meera Sinam, and 21st Bameshwar M. Hurry, limited seats. Hey, sweet dreams, hey, hey, hey. Sweet dreams, sweet dreams in every way. Full of love, joy and more, and love, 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 love. Hey, hey. Sweet Dreams, loungewear for the family. ꯑꯣꯖꯥ, ꯄꯦꯟ ꯔꯤꯂꯤꯐ ꯑꯣꯏꯟꯠꯃꯦꯟꯠ꯫ ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ To touch the pinnacles of success for your children, get enrolled to one of the finest school in Northeast India, UNECO School. Excellence in education. ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯉꯔꯥꯡ ꯑꯍꯤꯡ ꯅꯣꯡꯌꯥꯏꯗꯒꯤ ꯀꯨꯀꯤ ꯁ꯭ꯇꯨꯗꯦꯟꯠꯁ ꯑꯣꯔꯒꯅꯥꯏꯖꯦꯁꯟ ꯖꯦꯅꯔꯦꯜ ꯍꯦꯗꯀ꯭ꯋꯥꯔꯇꯔꯅ ꯆꯥꯟꯗꯦꯜ ꯑꯃꯗꯤ ꯇꯦꯡꯅꯧꯄꯜ ꯗꯤꯁꯇ꯭ꯔꯤꯛꯇ ꯄꯨꯡ 48ꯒꯤ ꯖꯦꯅꯔꯦꯜ ꯁ꯭ꯇ꯭ꯔꯥꯏꯛ ꯆꯠꯊꯈꯤꯕꯅ ꯃꯔꯝ ꯑꯣꯏꯗꯨꯅ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯃꯣꯔꯦ ꯇꯥꯎꯟꯗ ꯆꯥꯎꯅ ꯑꯀꯥꯏꯕ ꯄꯤꯈꯤ꯫ KSO ꯃꯣꯔꯦ ꯕ꯭ꯂꯣꯛꯅ ꯁꯧꯒꯠꯇꯨꯅ ꯆꯠꯊꯔꯤꯕ ꯕꯟꯗ ꯑꯁꯤꯅ ꯃꯔꯝ ꯑꯣꯏꯗꯨꯅ ꯃꯣꯔꯦ ꯇꯥꯎꯟꯗ ꯂꯩꯔꯤꯕ ꯁꯔꯀꯥꯔꯒꯤ ꯑꯣꯐꯤꯁ, ꯕꯦꯡꯛ, ꯄꯣꯁꯠ ꯑꯣꯐꯤꯁ, ꯗꯨꯀꯥꯟꯅꯆꯤꯡꯕ ꯊꯣꯡ ꯍꯥꯡꯅꯈꯤꯗꯦ꯫ ꯏꯝꯐꯥꯜ ꯃꯣꯔꯦ ꯂꯝꯕꯤꯗ ꯒꯥꯔꯤ ꯑꯃꯠꯇ ꯆꯠꯅꯈꯤꯗꯦ ꯍꯥꯏꯔꯤ꯫ ꯇ꯭ꯔꯥꯟꯁꯄꯣꯔꯇꯔꯁ ꯑꯦꯟ ꯗ꯭ꯔꯥꯏꯚꯔꯁ ꯀꯥꯎꯟꯁꯤꯜꯒꯤ ꯃꯤꯠꯌꯦꯡ ꯃꯈꯥꯗ ꯄꯦꯁꯦꯟꯖꯔ ꯁꯔꯚꯤꯁ ꯇꯧꯔꯤꯕ ꯒꯥꯔꯤꯁꯤꯡꯒꯤ ꯗꯤꯖꯜ ꯆꯠꯈꯤꯕ ꯖꯅꯋꯥꯔꯤꯒꯤ ꯇꯥꯡ 2ꯗꯒꯤ ꯀꯣꯅꯨꯡ ꯃꯃꯥꯡꯗ ꯂꯩꯕ ꯀꯨꯁꯨꯝ ꯑꯣꯏꯜ ꯄꯝꯞ ꯑꯃꯁꯨꯡ ꯍꯩꯔꯥꯡꯒꯣꯏ ꯊꯣꯡ ꯑꯣꯏꯜ ꯄꯝꯞꯇ ꯂꯦꯞꯇꯅ ꯄꯤꯗꯨꯅ ꯂꯥꯛꯂꯤ꯫ ꯄꯦꯁꯦꯟꯖꯔ ꯒꯥꯔꯤꯁꯤꯡꯅ ꯊꯥꯎ ꯐꯪꯗꯦ ꯍꯥꯏꯗꯨꯅ ꯒꯥꯔꯤ ꯚꯔꯥ ꯍꯦꯟꯒꯠꯄ ꯌꯥꯔꯣꯏ ꯍꯥꯏꯅ ꯇ꯭ꯔꯥꯟꯁꯄꯣꯔꯇꯔꯁ ꯑꯦꯟ ꯗ꯭ꯔꯥꯏꯚꯔꯁ ꯀꯥꯎꯟꯁꯤꯜꯒꯤ ꯃꯦꯝꯕꯔ L ꯁꯣꯃꯔꯦꯟꯗ꯭ꯔꯣꯅ ꯐꯣꯡꯗꯣꯔꯛꯂꯤ꯫ ꯈꯨꯔꯥꯏ ꯀꯦꯟꯗ꯭ꯔꯒꯤ ꯃꯅꯨꯡ ꯆꯟꯅ ꯂꯩꯕ ꯐꯛꯅꯨꯡꯗꯒꯤ ꯃꯣꯏꯔꯥꯡ ꯀꯝꯄꯨ ꯇꯥꯕ ꯂꯝꯕꯤ ꯑꯁꯤ ꯁꯦꯝꯕꯒꯤ ꯊꯕꯛ ꯆꯠꯊꯔꯤꯕ ꯑꯁꯤꯗ ꯀꯅꯥꯒꯨꯝꯕ ꯃꯤꯑꯣꯏ ꯈꯔꯅ ꯑꯊꯤꯡꯕ ꯄꯤꯗꯨꯅ ꯂꯦꯞꯍꯜꯂꯤꯕ ꯑꯁꯤ ꯃꯈꯥ ꯇꯥꯅ ꯇꯧꯕꯤꯒꯅꯨ ꯍꯥꯏꯅ ꯐꯛꯅꯨꯡ ꯑꯄꯨꯟꯕ ꯃꯩꯔꯥ ꯄꯥꯏꯕꯤꯒꯤ ꯃꯥꯏꯀꯩꯗꯒꯤ ꯐꯣꯡꯗꯣꯔꯛꯂꯤ꯫ ꯉꯁꯤ ꯐꯛꯅꯨꯡꯗ ꯄꯥꯡꯊꯣꯛꯄ ꯄꯥꯎꯃꯤꯁꯤꯡꯒ ꯎꯅꯕꯗ ꯐꯛꯅꯨꯡ ꯑꯄꯨꯟꯕ ꯃꯩꯔꯥ ꯄꯥꯏꯕꯤꯒꯤ ꯁꯦꯀ꯭ꯔꯦꯇꯔꯤ ꯀꯥꯡꯉꯨꯖꯝ ꯁꯥꯂꯤꯅꯤꯅ ꯍꯥꯏꯈꯤꯕꯗ, ꯂꯝꯕꯤ ꯑꯁꯤ ꯍꯥꯟꯅ ꯁꯦꯝꯈꯤꯕ ꯃꯇꯝꯗ ꯀꯣꯏꯂꯥꯁ ꯊꯥꯕꯗ ꯑꯁꯣꯏꯕ ꯈꯔ ꯂꯩꯈꯤ꯫ ꯚꯤꯂꯦꯖ ꯑꯣꯊꯣꯔꯤꯇꯤ ꯑꯃꯗꯤ ꯃꯩꯔꯥ ꯄꯥꯏꯕꯤꯒꯤ ꯃꯥꯏꯀꯩꯗꯒꯤ ꯌꯥꯅꯕ ꯑꯃꯒꯤ ꯃꯇꯨꯡ ꯏꯟꯅ ꯂꯝꯕꯤ ꯁꯦꯝꯕ ꯑꯁꯤ ꯑꯃꯨꯛ ꯍꯧꯔꯛꯈꯤꯕꯅꯤ꯫ ꯂꯝꯗꯝ ꯑꯁꯤꯒꯤ ꯑꯣꯊꯣꯔꯤꯇꯤꯅꯤ ꯍꯥꯏꯕ ꯃꯤꯑꯣꯏ ꯈꯔꯅ ꯗꯤꯄꯥꯔꯠꯃꯦꯟꯠꯇ ꯊꯕꯛ ꯂꯦꯞꯅꯅꯕ ꯍꯥꯏꯔꯤꯕ ꯑꯁꯤ ꯐꯛꯅꯨꯡꯒꯤ ꯃꯤꯌꯥꯝꯒꯤ ꯑꯌꯥꯕ ꯂꯧꯔꯒ ꯇꯧꯕ ꯅꯠꯇꯦ꯫ ꯃꯁꯤꯗ ꯗꯤꯄꯥꯔꯠꯃꯦꯟꯠꯀꯤ ꯃꯤꯑꯣꯏꯁꯤꯡꯅꯁꯨ ꯃꯤꯑꯣꯏ ꯈꯔꯒꯤ ꯏꯟꯇꯔꯦꯁꯇ ꯊꯕꯛ ꯇꯧꯕꯤꯒꯅꯨ꯫ ꯂꯝꯕꯤ ꯑꯁꯤ ꯁꯦꯝꯂꯛꯄꯗ ꯐꯛꯅꯨꯡꯒꯤ ꯃꯥꯏꯀꯩꯗꯒꯤ ꯑꯊꯤꯡꯕ ꯑꯃꯠꯇ ꯂꯩꯇꯦ ꯍꯥꯏꯈꯤ꯫ ꯃꯍꯥꯔꯥꯕꯤ ꯌꯪ ꯀ꯭ꯂꯕ ꯂꯤꯡꯈꯠꯈꯤꯕ ꯆꯍꯤ 50 ꯁꯨꯔꯛꯄꯒꯤ ꯒꯣꯜꯗꯟ ꯖꯨꯕꯤꯂꯤꯒꯤ ꯊꯧꯔꯝ ꯃꯍꯥꯔꯥꯕꯤ ꯒ꯭ꯔꯥꯎꯟꯗ ꯄꯥꯡꯊꯣꯛꯈ꯭ꯔꯦ꯫ ꯊꯧꯔꯝ ꯑꯁꯤꯗ ꯃꯅꯤꯄꯨꯔ ꯁꯔꯀꯥꯔꯒꯤ ꯀꯟꯁꯜꯇꯦꯟꯠ RK ꯅꯤꯃꯥꯏ, ꯀꯪꯂꯥ ꯄꯥꯎꯒꯤ ꯑꯦꯗꯤꯇꯔ P ꯏꯕꯣꯆꯧꯕ, ꯄꯣꯛꯅꯐꯝꯒꯤ ꯑꯦꯗꯤꯇꯔ ꯑꯦ ꯔꯣꯕꯤꯟꯗ꯭ꯔꯣ ꯁꯔꯃ ꯑꯃꯗꯤ ꯀ꯭ꯂꯕ ꯑꯁꯤꯒꯤ ꯐꯥꯎꯟꯗꯔ ꯃꯦꯝꯕꯔ ꯑꯦ ꯂꯛꯁꯃꯤꯀꯥꯟ ꯁꯔꯃꯅ ꯗꯥꯏꯁꯇ ꯐꯝꯗꯨꯅ ꯁꯔꯨꯛ ꯌꯥꯈꯤ꯫ ꯖꯒꯣꯏ ꯅꯣꯡꯃꯥꯏ ꯀꯌꯥꯁꯨ ꯄꯥꯡꯊꯣꯛꯈꯤ꯫ Role of Youth in Village Development and Present Situation in Manipur ꯍꯥꯏꯕ ꯇꯣꯄꯤꯛꯇ ꯄꯦꯅꯦꯜ ꯗꯤꯁꯀꯁꯟ ꯑꯃꯁꯨ ꯄꯥꯡꯊꯣꯛꯈꯤ꯫ ꯑꯥꯔ ꯀꯦ ꯅꯤꯃꯥꯏꯅ ꯀ꯭ꯂꯕ ꯑꯁꯤꯅ ꯆꯍꯤ 50 ꯆꯨꯞꯅ ꯃꯤꯌꯥꯝꯒꯤ ꯁꯦꯕꯥ ꯇꯧꯕ ꯌꯥꯝꯅ ꯊꯥꯒꯠꯅꯤꯡꯉꯥꯏꯅꯤ꯫ ꯃꯅꯤꯄꯨꯔꯒꯤ ꯂꯩꯀꯥꯏ ꯂꯩꯀꯥꯏꯗ ꯀ꯭ꯂꯕ ꯂꯤꯡꯈꯠꯇꯨꯅ ꯃꯤꯌꯥꯝꯒꯤ ꯁꯦꯕꯥ ꯇꯧꯕ ꯑꯁꯤꯒꯨꯝꯅ ꯑꯇꯣꯞꯄ ꯁ꯭ꯇꯦꯠ ꯀꯌꯥꯗ ꯇꯧꯅꯕ ꯎꯗꯦ꯫ ꯑꯩꯈꯣꯏꯒꯤ ꯀ꯭ꯂꯕꯁꯤꯡ ꯑꯁꯤꯅ ꯂꯝꯗꯝ ꯑꯁꯤꯒꯤ ꯁꯥꯟꯅꯔꯣꯏ ꯀꯌꯥ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯄꯨꯊꯣꯛꯄꯗ ꯑꯆꯧꯕ ꯃꯇꯦꯡ ꯑꯣꯏꯔꯤ ꯍꯥꯏꯈꯤ꯫ ꯑꯗ ꯑꯩꯈꯣꯏꯅ ꯚꯣꯠ ꯄꯤꯔꯤꯕꯁꯤꯗꯤ ꯑꯦꯅꯤ XYZ ꯃꯥꯒꯤ ꯄꯥꯔꯇꯤꯒꯤ ꯑꯦꯐꯤꯂꯤꯌꯦꯁꯟ ꯂꯩꯇꯅ ꯑꯩꯈꯣꯏꯅ ꯚꯣꯠ ꯄꯤꯔꯤꯕꯁꯤꯗꯤ ꯑꯩꯈꯣꯏꯕꯨ ꯌꯦꯡꯕꯤꯌꯨ, ꯑꯩꯈꯣꯏꯒꯤ ꯑꯋꯥ ꯑꯅꯥ ꯁꯤꯗꯩꯁꯤꯗ ꯃꯇꯦꯡ ꯄꯥꯡꯕꯤꯌꯨ, ꯌꯦꯡꯕꯤꯌꯨ, ꯂꯩꯕꯥꯛꯀꯤ ꯑꯣꯏꯅ ꯆꯥꯎꯈꯠꯄ ꯊꯕꯛ ꯇꯧꯕꯤꯌꯨ ꯍꯥꯏꯕꯅꯤ꯫ ꯑꯗꯨꯒ ꯑꯩꯈꯣꯏꯅ ꯍꯧꯖꯤꯛ ꯍꯤꯡꯉꯤꯕ ꯃꯅꯤꯄꯨꯔꯁꯤ ꯑꯁꯤ ꯄꯣꯔꯛꯎ ꯍꯥꯏꯗꯅ ꯑꯩꯈꯣꯏ ꯀꯦꯟꯗꯤꯗꯦꯠ ꯑꯝꯇꯗ ꯑꯩꯈꯣꯏ ꯚꯣꯠ ꯄꯤꯕꯗꯤ ꯅꯠꯈꯤꯗꯦꯕ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯄ꯭ꯔꯣꯐꯦꯁꯔ ꯒꯥꯡꯃꯨꯃꯩ ꯀꯥꯃꯩꯅ ꯂꯩꯈꯤꯗꯕꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯇꯤ.ꯑꯩꯆ. ꯂꯣꯀꯦꯁꯣꯔꯅ ꯑꯋꯥꯕ ꯐꯣꯡꯗꯣꯛꯈ꯭ꯔꯦ꯫ ꯁ꯭ꯄꯤꯀꯔꯅ ꯑꯋꯥꯕ ꯐꯣꯡꯗꯣꯛꯄꯒꯤ ꯆꯦꯔꯣꯜ ꯑꯃꯗ ꯄ꯭ꯔꯣꯐꯦꯁꯔ ꯀꯥꯃꯩ ꯍꯧꯈꯤꯕ ꯇꯥꯔꯝ ꯀꯌꯥꯗ ꯃꯅꯤꯄꯨꯔ ꯕꯤꯙꯥꯟ ꯁꯚꯥꯒꯤ ꯃꯦꯝꯕꯔ ꯑꯣꯏꯔꯝꯕꯒ ꯂꯣꯏꯅꯅ ꯃꯤꯅꯤꯁꯇꯔ ꯐꯥꯎꯕ ꯑꯣꯏꯗꯨꯅ ꯂꯩꯕꯥꯛꯀꯤ ꯑꯆꯧꯕ ꯊꯧꯗꯥꯡ ꯂꯧꯔꯝꯕ ꯂꯨꯆꯤꯡꯕ ꯑꯃꯅꯤ꯫ ꯃꯍꯥꯛꯅ ꯃꯤꯌꯥꯝꯒꯤ ꯁꯦꯕꯥ ꯇꯧꯔꯤꯉꯩ ꯃꯇꯝꯗ ꯃꯇꯝ ꯃꯇꯝꯒꯤ ꯑꯣꯏꯅ ꯑꯣꯄꯣꯖꯤꯁꯟ ꯑꯃꯁꯨꯡ ꯔꯨꯂꯤꯡ ꯑꯅꯤꯃꯛꯇ ꯐꯝꯗꯨꯅ ꯑꯦꯁꯦꯝꯕ꯭ꯂꯤꯒꯤ ꯃꯒꯨꯟ ꯍꯦꯟꯒꯠꯍꯟꯅꯕ ꯑꯉꯝꯕ ꯊꯥꯛꯇ ꯍꯣꯠꯅꯔꯝꯃꯤ꯫ ꯃꯤꯅꯤꯁꯇꯔ ꯑꯣꯏꯔꯤꯉꯩ ꯃꯇꯝꯗꯁꯨ ꯃꯅꯤꯄꯨꯔ ꯌꯥꯏꯐꯅꯕ ꯁꯤꯡꯊꯥꯅꯤꯡꯉꯥꯏ ꯑꯣꯏꯕ ꯊꯕꯛ ꯀꯌꯥꯃꯔꯨꯝ ꯇꯧꯔꯝꯃꯤ꯫ ꯃꯍꯥꯛꯅ ꯈꯪꯍꯧꯗꯅ ꯂꯩꯈꯤꯗꯕ ꯑꯁꯤꯗ ꯃꯍꯥꯛꯀꯤ ꯏꯃꯨꯡ ꯃꯅꯨꯡ ꯑꯃꯗꯤ ꯃꯍꯥꯛꯄꯨ ꯅꯨꯡꯁꯤꯖꯕ ꯃꯤꯑꯣꯏꯁꯤꯡꯅ ꯅꯪꯍꯧꯔꯤꯕ ꯑꯋꯥꯕꯗꯁꯨ ꯁꯔꯨꯛ ꯌꯥꯔꯤ ꯍꯥꯏꯔꯤ꯫ ꯑꯃꯔꯣꯝꯗ, All Zeliangrong Naga Arts and Cultural Organisation ꯃꯅꯤꯄꯨꯔꯅꯁꯨ professor ꯒꯥꯡꯃꯨꯃꯩ ꯀꯥꯃꯩꯅ ꯂꯩꯈꯤꯗꯕꯗ ꯑꯋꯥꯕ ꯐꯣꯡꯗꯣꯔꯛꯂꯤ꯫ All Manipur Newspaper Sales and Distribution Associationꯒꯤ 32ꯁꯨꯕ ꯆꯍꯤꯒꯤ ꯊꯧꯔꯝ ꯉꯁꯤ ꯈꯨꯔꯥꯏ ꯅꯥꯟꯗꯩꯕꯝ ꯂꯩꯀꯥꯏ ꯁꯃꯔꯦꯟꯗ꯭ꯔ ꯂꯝꯄꯥꯛꯇ ꯄꯥꯡꯊꯣꯛꯈ꯭ꯔꯦ꯫ ꯑꯦꯁꯣꯁꯤꯌꯦꯁꯟꯅ ꯁꯤꯟꯗꯨꯅ ꯄꯥꯡꯊꯣꯛꯈꯤꯕ ꯊꯧꯔꯝ ꯑꯗꯨꯗ NPP Manipur ꯌꯨꯅꯤꯠꯀꯤ ꯋꯤꯃꯦꯟ ꯐ꯭ꯔꯟꯠꯀꯤ ꯄ꯭ꯔꯁꯤꯗꯦꯟꯠ ꯖꯤ ꯁꯩꯇꯕꯇꯤ ꯗꯦꯕꯤ, ꯑꯦꯁꯣꯁꯤꯌꯦꯁꯟꯒꯤ ꯁꯦꯀ꯭ꯔꯦꯇꯔꯤ ꯀꯦ ꯏꯕꯣꯇꯣꯝꯕ, ꯄ꯭ꯔꯙꯥꯟ ꯋꯥꯏ ꯆꯤꯇ꯭ꯔ ꯌꯥꯎꯅ ꯃꯤꯑꯣꯏ ꯀꯌꯥꯅ ꯁꯔꯨꯛ ꯌꯥꯈꯤ꯫ ꯂꯩꯈꯤꯗ꯭ꯔꯕ ꯗꯤꯁꯇ꯭ꯔꯤꯕ꯭ꯌꯨꯇꯔꯁꯤꯡꯒꯤ ꯃꯐꯝꯗ ꯂꯩꯁꯨ ꯀꯠꯄꯒ ꯂꯣꯏꯅꯅ ꯂꯩꯈꯤꯗ꯭ꯔꯕꯒꯤ ꯏꯃꯨꯡ ꯃꯅꯨꯡꯗ ꯑꯦꯁꯣꯁꯤꯌꯦꯁꯟꯒꯤ ꯃꯥꯏꯀꯩꯗꯒꯤ ꯈꯨꯗꯣꯜꯄꯣꯠ ꯄꯤꯈꯤ꯫ ꯖꯤ ꯁꯇ꯭ꯌꯕꯇꯤꯅ ꯐꯣꯡꯗꯣꯛꯈꯤꯕꯗ, ꯃꯤꯌꯥꯝꯗ ꯏ-ꯄꯥꯎ ꯌꯧꯍꯟꯕꯗ ꯍꯣꯀꯔꯁꯤꯡꯒꯤ ꯑꯆꯧꯕ ꯊꯧꯗꯥꯡ ꯂꯩ꯫ ꯑꯦꯁꯣꯁꯤꯌꯦꯁꯟ ꯑꯁꯤꯅ ꯑꯃꯠꯇ ꯑꯣꯏꯅ ꯄꯥꯏꯈꯠꯂꯤꯕ ꯊꯕꯛ ꯊꯧꯔꯝꯁꯤꯡꯕꯨ ꯊꯥꯒꯠꯄ ꯐꯣꯡꯗꯣꯛꯈꯤ꯫ ꯑꯣꯜ ꯃꯅꯤꯄꯨꯔ ꯅꯨꯄꯤ ꯃꯔꯨꯞꯀꯤ 77ꯁꯨꯕ ꯐꯥꯎꯟꯗꯦꯁꯟ ꯗꯦꯒꯤ ꯊꯧꯔꯝ ꯏꯔꯥꯕꯣꯠ ꯚꯕꯟꯗ ꯄꯥꯡꯊꯣꯛꯈ꯭ꯔꯦ꯫ ꯊꯧꯔꯝ ꯑꯗꯨꯗ ꯃꯔꯨꯞꯀꯤ president M Sakhi, patron member T ꯏꯕꯦꯝꯍꯜ, vice president Th ꯄꯨꯏꯅꯕꯇꯤꯁꯨ ꯁꯔꯨꯛ ꯌꯥꯈꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯁꯤꯟꯗꯨꯅ ꯏꯕꯣꯌꯥꯏꯃ ꯁꯨꯃꯥꯡ ꯂꯤꯂꯥ ꯁꯪꯂꯦꯟꯗ ꯆꯠꯊꯔꯤꯕ 13ꯁꯨꯕ ꯁꯨꯃꯥꯡ ꯂꯤꯂꯥ ꯅꯤꯡꯊꯝ ꯀꯨꯝꯍꯩꯒꯤ ꯉꯁꯤ ꯇꯔꯦꯠꯅꯤ ꯆꯟꯕ ꯅꯨꯃꯤꯠꯇ ꯆꯨꯝꯊꯥꯡ ꯀ꯭ꯔꯤꯌꯦꯇꯤꯚ ꯑꯥꯔꯇꯤꯁ ꯑꯦꯁꯣꯁꯤꯌꯦꯁꯟꯒꯤ ꯅꯣꯡꯂꯩ ꯎꯠꯈ꯭ꯔꯦ꯫ ꯍꯤꯔꯝ ꯑꯁꯤꯒꯤ ꯃꯇꯥꯡꯗ ꯑꯈꯟꯅꯕ ꯄꯥꯎꯗꯝ ꯑꯃ꯫ ꯆꯤꯐ ꯃꯤꯅꯤꯁꯇꯔ ꯅꯣꯀꯨꯜ ꯁꯅꯥꯅ ꯅꯣꯡꯃ ꯀꯥꯡꯗꯅ ꯊꯣꯛꯂꯤꯕ ꯕꯟ ꯋꯥꯀꯠ ꯃꯤꯐꯝ, ꯋꯥꯀꯠ ꯈꯣꯡꯆꯠꯅꯆꯤꯡꯕ ꯇꯧꯗꯨꯅ ꯊꯣꯛꯂꯤꯕ ꯋꯥꯊꯣꯛꯁꯤꯡ ꯇꯨꯡ ꯀꯣꯏꯅ ꯋꯥꯔꯣꯏꯁꯤꯟ ꯄꯨꯔꯛꯅꯕ ꯍꯣꯠꯅꯈꯤꯗꯦ꯫ ꯃꯇꯝ ꯃꯇꯝꯒꯤ ꯊꯣꯔꯛꯄ ꯏꯍꯧꯒꯤ ꯂꯨꯆꯤꯡꯕꯁꯤꯡꯗ ꯂꯅꯥꯏꯒꯤ ꯀꯥꯟꯅꯕ ꯈꯔ ꯄꯤꯔꯒ ꯏꯍꯧ ꯂꯦꯞꯍꯟꯕꯅ ꯋꯥꯔꯣꯏꯁꯤꯟ ꯑꯣꯏꯅ ꯊꯝꯈꯤ꯫ ꯑꯁꯤꯒꯨꯝꯕ ꯂꯩꯉꯥꯛ ꯑꯁꯤꯗ ꯄꯦꯟꯗꯕꯗꯒꯤ ꯂꯥꯟꯉꯝꯕ ꯈꯨꯠꯇ ꯈꯨꯠꯂꯥꯏ ꯄꯥꯏꯗꯨꯅ ꯅꯤꯡꯇꯝꯕ ꯐꯪꯅꯕ ꯏꯍꯧ ꯍꯧꯈꯤ꯫ ꯂꯥꯟꯉꯝꯕꯒ ꯅꯨꯡꯁꯤꯅꯖꯕꯤ ꯊꯣꯏꯕꯤ ꯁꯅꯥ ꯐꯤꯂꯝꯒꯤ ꯑꯦꯛꯇꯔ ꯑꯃ ꯑꯣꯏꯅ ꯃꯆꯤꯟ ꯇꯨꯝꯈꯠꯂꯛꯄꯗ ꯗꯥꯏꯔꯦꯛꯇꯔꯅ ꯏꯀꯥꯏ ꯈꯨꯝꯅꯕ ꯃꯥꯡꯍꯟꯕꯤꯈꯤ꯫ ꯊꯣꯏꯕꯤ ꯁꯅꯥꯁꯨ ꯂꯥꯟꯉꯝꯕꯒꯤ ꯃꯇꯨꯡ ꯏꯟꯅꯗꯨꯅ ꯂꯥꯜꯍꯧꯂꯨꯞꯇ ꯌꯥꯎꯈꯤ꯫ ꯅꯣꯡꯃ ꯁꯖꯤꯛ ꯇꯝꯄꯥꯛꯇ ꯑꯀꯟꯕ ꯑꯣꯄꯔꯦꯁꯟ ꯑꯃ ꯆꯠꯊꯕꯗ ꯂꯥꯟꯉꯝꯕ ꯑꯃꯁꯨꯡ ꯊꯣꯏꯕꯤ ꯁꯅꯥ ꯐꯥꯈꯤ꯫ ꯃꯈꯣꯏ ꯑꯅꯤꯒꯤ ꯊꯋꯥꯏ ꯀꯟꯅꯔꯕ ꯅꯣꯀꯨꯜ ꯁꯅꯥꯅ ꯁꯖꯤꯛ ꯇꯝꯄꯥꯛꯇ ꯊꯤꯀꯥꯒꯤ ꯊꯕꯛ ꯁꯨꯕ ꯆꯠꯄꯗ ꯂꯧꯔꯝꯕꯤ ꯂꯨꯁꯤ ꯂꯥꯛꯇꯨꯅ ꯂꯥꯟꯉꯝꯕ ꯃꯍꯥꯛꯀꯤ ꯃꯆꯥꯅꯤ ꯍꯥꯏꯅ ꯁꯛꯇꯥꯛꯈꯤ꯫ ꯃꯄꯥ ꯃꯆꯥ ꯁꯛꯈꯪꯅꯗꯨꯅ ꯊꯣꯏꯕꯤ ꯁꯅꯥ ꯃꯃꯧ ꯑꯣꯏꯅ ꯂꯧꯁꯤꯜꯂꯒ ꯇꯪꯗꯨ ꯂꯩꯇꯥꯕ ꯄꯨꯟꯁꯤ ꯑꯃꯗ ꯂꯦꯟꯈꯤꯕꯅ ꯋꯥꯔꯤꯒꯤ ꯑꯔꯣꯏꯕ ꯑꯣꯏꯈꯤ꯫ ꯂꯤꯂꯥ ꯑꯁꯤ ꯅꯤꯡꯊꯧ ꯄꯤꯁꯛ ꯋꯥꯔꯦꯞꯄꯅ ꯏꯔꯒ ꯌꯨꯝꯅꯥꯝ ꯖꯣꯒꯦꯟꯗ꯭ꯔꯣꯅ ꯂꯝꯖꯤꯡ ꯂꯝꯇꯥꯛꯄꯅꯤ꯫ ꯍꯧꯖꯤꯛ ꯑꯩꯍꯥꯛꯅ ꯇꯝꯖꯈ꯭ꯔꯤꯕ ꯇꯦꯟꯇꯛꯄ ꯋꯥꯔꯤ ꯑꯁꯤ ꯑꯏꯕꯅ ꯇꯁꯦꯡꯅ ꯄꯥꯝꯕ ꯋꯥꯔꯤ ꯑꯣꯏꯔꯝꯗꯕ ꯌꯥꯕꯒꯤ ꯑꯀꯤꯕ ꯑꯃ ꯄꯣꯛꯍꯜꯂꯤ꯫ ꯂꯤꯂꯥꯒꯤ ꯁꯤꯟ ꯈꯨꯗꯤꯡꯒꯤ ꯋꯥꯔꯤ ꯃꯆꯥ ꯑꯃꯃꯝ ꯑꯣꯏꯅ ꯂꯩꯍꯜꯂꯒ ꯑꯔꯣꯏꯕ ꯁꯔꯨꯛꯇ ꯄꯥꯏꯕ ꯍꯧꯔꯨꯔꯕ ꯄ꯭ꯂꯦꯟ ꯑꯃ ꯊꯥꯎ ꯌꯥꯎꯗ꯭ꯔꯦ ꯍꯥꯏꯗꯨꯅ ꯅꯝꯐꯨꯗ ꯇꯥꯍꯜꯂꯒ ꯂꯝꯁꯥꯡ ꯆꯠꯄꯁꯤꯡꯒꯤ ꯊꯋꯥꯏ ꯀꯟꯕꯒꯤ ꯊꯧꯑꯣꯡ ꯑꯃ ꯎꯍꯜꯂꯤ꯫ ꯆꯤꯐ ꯃꯤꯅꯤꯁꯇꯔ ꯅꯣꯀꯨꯜ ꯁꯅꯥꯅ ꯃꯍꯥꯛꯀꯤ ꯂꯣꯏꯅꯕꯤ ꯑꯃꯁꯨꯡ ꯃꯆꯥꯅꯨꯄꯥ ꯂꯩ ꯍꯥꯏꯕ ꯋꯥꯐꯝ ꯑꯃꯠꯇ ꯍꯥꯟꯅ ꯄꯟꯗ꯭ꯔꯒ ꯑꯔꯣꯏꯕ ꯁꯔꯨꯛꯇ ꯍꯥꯞꯆꯤꯜꯂꯛꯄ ꯑꯁꯤꯅ ꯋꯥꯔꯤ ꯄꯔꯤꯡꯗ ꯃꯀꯣꯛꯀ ꯃꯔꯤ ꯁꯝꯅꯕ ꯉꯝꯍꯟꯗꯦ꯫ ꯗꯥꯛꯇꯔ ꯂꯦꯝꯕ, ꯏꯟꯁꯄꯦꯛꯇꯔ ꯂꯣꯌꯥ, ꯎꯀꯤꯜ ꯌꯥꯏꯐꯕꯤ, ꯑꯦꯛꯇꯔ ꯁꯛꯍꯦꯟꯕꯤ, ꯐꯤꯂꯝ ꯗꯥꯏꯔꯦꯛꯇꯔꯒꯤ ꯁꯛꯇꯝꯅ ꯋꯥꯔꯤꯗ ꯀꯥꯟꯅꯕ ꯄꯤꯕ ꯉꯝꯍꯟꯗꯦ꯫ ꯐꯅꯃꯛ ꯑꯣꯏꯔꯕꯁꯨ, ꯑꯏꯕꯅ ꯉꯁꯤ ꯂꯝꯗꯝ ꯑꯁꯤꯒꯤ ꯂꯩꯉꯥꯛꯄꯁꯤꯡꯅ ꯃꯤꯆꯝ ꯃꯤꯌꯥꯝꯕꯨ ꯃꯆꯥ ꯃꯅꯥꯎ ꯑꯣꯏꯅ ꯂꯧꯕ ꯉꯝꯗꯕꯗꯒꯤ ꯐꯠꯇꯕ ꯀꯌꯥ ꯊꯣꯛꯂꯛꯀꯅꯤ ꯍꯥꯏꯕ ꯎꯠꯂꯤ꯫ ꯂꯤꯂꯥ ꯑꯁꯤꯅ ꯑꯐꯕ ꯂꯩꯉꯥꯛ ꯄꯨꯔꯛꯅꯕꯒꯤ ꯂꯝꯕꯤ ꯑꯃꯁꯨ ꯇꯥꯛꯂꯤ꯫ ꯂꯤꯂꯥ ꯑꯁꯤꯗ ꯖꯣꯒꯦꯟꯗ꯭ꯔ, L Binod Khanna, Th Rocky, Kh Ito, L Ibomcha, M ꯃꯥꯂꯦꯝꯉꯥꯟꯕ, ꯅꯤꯡꯇꯝꯕ, ꯔꯘꯨ ꯈꯨꯔꯥꯏ, Kh ꯁꯅꯥ, ꯍꯣꯕꯤ ꯕꯥꯁꯤꯈꯣꯡ ꯑꯃꯁꯨꯡ ꯁꯅꯥꯊꯣꯏ ꯁꯔꯨꯛ ꯌꯥꯈꯤ꯫ ꯂꯤꯂꯥ ꯑꯁꯤꯒꯤ ꯃꯇꯥꯡꯗ ꯂꯝꯖꯤꯡ ꯂꯝꯇꯥꯛꯄ ꯖꯣꯒꯦꯟꯗ꯭ꯔꯅ ISTVꯗ ꯐꯣꯡꯗꯣꯔꯛꯄꯗ, ꯐꯤꯕꯝ ꯐꯖꯔꯕ, ꯍꯦꯛꯇ ꯂꯤꯂꯥ ꯑꯃ ꯐꯖꯅ ꯍꯦꯛ ꯑꯣꯏꯔꯕ, ꯍꯥꯏꯗꯤ ꯗꯤꯔꯦꯛꯇꯔ ꯑꯃꯅ ꯄꯥꯇ꯭ꯔꯁꯤꯡꯁꯤꯗ ꯑꯩꯈꯣꯏ ꯀꯦꯔꯦꯛꯇꯔꯁꯤꯡꯁꯦ ꯍꯥꯞꯆꯤꯟꯕꯗ ꯗꯛ ꯍꯦꯛꯇ ꯑꯣꯀꯦ ꯇꯥꯔꯅꯤ ꯍꯥꯏꯕ ꯄꯣꯠꯇꯨꯃꯛꯇꯤ ꯑꯗꯨꯃꯛꯇꯤ ꯑꯣꯏꯗꯦ꯫ ꯑꯗꯨꯒ ꯑꯩ ꯏꯁꯥꯃꯛꯁꯨ ꯇꯁꯦꯡꯅ ꯍꯣꯏ ꯂꯤꯂꯥ ꯈꯔ, ꯑꯗꯨꯒ ꯗ꯭ꯔꯃꯥ ꯈꯔ, ꯐꯤꯂꯝ ꯈꯔꯗꯤ ꯇꯧꯖꯔꯦ꯫ ꯑꯗꯨꯒ ꯇꯁꯦꯡꯅ ꯑꯩ ꯃꯇꯤꯛ ꯆꯥꯕ ꯗꯤꯔꯦꯛꯇꯔ ꯑꯃꯅꯤ ꯍꯥꯏꯔꯒ ꯇꯧꯔꯒ ꯂꯤꯂꯥꯁꯤ ꯇꯝꯈꯤꯕꯗꯤ ꯅꯠꯇꯦ꯫ ꯑꯩꯈꯣꯏꯒꯤ ꯎ ꯂꯩꯇꯕ ꯃꯐꯝꯗ ꯀꯦꯒꯦꯅ ꯌꯨꯝꯕꯤ ꯑꯣꯏ ꯍꯥꯏꯕꯗꯣ ꯃꯗꯨꯅꯤ꯫ ꯑꯗꯣ ꯇꯉꯥꯏ ꯐꯗꯅ ꯑꯩꯈꯣꯏꯁꯨ ꯂꯝꯕꯤꯁꯤꯗ ꯈꯣꯡ ꯊꯥꯡꯖꯜꯂꯨ, ꯅꯣꯏꯁꯨ ꯗꯤꯔꯦꯛꯁꯟꯁꯦ ꯇꯝꯖꯜꯂꯨ ꯍꯥꯏꯅ ꯑꯩꯈꯣꯏ ꯑꯣꯖꯥꯁꯤꯡꯅ ꯍꯥꯏꯕꯤꯕꯗꯒꯤ ꯑꯩ ꯑꯍꯥꯟꯕ ꯑꯣꯏꯅ ꯁꯨꯃꯥꯡ ꯂꯤꯂꯥꯗ ꯁꯨꯃꯥꯏꯅ ꯈꯨꯠ ꯊꯥꯖꯕꯅꯤ꯫ ꯊꯦꯔꯤꯕ ꯀꯨꯝꯍꯩ ꯑꯁꯤꯒꯤ ꯅꯤꯄꯥꯟꯅꯤ ꯆꯟꯕ ꯍꯌꯦꯡ ꯅꯨꯡꯊꯤꯜ ꯄꯨꯡ 2 ꯇꯥꯕ ꯃꯇꯝꯗ ꯇꯥꯏꯝ ꯁ꯭ꯇꯥꯔ ꯑꯥꯔꯇꯤꯁ ꯌꯨꯅꯤꯌꯟꯒꯤ ꯉꯔꯥꯡ ꯉꯁꯤ ꯍꯌꯦꯡ ꯎꯠꯀꯅꯤ꯫ ꯀꯦꯃꯦꯔꯥꯃꯦꯟ ꯅꯅꯥꯎꯒ ꯂꯣꯏꯅꯅ ꯄꯥꯎꯗꯝꯖꯔꯤꯕ ꯅꯤꯡꯊꯧꯈꯣꯡꯖꯝ ꯁꯅꯥꯖꯥꯎꯕ ꯃꯤꯇꯩ꯫ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞꯁꯤꯡ ꯅꯨꯡꯁꯤ ꯆꯥꯟꯅꯅ ꯍꯤꯡꯃꯤꯟꯅꯅꯕꯒꯤ ꯄꯥꯟꯗꯝꯗ 73ꯁꯨꯕ ꯃꯥꯎꯟꯇꯦꯟ ꯕ꯭ꯔꯤꯒꯦꯗ ꯑꯃꯁꯨꯡ 57ꯁꯨꯕ ꯃꯥꯎꯟꯇꯦꯟ ꯗꯤꯕꯤꯖꯟꯒꯤ ꯃꯈꯥꯗ JK light infantry sherwani ꯂꯣꯛꯇꯥꯛ ꯕ꯭ꯔꯤꯒꯦꯗꯅ ꯁꯤꯟꯗꯨꯅ ꯃꯤꯂꯤꯇꯔꯤ ꯁꯤꯚꯤꯛ ꯑꯦꯛꯁꯟ ꯄ꯭ꯔꯣꯒ꯭ꯔꯥꯝꯒꯤ ꯁꯔꯨꯛ ꯑꯃ ꯑꯣꯏꯅ ꯃꯣꯏꯔꯥꯡꯒꯤ INA memorial ꯍꯣꯜꯗ ꯀꯜꯆꯔꯦꯜ ꯑꯦꯛꯁꯇ꯭ꯔꯥꯚꯦꯒꯦꯟꯖꯥ ꯄ꯭ꯔꯣꯒ꯭ꯔꯥꯝ ꯄꯥꯡꯊꯣꯛꯇꯨꯅ ꯑꯊꯣꯏ ꯑꯍꯦꯟ ꯇꯥꯟꯅꯈ꯭ꯔꯦ꯫ ꯉꯁꯤꯒꯤ ꯊꯧꯔꯝ ꯑꯗꯨꯗ JK light ꯏꯟꯐꯦꯟꯇ꯭ꯔꯤꯒꯤ ꯀꯃꯥꯟꯗꯔ ꯔꯥꯖꯟ ꯀꯔꯅꯦꯜ HK ꯇ꯭ꯔꯤꯄꯥꯊꯤꯁꯨ ꯁꯔꯨꯛ ꯌꯥꯈꯤ꯫ ꯀꯜꯆꯔꯦꯜ ꯇ꯭ꯔꯨꯞ ꯀꯌꯥꯅ ꯄꯔꯐꯣꯔꯃꯦꯟꯁ ꯄꯤꯕꯒ ꯂꯣꯏꯅꯅ ꯇ꯭ꯔꯦꯗꯤꯁꯅꯦꯜ ꯐꯦꯁꯟ ꯁꯣ ꯑꯃꯁꯨ ꯄꯥꯡꯊꯣꯛꯈꯤ꯫ ꯁꯤꯜꯂꯤ ꯂꯥꯡꯂꯤꯕꯁꯤꯡꯒꯤ ꯃꯥꯏꯀꯩꯗꯒꯤ ꯃꯀꯣꯛ ꯃꯊꯪ ꯇꯥꯔꯕꯁꯤꯡꯗ ꯁꯦꯜ ꯑꯃꯗꯤ ꯁꯥꯔꯇꯤꯐꯤꯀꯦꯠꯁꯤꯡ ꯌꯦꯟꯊꯣꯛꯈꯤ꯫ ꯖꯦꯜ ꯗꯤꯄꯥꯔꯠꯃꯦꯟꯠꯀꯤ ꯍꯟꯗꯛ ꯄꯥꯡꯊꯣꯛꯈꯤꯕ ꯐꯤꯖꯤꯀꯦꯜ ꯏꯐꯤꯁꯤꯌꯦꯟꯁꯤꯒꯤ ꯇꯦꯁꯠꯀꯤ ꯐꯜ ꯃꯤꯈꯜꯒꯤ ꯃꯇꯨꯡꯗ ꯍꯥꯏꯗꯣꯛꯂꯒꯅꯤ ꯍꯥꯏꯅ ADGP P ꯗꯣꯡꯒꯦꯜꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯦꯝꯁꯨ ꯀꯛꯆꯤꯡ ꯈꯨꯅꯧ ꯕ꯭ꯔꯥꯟꯆꯅ ꯁꯤꯟꯗꯨꯅ ꯍꯧꯒꯠꯂꯛꯂꯤꯕ ꯃꯍꯩꯔꯣꯏꯁꯤꯡ ꯀꯔꯝꯅ ꯂꯨꯆꯤꯡꯕ ꯑꯣꯏꯍꯟꯒꯅꯤ ꯍꯥꯏꯕꯒꯤ ꯃꯇꯥꯡꯗ ꯅꯣꯡꯃꯒꯤ ꯑꯣꯏꯕ ꯋꯥꯈꯜ ꯇꯥꯃꯤꯟꯅꯕ ꯃꯤꯐꯝ ꯑꯃ ꯀꯛꯆꯤꯡ ꯈꯨꯅꯧ ꯀꯣꯂꯦꯖꯇ ꯄꯥꯡꯊꯣꯛꯈ꯭ꯔꯦ꯫ ꯊꯧꯔꯝ ꯑꯗꯨꯗ UCMꯒꯤ ꯀꯟꯁꯜꯇꯦꯇꯤꯚ ꯀꯃꯤꯇꯤꯒꯤ ꯃꯦꯝꯕꯔ RK ꯅꯔꯦꯟꯗ꯭ꯔꯖꯤꯠ, ꯑꯦꯝꯁꯨ ꯍꯦꯗꯀ꯭ꯋꯥꯔꯇꯔꯒꯤ ꯖꯦꯅꯔꯦꯜ ꯁꯦꯀ꯭ꯔꯦꯇꯔꯤ ꯃꯟꯖꯤꯠ ꯁꯔꯥꯡꯊꯦꯝ, ꯑꯦꯗꯚꯥꯏꯖꯔ ꯊꯣꯛꯆꯣꯝ ꯁꯨꯔꯦꯁ, ꯀꯛꯆꯤꯡ ꯈꯨꯅꯧ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ TH Rishikesh, Thoubal ꯏꯃꯥꯒꯤ ꯑꯦꯗꯚꯥꯏꯖꯔ N ꯅꯣꯔꯦꯟꯁꯨ ꯁꯔꯨꯛ ꯌꯥꯈꯤ꯫ CPI Manipur ꯁ꯭ꯇꯦꯠꯀꯤ ꯁꯦꯀ꯭ꯔꯦꯇꯔꯤ ꯗꯣꯛꯇꯔ M ꯅꯔꯟꯅ ꯂꯨꯆꯤꯡꯗꯨꯅ ꯋꯥꯡꯖꯤꯡ ꯇꯦꯟꯊꯥ ꯀꯦꯟꯗ꯭ꯔꯗ CPIꯒꯤ ꯃꯤꯔꯦꯞ ꯑꯣꯏꯒꯗꯧꯔꯤꯕ ꯍꯥꯎꯕꯝ ꯔꯣꯕꯤꯟꯗ꯭ꯔꯣꯒꯤ ꯃꯤꯈꯜꯒꯤ ꯀꯦꯝꯄꯦꯟ ꯇꯦꯟꯊꯥꯗ ꯍꯧꯗꯣꯛꯈ꯭ꯔꯦ꯫ ꯀꯦꯝꯄꯦꯟ ꯑꯗꯨꯗ ꯗꯣꯛꯇꯔ M ꯅꯔꯟꯅ ꯀꯣꯡꯒ꯭ꯔꯦꯁ ꯑꯃꯁꯨꯡ BJP ꯌꯥꯎꯗꯕ ꯂꯦꯐꯠ ꯑꯦꯟ ꯗꯦꯃꯣꯀ꯭ꯔꯦꯇꯤꯛ ꯐ꯭ꯔꯟꯠꯅ ꯃꯤꯈꯜ ꯊꯦꯡꯅꯒꯅꯤ꯫ ꯃꯅꯤꯄꯨꯔ ꯑꯁꯤ ꯍꯧꯖꯤꯛ ꯑꯔꯨꯕ ꯐꯤꯕꯝ ꯑꯃꯗ ꯂꯩꯕ ꯃꯔꯝꯅ ꯄꯣꯏꯟꯠ 35ꯒꯤ ꯄ꯭ꯔꯣꯒ꯭ꯔꯥꯝꯗ ꯌꯨꯝꯐꯝ ꯑꯣꯏꯔꯒ ꯐ꯭ꯔꯟꯠ ꯑꯁꯤ ꯁꯦꯝꯕꯅꯤ ꯍꯥꯏꯈꯤ꯫ ꯅꯔꯦꯟꯗ꯭ꯔ ꯃꯣꯗꯤ ꯒꯚꯔꯟꯃꯦꯟꯠꯅ ꯂꯨꯄꯥ 500 ꯑꯃꯁꯨꯡ 1000 ꯆꯠꯄꯤ ꯆꯠꯅꯍꯟꯈꯤꯗꯕ ꯑꯁꯤꯅ ꯏꯁꯥꯒꯤ ꯏꯔꯜ ꯏꯁꯥꯅ ꯁꯤꯖꯤꯟꯅꯕ ꯍꯣꯠꯅꯕꯗ ꯈꯨꯔꯧ ꯊꯥꯡꯕꯒ ꯆꯞ ꯃꯥꯟꯅꯔꯦ ꯍꯥꯏꯅ NSUIꯒꯤ ꯄ꯭ꯔꯁꯤꯗꯦꯟꯠ P ꯕꯪꯀꯤꯝꯆꯟꯗ꯭ꯔꯅ ꯐꯣꯡꯗꯣꯛꯈ꯭ꯔꯦ꯫ ꯀꯣꯡꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ ꯀꯥꯎꯟꯁꯤꯜ ꯑꯁꯤꯅ ꯈꯨꯗꯛꯀꯤ ꯑꯣꯏꯕ ꯊꯕꯛ ꯊꯧꯔꯝ ꯀꯌꯥꯗ ꯑꯄꯟꯕ ꯄꯤꯕꯇ ꯅꯠꯇꯅ ꯃꯍꯩꯔꯣꯏꯁꯤꯡꯒꯤ ꯊꯕꯛ ꯊꯧꯔꯝꯗꯁꯨ ꯌꯥꯝꯅ ꯊꯤꯟꯊꯍꯜꯂꯦ꯫ ATM ꯕꯨꯊꯁꯤꯡ ꯄꯤꯛ ꯑꯋꯥꯔꯒꯤ ꯃꯇꯝꯗ ꯁꯦꯜ ꯌꯥꯎꯗꯕꯅ ꯑꯌꯥꯝꯕ ꯑꯣꯏꯔꯤ ꯍꯥꯏꯈꯤ꯫ ꯅꯦꯁꯅꯦꯜ ꯖꯦꯅꯔꯦꯜ ꯁꯦꯀ꯭ꯔꯦꯇꯔꯤ ꯑꯦꯟꯖꯦꯂꯤꯀꯥ ꯑꯔꯤꯕꯝ, ꯖꯦꯅꯔꯦꯜ ꯁꯦꯀ꯭ꯔꯦꯇꯔꯤ ꯃꯅꯤꯄꯨꯔ ꯏꯟꯆꯥꯔꯖ ꯕꯥꯕꯨꯜ ꯆꯧꯙꯨꯔꯤꯁꯨ ꯄꯥꯎꯒꯤ ꯃꯤꯐꯝ ꯑꯗꯨꯗ ꯁꯔꯨꯛ ꯌꯥꯈꯤ꯫ ꯕꯥꯕꯨꯜ ꯆꯧꯙꯨꯔꯤꯅ ꯔꯥꯍꯨꯜ ꯒꯥꯟꯙꯤꯒꯤ ꯂꯝꯖꯤꯡ ꯃꯈꯥꯗ ꯗꯤꯃꯣꯅꯤꯇꯥꯏꯖꯦꯁꯟꯒꯤ ꯃꯇꯥꯡꯗ ꯆꯠꯊꯔꯛꯂꯤꯕ ꯁꯔꯚꯦ ꯔꯤꯄꯣꯔꯠ ꯍꯌꯦꯡ ꯅ꯭ꯌꯨ ꯗꯦꯜꯂꯤꯗ ꯄꯥꯡꯊꯣꯛꯀꯗꯧꯔꯤꯕ ꯅꯦꯁꯅꯦꯜ ꯀꯟꯐꯔꯦꯟꯁꯇ ꯄꯨꯈꯠꯀꯅꯤ ꯍꯥꯏꯈꯤ꯫ ꯇꯕꯨꯡꯈꯣꯛ ꯑꯋꯥꯡ ꯂꯩꯀꯥꯏꯗ ꯌꯨꯅꯤꯚꯔꯁꯦꯜ ꯐꯦꯃꯤꯂꯤ ꯑꯣꯔꯒꯅꯥꯏꯖꯦꯁꯟꯅ UNCꯒꯤ ꯕ꯭ꯂꯣꯀꯦꯠ ꯍꯟꯗꯣꯛꯄꯤꯅꯕ ꯑꯄꯤꯜ ꯇꯧꯔꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯖꯦꯅꯔꯦꯜ ꯁꯦꯀ꯭ꯔꯦꯇꯔꯤ ꯆꯤꯡꯁꯥꯡꯂꯥꯛꯄ ꯅꯃꯣꯏꯖꯝꯅ ꯆꯤꯡ ꯇꯝ ꯑꯅꯤꯃꯛ ꯑꯁꯤ ꯇꯠꯅ ꯊꯥꯅꯕ ꯁꯨꯛꯌꯥ ꯌꯥꯔꯣꯏ, ꯅꯦꯁꯅꯦꯜ ꯍꯥꯏꯋꯦꯗ ꯕ꯭ꯂꯣꯀꯦꯠ ꯆꯠꯊꯔꯤꯕ ꯑꯁꯤ ꯋꯥꯔꯣꯏꯁꯤꯟ ꯑꯃ ꯄꯨꯔꯛꯇꯨꯅ ꯆꯤꯡ ꯇꯝ ꯅꯨꯡꯁꯤ ꯆꯥꯟꯅꯅ ꯂꯩꯃꯤꯟꯅꯅꯕ ꯍꯣꯠꯅꯃꯤꯟꯅꯁꯤ ꯍꯥꯏꯈꯤ꯫ ꯆꯤꯡꯅ ꯇꯣꯉꯥꯟꯅ ꯂꯩꯕ ꯌꯥꯔꯣꯏ, ꯇꯝꯅ ꯇꯣꯉꯥꯟꯅ ꯂꯩꯕ ꯌꯥꯔꯣꯏ꯫ ꯑꯁꯦꯡꯕꯩꯗꯒꯤ ꯑꯩꯈꯣꯏꯒꯤ ꯃꯥꯂꯦꯝ ꯂꯩꯁꯦꯝꯕꯒꯤ ꯑꯩꯈꯣꯏꯒꯤ ꯂꯥꯏꯔꯤꯛ, ꯑꯩꯈꯣꯏꯒꯤ ꯍꯤꯁꯇꯣꯔꯤꯀꯦꯜ ꯔꯦꯀꯣꯔꯠ ꯑꯩꯈꯣꯏ ꯃꯅꯤꯄꯨꯔꯗ ꯑꯟꯂꯤꯃꯤꯇꯦꯠ ꯍꯥꯏꯇꯥꯔꯦ, ꯃꯌꯥꯝ ꯑꯃ ꯂꯩꯔꯦ꯫ ꯁꯤꯅ ꯑꯩꯈꯣꯏꯒꯤ ꯄꯥꯡꯒꯜ ꯑꯣꯏꯔꯤ꯫ ꯃꯩꯔꯥ ꯄꯥꯏꯕꯤꯗ ꯅꯣꯡꯃꯩ ꯎꯠꯇꯨꯅ ꯀꯤꯍꯜꯂꯝꯃꯤ ꯍꯥꯏꯕ ꯃꯤꯑꯣꯏ ꯑꯃ ꯃꯩꯔꯥ ꯄꯥꯏꯕꯤꯁꯤꯡꯅ ꯐꯥꯔꯒ ꯀ꯭ꯂꯕꯇ ꯁꯤꯟꯅꯔꯛꯄꯗꯒꯤ ꯀ꯭ꯂꯕꯅ ꯄꯨꯂꯤꯁꯇ ꯁꯤꯟꯅꯈ꯭ꯔꯦ ꯍꯥꯏꯔꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯋꯥꯕꯒꯥꯏ ꯃꯥꯏꯔꯦꯟꯕꯝ ꯂꯩꯀꯥꯏ ꯃꯩꯔꯥ ꯄꯥꯏꯕꯤ ꯂꯨꯞꯀꯤ ꯁꯦꯀ꯭ꯔꯦꯇꯔꯤ ꯑꯦꯝ ꯏꯟꯗ꯭ꯔꯥꯅꯤꯅ ꯅꯨꯃꯤꯗꯥꯡꯒꯤ ꯃꯇꯝꯗ ꯃꯤꯈꯜꯒ ꯃꯔꯤ ꯂꯩꯅꯅ ꯆꯥꯛꯆꯥ ꯍꯩꯖꯥꯟꯅꯕ ꯌꯥꯔꯣꯏ ꯍꯥꯏꯅ ꯂꯩꯀꯥꯏꯒꯤ ꯑꯊꯤꯡꯕ ꯑꯗꯨ ꯇꯧꯗꯅꯕ ꯍꯥꯏꯔꯨꯕꯗ ꯅꯣꯡꯃꯩ ꯎꯠꯇꯨꯅ ꯀꯤꯍꯜꯂꯝꯕꯅꯤ꯫ ꯃꯤꯑꯣꯏ ꯈꯔ ꯆꯦꯟꯈ꯭ꯔꯒ ꯑꯕꯣꯏ ꯀꯧꯕ ꯃꯤꯑꯣꯏ ꯑꯃ ꯅꯣꯡꯃꯩꯒ ꯀꯣꯟꯅꯅ ꯐꯥꯈꯤ꯫ ꯐꯥꯒꯠꯂꯕ ꯃꯤꯑꯣꯏ ꯁꯣꯁꯤꯌꯦꯜ ꯋꯦꯜꯐꯤꯌꯔ ꯀ꯭ꯂꯕꯇ ꯁꯤꯟꯅꯔꯕ ꯃꯇꯨꯡ ꯀ꯭ꯂꯕꯅ ꯄꯨꯂꯤꯁꯇ ꯁꯤꯟꯅꯈꯤꯕꯅꯤ ꯍꯥꯏꯔꯤ꯫ ꯕ꯭ꯂꯤꯁ ꯄ꯭ꯔꯣꯒ꯭ꯔꯥꯝꯒꯤ ꯃꯅꯨꯡ ꯆꯟꯅ ꯅꯨꯃꯤꯠ 3ꯅꯤ ꯆꯠꯊꯒꯗꯕ ꯄ꯭ꯔꯣꯇꯤꯟ ꯑꯦꯅꯥꯂꯥꯏꯁꯤꯁ ꯑꯃꯁꯨꯡ DNA ꯑꯦꯛꯁꯇ꯭ꯔꯦꯛꯁꯟꯒꯤ ꯃꯇꯥꯡꯗ ꯋꯥꯔꯛꯁꯣꯞ ꯀꯝ ꯇ꯭ꯔꯦꯅꯤꯡ ꯑꯃ ꯕꯤꯁꯅꯨꯄꯨꯔ ꯍꯥꯌꯔ ꯁꯦꯀꯦꯟꯗꯔꯤ ꯁ꯭ꯀꯨꯜ ꯕ꯭ꯂꯤꯁ ꯁꯦꯟꯇꯔꯗ ꯍꯧꯈ꯭ꯔꯦ꯫ Department of Biotechnology, Government of Indiaꯒꯤ ꯃꯇꯦꯡꯒ ꯂꯣꯏꯅꯅ ꯕ꯭ꯂꯤꯁ ꯄ꯭ꯔꯣꯒ꯭ꯔꯥꯝ ꯕꯤꯁꯅꯨꯄꯨꯔ ꯍꯥꯌꯔ ꯁꯦꯀꯦꯟꯗꯔꯤ ꯁ꯭ꯀꯨꯜꯅ ꯁꯤꯟꯕ ꯊꯧꯔꯝ ꯑꯗꯨꯗ ꯃꯣꯏꯔꯥꯡ ꯀꯣꯂꯦꯖꯀꯤ ꯀꯣꯑꯣꯔꯗꯤꯅꯦꯇꯔ ꯕꯥꯏꯑꯣꯇꯦꯛ ꯍꯕ ꯗꯣꯛꯇꯔ ꯀꯦ ꯑꯅꯟ, ꯁ꯭ꯀꯨꯜ ꯑꯁꯤꯒꯤ ꯄ꯭ꯔꯤꯟꯁꯤꯄꯥꯜ ꯁꯥꯄꯝ ꯔꯥꯖꯦꯟꯗ꯭ꯔ, ꯅꯝꯕꯣꯜ ꯁꯥꯟꯅꯣꯏ ꯀꯣꯂꯦꯖꯀꯤ ꯗꯣꯛꯇꯔ ꯑꯣ ꯂꯨꯈꯣꯏꯁꯨ ꯁꯔꯨꯛ ꯌꯥꯈꯤ꯫ ꯀꯕꯨꯏ ꯑꯃꯁꯨꯡ ꯖꯂꯤꯌꯥꯡꯔꯣꯡ ꯐꯨꯔꯨꯞꯁꯤꯡꯒꯤ ꯑꯃꯗꯤ ꯃꯅꯤꯄꯨꯔꯤ ꯄꯨꯝꯕꯒꯤ ꯇꯥꯡꯂꯕ ꯂꯟ ꯑꯣꯏꯕꯇ ꯅꯠꯇꯅ ꯑꯄꯨꯟꯕ ꯃꯅꯤꯄꯨꯔꯤ ꯈꯨꯟꯅꯥꯏꯒꯤ ꯍꯤꯔꯝ ꯀꯌꯥꯗ ꯂꯝꯖꯤꯡ ꯃꯩꯔꯥ ꯄꯥꯏꯗꯨꯅ ꯂꯨꯆꯤꯡꯂꯝꯕ ꯄ꯭ꯔꯣꯐꯦꯁꯔ ꯒꯥꯡꯃꯨꯃꯩ ꯀꯥꯃꯩꯅ ꯂꯩꯈꯤꯗꯕꯗ ꯀꯣꯔꯀꯣꯝꯅ ꯑꯋꯥꯕ ꯐꯣꯡꯗꯣꯛꯈ꯭ꯔꯦ꯫ ꯄꯕ꯭ꯂꯤꯁꯤꯇꯤ ꯀꯃꯤꯇꯤꯅ ꯊꯣꯛꯄ ꯆꯦꯔꯣꯜ ꯑꯃꯅ ꯂꯝꯗꯝ ꯑꯁꯤꯒꯤ ꯅꯥꯠ, ꯈꯨꯟꯅꯥꯏꯔꯣꯜ ꯑꯃꯁꯨꯡ ꯂꯩꯁꯦꯝꯂꯣꯟꯒꯤ ꯄꯨꯋꯥꯔꯤꯒꯤ ꯏꯆꯦꯜ ꯃꯈꯥ ꯇꯥꯅ ꯄꯨꯊꯅꯕ ꯍꯣꯠꯅꯔꯝꯕ ꯈꯪ ꯍꯩꯔꯕ ꯁ꯭ꯀꯣꯂꯔꯅꯤ, ꯂꯩꯕꯥꯛꯀꯤꯗꯃꯛ ꯀꯠꯊꯣꯛꯂꯕ ꯏꯗꯨꯀꯦꯁꯅꯤꯁꯅꯤ, ꯍꯤꯁꯇꯣꯔꯤꯌꯟꯅꯤ, ꯏꯟꯇꯦꯂꯦꯛꯆꯨꯋꯦꯜꯅꯤ ꯑꯃꯁꯨꯡ ꯃꯅꯤꯄꯨꯔꯤ ꯐꯨꯔꯨꯞꯀꯤ ꯂꯝꯖꯅꯤꯡꯉꯥꯏ ꯑꯣꯏꯔꯕ ꯁꯛꯅꯥꯏꯔꯕ ꯂꯨꯆꯤꯡꯕꯅꯤ꯫ ꯁꯛꯅꯥꯏꯔꯕ ꯑꯣꯖꯥ ꯑꯁꯤꯅ ꯂꯝꯗꯝ ꯑꯁꯤꯒꯤ ꯌꯦꯜꯍꯧ ꯐꯨꯔꯨꯞꯆꯥꯁꯤꯡꯒꯤ ꯃꯔꯝꯗ ꯊꯤꯖꯤꯟꯗꯨꯅ ꯂꯩꯕꯥꯛ ꯃꯤꯌꯥꯝꯅ ꯃꯌꯦꯛ ꯁꯦꯡꯅ ꯃꯨꯟꯅ ꯃꯁꯛ ꯈꯪꯃꯤꯟꯅꯅꯕ ꯑꯃꯁꯨꯡ ꯂꯩꯕꯥꯛꯀꯤ ꯇꯨꯡ ꯀꯣꯏꯕ ꯇꯨꯡꯂꯝꯆꯠꯄꯨ ꯅꯥꯠ ꯑꯃꯗꯤ ꯈꯨꯟꯅꯥꯏꯔꯣꯜꯗ ꯌꯨꯝꯐꯝ ꯑꯣꯏꯔꯒ ꯃꯥꯏꯑꯣꯟ ꯇꯝꯕ ꯄꯥꯝꯂꯝꯃꯤ ꯍꯥꯏꯕꯁꯤ ꯃꯍꯥꯛꯅ ꯏꯔꯝꯕ ꯂꯥꯏꯔꯤꯛꯁꯤꯡ ꯑꯃꯁꯨꯡ ꯃꯍꯥꯛꯅ ꯂꯝꯗꯝ ꯑꯁꯤꯒꯤ ꯐꯨꯔꯨꯞꯆꯥꯁꯤꯡꯒꯤꯗꯃꯛ ꯇꯧꯕꯤꯔꯝꯕ ꯊꯕꯛꯁꯤꯡꯅ ꯃꯌꯦꯛ ꯁꯦꯡꯅ ꯇꯥꯛꯂꯤ꯫ ꯑꯣꯖꯥ ꯒꯥꯡꯃꯨꯃꯩ ꯀꯥꯃꯩꯅ ꯂꯩꯈꯤꯗꯕ ꯑꯁꯤ ꯏꯔꯝꯗꯝ ꯃꯤꯌꯥꯝꯒꯤꯇ ꯅꯠꯇꯅ ꯑꯦꯁꯤꯌꯥ ꯂꯝꯗꯝ ꯃꯤꯌꯥꯝꯒꯤ ꯃꯐꯝꯗꯗꯤ ꯃꯦꯟꯈꯠꯄ ꯉꯝꯂꯔꯣꯏꯗꯕ ꯑꯆꯧꯕ ꯃꯥꯡꯖꯕ ꯑꯃ ꯑꯣꯏꯔꯦ꯫ ꯑꯗꯨꯕꯨ ꯑꯃꯔꯣꯝꯗ ꯃꯍꯥꯛꯅ ꯈꯨꯟꯅꯥꯏ ꯑꯁꯤꯗ ꯄꯤꯕꯤꯔꯝꯕ ꯈꯨꯗꯣꯜꯁꯤꯡ ꯑꯁꯤꯅ ꯃꯁꯥ ꯁꯛꯇꯝ ꯀꯟꯖꯅꯕ ꯍꯣꯠꯅꯖꯔꯤꯕ ꯆꯤꯡꯕꯨꯔꯣꯏ ꯇꯝꯕꯨꯔꯣꯏꯁꯤꯡꯒꯤ ꯃꯐꯝꯗꯗꯤ ꯃꯥꯏꯀꯩ ꯇꯥꯛꯄ ꯃꯉꯥꯜ ꯑꯣꯏꯗꯨꯅ ꯂꯩꯍꯧꯔꯒꯅꯤ ꯍꯥꯏꯔꯤ꯫ ꯑꯇꯦꯟꯕ ꯕ꯭ꯔꯦꯛ ꯑꯃꯒ ꯑꯃꯨꯛ ꯂꯧꯖꯔꯤ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯐꯪꯕꯤꯔꯒꯅꯤ꯫ ꯂꯥꯛꯀꯗꯧꯔꯤꯕ ꯏꯃꯣꯏꯅꯨ ꯏꯃꯥꯒꯤ ꯏꯔꯥꯠ ꯊꯧꯅꯤꯗ ꯇꯉꯥꯏ ꯐꯗꯅ ꯆꯪꯒꯗꯧꯔꯕ ꯑꯉꯧꯕ ꯉꯥ, ꯄꯦꯡꯕꯥ ꯑꯃꯗꯤ ꯉꯥꯇꯣꯟ꯫ ꯉꯁꯤꯃꯛ ꯑꯣꯔꯗꯔ ꯇꯧꯕꯤꯍꯧ꯫ ꯄꯦꯡꯕꯥ ꯑꯃꯗꯤ ꯉꯥꯇꯣꯟꯒꯤꯗꯃꯛ ꯑꯀꯛꯅꯕ ꯁ꯭ꯇꯣꯛꯅꯤ꯫ ꯐꯪꯐꯝ S Tomba and sons, ꯄꯦꯡꯕꯥ ꯐꯥꯔꯝ, ꯍꯤꯌꯥꯡꯊꯥꯡ꯫ ꯃꯅꯤꯄꯨꯔꯗ ꯑꯃꯠꯇ ꯉꯥꯏꯔꯕ ꯁ꯭ꯀ꯭ꯋꯥꯔ ꯐꯤꯠ 25,000 ꯄꯥꯛ ꯆꯥꯎꯔꯕ ꯂꯥꯔꯖꯦꯁ ꯁꯨꯄꯔ ꯃꯥꯔꯀꯦꯠ ꯁꯤꯒꯃꯥ ꯕꯖꯥꯔ, ꯗꯦꯡꯀꯨ ꯔꯣꯗ꯫ ꯑꯅꯧꯕ ꯆꯍꯤ 2017ꯅ ꯂꯥꯛꯄꯗ ꯁꯤꯒꯃꯥ ꯕꯖꯥꯔꯅ ꯃꯤꯌꯥꯝꯗ ꯄ꯭ꯌꯣꯔ ꯃꯦꯂꯥꯃꯥꯏꯟ ꯀ꯭ꯔꯣꯀꯔꯤꯁ ꯀꯦꯖꯤꯗ ꯁꯨꯞꯅꯇꯒꯤ ꯂꯨꯄꯥ 200ꯗ ꯍꯣꯜꯁꯦꯜ ꯔꯦꯠꯇ ꯑꯣꯐꯔ ꯄꯤꯖꯔꯤ꯫ ꯈꯨꯗꯣꯡꯆꯥꯕꯁꯤ ꯃꯥꯡꯍꯟꯕꯤꯒꯅꯨ, ꯉꯁꯤꯃꯛ ꯂꯦꯡꯁꯤꯟꯕꯤꯔꯛꯎ꯫ ꯁꯤꯒꯃꯥ ꯕꯖꯥꯔ, ꯗꯦꯡꯀꯨ ꯔꯣꯗ꯫ ꯃꯔꯩꯀꯣꯜꯅꯤ ꯑꯩꯈꯣꯏꯒꯤ, ꯁꯤꯟꯗꯝ ꯁꯪꯅꯤ ꯑꯄꯨꯟꯕ, ꯈꯥꯏꯗꯕꯤ ꯏꯃꯥꯒꯤ ꯅꯍꯥꯛꯅꯤ꯫ ꯄꯣꯠꯂꯣꯏ ꯅꯪꯒꯤ ꯅꯤꯡꯊꯤꯕꯤ, ꯁꯤꯁꯨ ꯅꯤꯁꯊꯥꯅꯤ ꯀꯦꯇꯟ꯫ BSNL mobile. Roaming ꯆꯠꯄꯗ ꯏꯟꯀꯃꯤꯡ ꯐ꯭ꯔꯤ ꯑꯣꯏꯔꯕ ꯑꯃꯠꯇ ꯉꯥꯏꯔꯕ ꯂꯩꯕꯥꯛ ꯑꯁꯤꯒꯤ ꯆꯤꯡꯅꯨꯡ ꯃꯥꯅꯨꯡꯁꯤꯡꯗ ꯈ꯭ꯋꯥꯏꯗꯒꯤ ꯆꯥꯎꯕ ꯁꯤꯒꯅꯦꯜ ꯀꯣꯚꯔꯦꯖ ꯂꯩꯔꯕ, ꯀꯣꯜ ꯔꯦꯠ ꯌꯥꯝꯅ ꯄꯤꯛꯄ, ꯁꯨꯞꯅꯇꯒꯤ ꯃꯤꯅꯤꯠ 1ꯗ ꯄꯩꯁꯥ 25 ꯈꯛꯇꯅ ꯌꯥꯔꯕ, 339 ꯈꯛꯇꯪ ꯍꯥꯞꯄꯤꯔꯒ ꯑꯦꯅꯤ ꯅꯦꯠꯋꯥꯔꯛꯇ ꯑꯟꯂꯤꯃꯤꯇꯦꯗ ꯀꯣꯜ ꯇꯧꯕꯤꯗꯨꯅ ꯋꯥꯔꯤ ꯁꯥꯕꯤꯌꯨ ꯑꯃꯗꯤ 1 GB ꯗꯥꯇꯥꯁꯨ ꯐꯪꯕꯤꯌꯨ꯫ Life School, Ghari Makha Leikai, Airport Road, Imphal. Admission open, standard pre-nursery to class 9. Pre nursery ꯑꯃꯗꯤ ꯅꯔꯁꯔꯤ ꯑꯦꯗꯃꯤꯁꯟꯒꯤ ꯁꯦꯜ ꯂꯧꯖꯔꯣꯏ꯫ Computer class, music class, smart class, CCTV camera, van services, bus services, yoga class and physical training. Separate boarding for both boys and girls. Admission start from 21st November 2016. Reopen 30th January 2017. ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯂꯥꯛꯀꯗꯧꯔꯤꯕ ꯃꯤꯈꯜꯒ ꯃꯔꯤ ꯂꯩꯅꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯃꯤꯍꯨꯠꯁꯤꯡ ꯌꯥꯎꯕ ꯃꯤꯐꯝ ꯑꯃ ꯃꯜꯇꯤꯄꯔꯄꯁ ꯍꯣꯜ, DC complex, ꯀꯥꯡꯄꯣꯛꯄꯤꯗ ꯄꯥꯡꯊꯣꯛꯈ꯭ꯔꯦ꯫ District election officer C ꯑꯥꯔꯊꯔꯅ chair ꯂꯧꯗꯨꯅ ꯄꯥꯡꯊꯣꯛꯈꯤꯕ ꯃꯤꯐꯝ ꯑꯗꯨꯅ ꯃꯣꯗꯦꯜ ꯀꯣꯗ ꯑꯣꯐ ꯀꯟꯗꯛ, ꯑꯦꯛꯁꯄꯦꯟꯗꯤꯆꯔꯒꯤ ꯔꯦꯖꯤꯁꯇꯔ ꯃꯦꯟꯇꯦꯟ ꯇꯧꯅꯕ, ꯃꯤꯌꯥꯝꯒꯤ ꯄ꯭ꯔꯣꯄꯔꯇꯤꯗ ꯄꯣꯁꯇꯔꯅꯆꯤꯡꯕ ꯊꯦꯠꯆꯤꯟꯕ ꯌꯥꯎꯅ ꯑꯇꯩ ꯏꯁꯨ ꯀꯌꯥ ꯄꯨꯊꯣꯛꯇꯨꯅ ꯈꯟꯅꯈꯤ꯫ ꯁꯤ ꯑꯥꯔꯊꯔꯅ ꯃꯥꯔꯆ 6ꯇ ꯄꯥꯡꯊꯣꯛꯀꯗꯧꯔꯤꯕ ꯃꯤꯈꯜ ꯑꯁꯤꯗ ꯄꯣꯂꯤꯇꯤꯀꯦꯜ ꯄꯥꯔꯇꯤꯁꯤꯡꯅ ꯌꯥꯔꯤꯕ ꯃꯈꯩ ꯏꯪ ꯇꯞꯅ ꯃꯤꯈꯜ ꯑꯁꯤ ꯄꯥꯡꯊꯣꯛꯅꯅꯕ ꯍꯣꯠꯅꯃꯤꯟꯅꯁꯤ, ꯂꯅꯥꯏꯒꯤ ꯑꯣꯏꯕ ꯋꯥꯐꯝꯗ ꯈꯠꯅ ꯆꯩꯅꯕ ꯊꯣꯛꯇꯅꯕ ꯍꯣꯠꯅꯔꯣꯏꯗꯕꯅꯤ꯫ ꯏꯂꯦꯛꯁꯟ ꯀꯃꯤꯁꯟꯅ ꯄꯤꯔꯤꯕ ꯆꯠꯅ ꯀꯥꯡꯂꯣꯟꯁꯤꯡ ꯉꯥꯛꯅ ꯆꯠꯄꯤꯌꯨ, ꯄꯕ꯭ꯂꯤꯛ ꯑꯃꯁꯨꯡ ꯂꯅꯥꯏꯒꯤ ꯄ꯭ꯔꯣꯄꯔꯇꯤꯁꯤꯡ ꯏꯂꯦꯛꯁꯟ ꯀꯦꯝꯄꯦꯟꯗ ꯁꯤꯖꯤꯟꯅꯕꯤꯒꯅꯨ ꯍꯥꯏꯈꯤ꯫ ꯆꯩꯔꯛꯁꯤꯗ ꯏꯂꯦꯛꯁꯟ ꯀꯃꯤꯁꯟꯒꯤ ꯏꯟꯁꯇ꯭ꯔꯛꯁꯟ ꯃꯇꯨꯡ ꯏꯟꯅ ꯀꯥꯡꯄꯣꯛꯄꯤ ꯗꯤꯁꯇ꯭ꯔꯤꯛ ꯄꯨꯂꯤꯁꯅ ꯒꯚꯔꯟꯃꯦꯟꯠ, ꯂꯅꯥꯏ ꯑꯃꯗꯤ ꯄꯕ꯭ꯂꯤꯛꯀꯤ ꯄ꯭ꯔꯣꯄꯔꯇꯤꯁꯤꯡꯗ ꯊꯦꯠꯂꯝꯕ ꯍꯣꯔꯗꯤꯡ ꯄꯣꯁꯇꯔꯁꯤꯡ ꯂꯧꯊꯣꯛꯄ ꯍꯧꯈ꯭ꯔꯦ꯫ ꯑꯁꯥꯝꯗ ꯆꯍꯤꯆꯥ ꯀꯌꯥꯒꯤ ꯃꯃꯥꯡꯗꯒꯤ ꯃꯅꯤꯄꯨꯔꯤꯁꯤꯡꯅ ꯌꯨꯝꯂꯤꯡꯗꯨꯅ ꯈꯨꯟꯗꯥ ꯂꯩꯇꯥꯔꯛꯂꯕꯁꯨ ꯁ꯭ꯇꯦꯠ ꯑꯁꯤꯒꯤ ꯌꯦꯜꯍꯧꯃꯤꯅꯤ ꯍꯥꯏꯅ ꯑꯁꯥꯝ ꯒꯚꯔꯟꯃꯦꯟꯠꯅ ꯁꯛꯈꯪꯕꯤꯗ꯭ꯔꯤ ꯍꯥꯏꯕꯁꯤꯒꯤ ꯃꯇꯥꯡꯗ ꯃꯤꯌꯥꯝꯒꯤ ꯑꯣꯏꯕ ꯈꯣꯡꯖꯪ ꯆꯪꯁꯤꯟꯅꯅꯕ ꯁꯤꯜꯆꯔꯒꯤ ꯗꯤꯃꯥꯁꯥ ꯁꯪꯁꯀ꯭ꯔꯤꯠ ꯚꯋꯟꯗ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯑꯦꯀꯥꯗꯦꯃꯤꯁꯤꯌꯟꯁꯤꯡꯒꯤ ꯃꯤꯐꯝ ꯑꯃ ꯉꯁꯤ ꯄꯥꯡꯊꯣꯛꯈ꯭ꯔꯦ꯫ ꯃꯅꯤꯄꯨꯔꯤ ꯌꯨꯊ ꯐ꯭ꯔꯟꯠ ꯑꯁꯥꯝꯅ ꯁꯤꯟꯕ ꯃꯤꯐꯝ ꯑꯗꯨꯗ ꯐ꯭ꯔꯟꯠ ꯑꯁꯤꯒꯤ ꯄ꯭ꯔꯁꯤꯗꯦꯟꯠ ꯁꯦꯔꯥꯝ ꯍꯦꯔꯥꯖꯤꯠ, ꯃꯅꯤꯄꯨꯔꯤ ꯁꯥꯍꯤꯇ꯭ꯌ ꯄꯔꯤꯁꯗ ꯑꯁꯥꯝꯒꯤ general secretary professor NG Basanta Kumar, Assam Manipuri ꯃꯩꯔꯥ ꯄꯥꯏꯕꯤꯒꯤ president A Lily, Manipuri Association of North East Indiaꯒꯤ president NG Madhuchandra, Jiri development ꯑꯣꯔꯒꯅꯥꯏꯖꯦꯁꯟꯒꯤ ꯄ꯭ꯔꯁꯤꯗꯦꯟꯠ ꯃꯨꯇꯨꯝ ꯍꯦꯃꯟꯇꯁꯨ ꯁꯔꯨꯛ ꯌꯥꯈꯤ꯫ ꯉꯁꯤꯒꯤ ꯃꯤꯐꯝ ꯑꯗꯨꯅ ꯊꯥ ꯑꯁꯤꯒꯤ ꯇꯥꯡ 16ꯇ ꯒꯨꯋꯥꯍꯥꯇꯤꯗ ꯂꯩꯕ ꯂꯨꯆꯤꯡꯕꯁꯤꯡ ꯌꯥꯎꯅ ꯑꯁꯥꯝꯒꯤ ꯆꯤꯐ ꯃꯤꯅꯤꯁꯇꯔ ꯁꯣꯅꯣꯋꯥꯜ ꯎꯅꯗꯨꯅ ꯑꯁꯥꯝꯗ ꯂꯩꯔꯤꯕ ꯃꯅꯤꯄꯨꯔꯤꯁꯤꯡ ꯌꯦꯜꯍꯧꯃꯤ ꯑꯣꯏꯅ ꯁꯛꯈꯪꯕꯤꯅꯕ ꯃꯦꯃꯣꯔꯦꯟꯗꯝ ꯑꯃꯁꯨ ꯄꯤꯁꯤꯟꯈꯤ꯫ ꯏꯝꯐꯥꯜ ꯏꯁ꯭ꯠꯀꯤ ꯑꯙ꯭ꯌꯛꯁ ꯑꯣꯏꯅ ꯈꯜꯂꯛꯂꯕ ꯈꯣꯃꯤꯗꯣ ꯒ꯭ꯔꯥꯝ ꯄꯟꯆꯥꯌꯠꯀꯤ ꯖꯤꯂꯥ ꯄꯔꯤꯁꯗ ꯃꯦꯝꯕꯔ ꯕꯍꯥꯗꯨꯔ ꯔꯦꯍꯃꯟꯕꯨ ꯑꯣꯛꯄꯒ ꯂꯣꯏꯅꯅ ꯒ꯭ꯔꯥꯝ ꯁꯚꯥ ꯃꯤꯐꯝ ꯉꯁꯤ ꯈꯨꯔꯥꯏ ꯍꯩꯀ꯭ꯔꯨ ꯃꯈꯣꯡꯗ ꯄꯥꯡꯊꯣꯛꯈ꯭ꯔꯦ꯫ ꯕꯍꯥꯗꯨꯔ ꯔꯦꯍꯃꯟꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯕꯍꯥꯗꯨꯔ ꯔꯦꯍꯃꯟꯅ ꯍꯥꯏꯈꯤꯕꯗ, ꯃꯤꯌꯥꯝꯅ ꯃꯍꯥꯛꯄꯨ ꯄ꯭ꯔꯖꯥꯒꯤ ꯊꯕꯛ ꯇꯧꯅꯅꯕ ꯊꯥꯒꯠꯂꯛꯂꯕꯅꯤꯅ ꯃꯤꯌꯥꯝꯒꯤꯗꯃꯛꯇ ꯊꯕꯛ ꯇꯧꯒꯅꯤ꯫ ꯄ꯭ꯔꯖꯥꯁꯤꯡꯅ ꯄꯨꯛꯆꯦꯜ ꯁꯦꯡꯅ ꯃꯍꯥꯛꯄꯨ ꯁꯧꯒꯠꯄꯤꯌꯨ ꯍꯥꯏꯈꯤ꯫ ꯀꯨꯝꯕꯤ ꯀꯦꯟꯗ꯭ꯔꯒꯤ ꯃꯅꯨꯡ ꯆꯟꯅ ꯂꯩꯕ ꯕꯣꯔꯥꯌꯥꯡ ꯑꯃꯗꯤ ꯂꯥꯏꯉꯧꯕꯤꯗ ꯁꯥ ꯁꯟꯁꯤꯡ ꯅꯥꯔꯛꯄꯗꯒꯤ ꯈꯨꯟꯖꯥꯁꯤꯡ ꯃꯤꯄꯥꯏꯕ ꯄꯣꯛꯅꯔꯦ꯫ ꯍꯧꯈꯤꯕ ꯅꯨꯃꯤꯠ ꯈꯔꯅꯤ ꯑꯁꯤꯗ ꯈꯣꯏꯖꯨꯃꯥꯟ ꯇꯥꯕꯤ ꯌꯥꯎꯅ ꯈꯨꯜꯁꯤꯡ ꯑꯁꯤꯗ ꯂꯩꯕ ꯁꯥ ꯁꯟꯁꯤꯡ ꯆꯥꯎ ꯊꯛꯎ ꯌꯥꯗꯕ, ꯃꯆꯤꯟꯗ ꯀꯣꯡꯒꯣꯜ ꯀꯥꯕꯒꯤ ꯂꯥꯏꯑꯣꯡ ꯀꯌꯥ ꯌꯥꯎꯔꯛꯄꯗꯒꯤ ꯚꯦꯇꯤꯅꯔꯤ ꯗꯤꯄꯥꯔꯠꯃꯦꯟꯠꯀꯤ ꯃꯔꯤ ꯂꯩꯅꯕꯁꯤꯡꯅ ꯌꯦꯡꯅꯕꯗ ꯐꯨꯠ ꯑꯦꯟ ꯃꯥꯎꯊ ꯗꯤꯖꯤꯖꯅ ꯅꯥꯔꯦ ꯍꯥꯏꯕ ꯈꯪꯂꯛꯈꯤ꯫ ꯈꯨꯟꯖꯥꯁꯤꯡ ꯑꯁꯤꯅ ꯁꯟ 40ꯗꯒꯤꯅ 50ꯔꯣꯝ ꯁꯤꯕꯁꯨ ꯌꯥꯎꯔꯦ꯫ ꯉꯥꯛꯄꯤꯒꯅꯤ, ꯈꯨꯡꯒꯪꯁꯤꯡ ꯑꯁꯤꯗ ꯁꯟ 40ꯗꯒꯤꯅ 50ꯔꯣꯝ ꯁꯤꯕꯁꯨ ꯌꯥꯎꯔꯦ꯫ ꯉꯁꯤ ꯀꯥꯞꯊꯣꯛꯂꯤꯕ ꯍꯤꯗꯥꯛꯁꯤꯡ ꯂꯅꯥꯏ ꯄꯨꯊꯣꯛꯂꯒ ꯀꯥꯞꯄꯅꯤ꯫ ꯃꯔꯤ ꯂꯩꯅꯕ ꯗꯤꯄꯥꯔꯠꯃꯦꯟꯠꯅ ꯍꯤꯔꯝ ꯑꯁꯤꯗ ꯃꯤꯠꯌꯦꯡ ꯆꯪꯕꯤꯌꯨ ꯍꯥꯏꯔꯤ꯫ ꯑꯣꯖꯥ ꯒꯥꯡꯃꯨꯃꯩ ꯀꯥꯃꯩꯅ ꯈꯪꯍꯧꯗꯅ ꯂꯩꯈꯤꯗꯕꯗ BJP Manipur ꯄ꯭ꯔꯗꯦꯁꯀꯤ ꯋꯥꯉꯥꯡꯂꯣꯏ ꯑꯣꯏꯔꯤꯕ ꯑꯦꯟ ꯃꯪꯒꯤꯒꯤ ꯏꯂꯦꯛꯁꯟ ꯀꯦꯝꯄꯦꯟ ꯑꯃꯗꯤ ꯃꯦꯅꯦꯖꯃꯦꯟꯠ ꯀꯃꯤꯇꯤꯅ ꯁꯤꯟꯗꯨꯅ ꯀꯨꯝꯕꯤ ꯇꯦꯔꯥꯈꯥꯗ ꯂꯩꯕ ꯑꯦꯟ ꯃꯪꯒꯤꯒꯤ ꯌꯨꯝꯗ ꯄꯥꯡꯊꯣꯛꯈ꯭ꯔꯦ꯫ ꯑꯦꯟ ꯃꯪꯒꯤꯅ ꯄ꯭ꯔꯣꯐꯦꯁꯔ ꯒꯥꯡꯃꯨꯃꯩ ꯀꯥꯃꯩ ꯆꯤꯡ ꯇꯝ ꯅꯨꯡꯁꯤ ꯆꯥꯟꯅꯅ ꯂꯩꯅꯕ ꯍꯣꯠꯅꯔꯝꯕ ꯂꯨꯆꯤꯡꯕ ꯑꯃꯅꯤ꯫ ꯃꯍꯥꯛꯅ ꯂꯩꯕꯥꯛ ꯑꯁꯤꯒꯤꯗꯃꯛ ꯇꯧꯔꯝꯕ ꯊꯕꯛ ꯊꯧꯔꯝꯁꯤꯡ ꯑꯗꯨꯅ ꯁꯤꯕ ꯅꯥꯏꯗꯅ ꯃꯇꯝ ꯆꯨꯞꯄꯒꯤ ꯑꯣꯏꯅ ꯂꯩꯍꯧꯔꯒꯅꯤ ꯍꯥꯏꯈꯤ꯫ ꯍꯧꯖꯤꯛ ꯖꯤꯔꯤꯕꯥꯝꯗ ꯏꯝꯐꯥꯜ ꯆꯠꯅꯕ ꯄꯟꯗꯨꯅ ꯂꯩꯔꯤꯕ ꯒꯥꯔꯤꯁꯤꯡ ꯃꯤꯅꯤꯁꯇꯔ ꯑꯃꯗꯤ ꯍꯥꯌꯔ ꯑꯣꯊꯣꯔꯤꯇꯤꯁꯤꯡꯅ ꯍꯥꯏꯔꯛꯏ ꯍꯥꯏꯗꯨꯅ ꯈꯟꯒꯠꯂꯒ ꯄꯨꯕꯒꯤ ꯊꯕꯛ ꯑꯃꯨꯛ ꯍꯟꯅ ꯇꯧꯕꯤꯗꯅꯕ ꯑꯣꯜ ꯖꯤꯔꯤꯕꯥꯝ ꯔꯣꯗ ꯗ꯭ꯔꯥꯏꯚꯔꯁ ꯌꯨꯅꯤꯌꯟꯅ ꯐꯣꯡꯗꯣꯛꯂꯤ꯫ ꯌꯨꯅꯤꯌꯟꯒꯤ ꯖꯦꯅꯔꯦꯜ ꯁꯦꯀ꯭ꯔꯦꯇꯔꯤ ꯑꯦꯝ ꯇꯣꯝꯕꯥꯄꯨꯅ CRPFꯅ ꯇꯣꯀꯟ ꯄꯤꯕ ꯃꯇꯝꯗ ꯃꯤꯆꯪ ꯃꯤꯈꯥꯏ ꯅꯥꯏꯗꯅ ꯄꯤꯕꯤꯌꯨ, ꯏꯁꯥꯒꯤ ꯁ꯭ꯇꯦꯠꯇ ꯑꯦꯁꯀꯣꯔꯠ ꯌꯥꯎꯔꯒ ꯆꯠꯄꯗ ꯀꯔꯤꯒꯤꯗꯃꯛ ꯑꯀꯛꯅꯕ ꯒꯥꯔꯤ ꯃꯁꯤꯡ ꯈꯛꯇꯃꯛ ꯆꯠꯀꯗꯧꯔꯤꯕꯅꯣ? ꯒꯥꯔꯤ 500ꯔꯣꯝ ꯄꯨꯔꯤꯕ ꯑꯁꯤ ꯍꯦꯟꯅ ꯄꯨꯅꯅꯕ ꯍꯣꯠꯅꯕꯤꯌꯨ꯫ ꯂꯣꯏꯅꯅ UNCꯅ ꯃꯅꯤꯄꯨꯔ ꯃꯤꯌꯥꯝꯒꯤ ꯌꯦꯡꯂꯒ ꯆꯠꯊꯔꯤꯕ ꯕ꯭ꯂꯣꯀꯦꯠ ꯑꯁꯤꯁꯨ ꯍꯟꯗꯣꯛꯄꯤꯌꯨ ꯍꯥꯏꯔꯤ꯫ ꯋꯥꯆꯦꯞꯇ ꯅꯥꯇꯩ ꯆꯥꯗꯕ ꯃꯦꯁꯦꯖ ꯊꯥꯖꯤꯟꯗꯨꯅ ꯅꯨꯄꯤꯗ ꯕ꯭ꯂꯦꯛꯃꯦꯜ ꯇꯧꯅꯕ ꯍꯣꯠꯅꯔꯝꯕ ꯃꯤꯑꯣꯏ ꯑꯃ ꯁꯥꯏꯕꯔ ꯀ꯭ꯔꯥꯏꯝ ꯌꯨꯅꯤꯠ ꯏꯝꯐꯥꯜ ꯋꯦꯁꯅ ꯐꯥꯒꯠꯈ꯭ꯔꯦ꯫ ꯐꯥꯒꯠꯂꯕ ꯃꯤꯑꯣꯏ ꯑꯁꯤꯒꯤ ꯃꯃꯤꯡ ꯃꯌꯥꯡꯂꯝꯕꯝ ꯀ꯭ꯔꯤꯁꯅꯆꯟꯗ꯭ꯔ, ꯆꯍꯤ 24, ꯑꯄꯣꯛꯄ ꯒꯣꯖꯦꯟ, ꯀꯛꯆꯤꯡ ꯈꯨꯅꯧ ꯊꯤꯉꯥꯝ ꯇꯔꯨꯡ ꯂꯩꯀꯥꯏꯗꯒꯤꯅꯤ꯫ ꯍꯧꯖꯤꯛꯅ ꯈꯣꯡꯕꯟ ꯎꯀ꯭ꯔꯝ ꯆꯨꯊꯦꯛꯇ ꯂꯩꯕ ꯋꯥꯏꯈꯣꯡ ꯀꯦꯅꯦꯗꯤ ꯀꯧꯕ ꯑꯃꯒꯤ ꯌꯨꯝꯗ ꯂꯩꯕꯅꯤ ꯍꯥꯏꯔꯤ꯫ ꯍꯧꯖꯤꯛ ꯁꯥꯟꯅꯕꯒꯤ ꯄꯥꯎ ꯂꯧꯕꯤꯔꯁꯤ꯫ ꯊꯤꯌꯥꯝ ꯀꯣꯟꯖꯤꯜꯗ ꯆꯠꯊꯔꯤꯕ ꯑꯍꯥꯟꯕ ꯏꯁꯥꯏꯀꯣꯜ ꯇ꯭ꯔꯣꯐꯤ 6-a-side football ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯃꯦꯆꯇ YBCꯅ ꯏꯁꯥꯏꯀꯣꯜ Aꯕꯨ ꯒꯣꯜ 4-3ꯗ, ꯑꯅꯤꯁꯨꯕ ꯃꯦꯆꯇ DYCꯅ PMYCꯕꯨ ꯒꯣꯜ 2-0ꯗ ꯊꯣꯏꯈ꯭ꯔꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯍꯧꯖꯤꯛ ꯁꯦꯝꯖꯤꯟꯕꯅ ꯃꯔꯝ ꯑꯣꯏꯔꯒ ꯇꯔꯐ ꯑꯁꯤ ꯁꯤꯖꯤꯟꯅꯕ ꯋꯥꯏꯕꯅꯆꯤꯡꯕ ꯖꯅꯋꯥꯔꯤ ꯊꯥ ꯑꯁꯤꯃ ꯌꯥꯔꯔꯣꯏ ꯍꯥꯏꯅ ꯑꯝꯐꯥꯒꯤ ꯆꯦꯔꯣꯜ ꯑꯃꯅ ꯈꯪꯍꯜꯂꯤ꯫ ꯃꯈꯥ ꯇꯥꯕ ꯁꯥꯟꯅꯕꯒꯤ ꯄꯥꯎ ꯕꯣꯌꯥꯏ ꯅꯤꯡꯊꯧꯖꯝꯗꯒꯤ ꯐꯪꯕꯤꯒꯅꯤ꯫ 33ꯁꯨꯕ ꯁ꯭ꯇꯦꯠ ꯂꯦꯚꯦꯜ ꯄꯣꯂꯣ ꯇꯣꯔꯅꯥꯃꯦꯟꯠꯀꯤ ꯉꯁꯤ ꯁꯥꯟꯅꯈꯤꯕ ꯃꯦꯆꯇ KNMM riding polo club team A Singjamei, Manipur police sports club team B ꯑꯃꯗꯤ ꯀ꯭ꯔꯤꯞꯁꯥ ꯇꯤꯝ B ꯅꯥꯎꯔꯦꯝꯊꯣꯡ ꯃꯥꯏ ꯄꯥꯛꯈ꯭ꯔꯦ꯫ ꯑꯣꯜ ꯃꯅꯤꯄꯨꯔ ꯄꯣꯂꯣ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯄꯣꯂꯣ ꯇꯤꯝ 22ꯅ ꯁꯔꯨꯛ ꯌꯥꯗꯨꯅ ꯊꯥ ꯑꯁꯤꯒꯤ ꯇꯥꯡ 4ꯗꯒꯤ ꯆꯠꯊꯔꯤꯕ 33ꯁꯨꯕ ꯁ꯭ꯇꯦꯠ ꯂꯦꯚꯦꯜ ꯄꯣꯂꯣ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯃꯦꯆꯇ KNMM riding polo club team A ꯁꯤꯡꯖꯃꯩꯅ ꯏꯕꯣꯗꯧ ꯃꯥꯔꯖꯤꯡ ꯈꯨꯕꯝ ꯀꯟꯕ ꯂꯨꯞ ꯁꯤꯡꯖꯃꯩꯕꯨ ꯄꯥꯟꯖꯜ 17-1ꯗ ꯃꯥꯏꯊꯤꯕ ꯄꯤꯈ꯭ꯔꯦ꯫ ꯑꯅꯤꯁꯨꯕ ꯃꯦꯆꯀꯤ ꯁꯥꯟꯅꯈꯤꯕꯗ ꯃꯅꯤꯄꯨꯔ police sports club team Bꯅ ꯈꯨꯔꯥꯏ polo club team Aꯕꯨ ꯄꯥꯟꯖꯜ 7-2ꯗ ꯃꯥꯏꯊꯤꯕ ꯄꯤꯈ꯭ꯔꯦ꯫ ꯇꯣꯔꯅꯥꯃꯦꯟꯠ ꯑꯁꯤꯒꯤ ꯑꯍꯨꯝꯁꯨꯕ ꯃꯦꯆꯀꯤ ꯁꯥꯟꯅꯈꯤꯕꯗ ꯀ꯭ꯔꯤꯞꯁꯥ ꯄꯣꯂꯣ ꯀ꯭ꯂꯕ ꯇꯤꯝ B ꯅꯥꯎꯔꯦꯝꯊꯣꯡꯅ ꯅꯣꯡꯆꯨꯞ ꯄꯅꯥ ꯁꯒꯣꯜ ꯀꯥꯡꯖꯩ ꯂꯨꯞ ꯂꯥꯡꯖꯤꯡ ꯑꯆꯧꯕꯕꯨ ꯄꯥꯟꯖꯜ 5-1ꯗ ꯃꯥꯏꯊꯤꯕ ꯄꯤꯈ꯭ꯔꯦ꯫ ꯆꯠꯊꯔꯤꯕ ꯇꯣꯔꯅꯥꯃꯦꯟꯠ ꯑꯁꯤꯒꯤ ꯍꯌꯦꯡ ꯑꯍꯥꯟꯕ ꯃꯦꯆꯇ ꯏꯕꯣꯗꯧ ꯃꯥꯔꯖꯤꯡ ꯈꯨꯕꯝ ꯀꯟꯕ ꯂꯨꯞ ꯇꯤꯝ A ꯑꯃꯗꯤ ꯃꯅꯤꯄꯨꯔ ꯄꯨꯂꯤꯁ ꯁ꯭ꯄꯣꯔꯠꯁ ꯀ꯭ꯂꯕ ꯇꯤꯝ Cꯒ ꯁꯥꯟꯅꯒꯅꯤ꯫ ꯑꯅꯤꯁꯨꯕ ꯃꯦꯆꯇ ꯃꯅꯤꯄꯨꯔ police sports club team A ꯑꯃꯗꯤ KNMM riding polo club team Aꯒ ꯁꯥꯟꯅꯒꯅꯤ꯫ KNMM riding polo club team A ꯁꯤꯡꯖꯃꯩꯒ ꯁꯥꯟꯅꯒꯅꯤ꯫ ꯃꯅꯤꯄꯨꯔ ꯀ꯭ꯔꯤꯀꯦꯠ ꯑꯦꯁꯣꯁꯤꯌꯦꯁꯟꯅ ꯁꯤꯟꯗꯨꯅ ꯂꯨꯋꯥꯡ ꯁꯪꯕꯝꯒꯤ ꯂꯨꯋꯥꯡ ꯄꯣꯛꯄ ꯀ꯭ꯔꯤꯀꯦꯠ ꯁ꯭ꯇꯦꯗꯤꯌꯝꯗ ꯆꯠꯊꯔꯤꯕ ꯑꯍꯨꯝꯁꯨꯕ MCA plate cricket ꯇꯣꯔꯅꯥꯃꯦꯟꯠꯀꯤ ꯉꯁꯤ ꯁꯥꯟꯅꯈꯤꯕ ꯃꯦꯆꯇ YAC ꯌꯥꯏꯁ꯭ꯀꯨꯜꯅ ꯅꯞꯁꯥ ꯈꯥ ꯏꯝꯐꯥꯜꯕꯨ ꯔꯟ 6ꯇ ꯃꯥꯏꯊꯤꯕ ꯄꯤꯈ꯭ꯔꯦ꯫ YAC ꯌꯥꯏꯁ꯭ꯀꯨꯜꯅ ꯇꯣꯁ ꯉꯝꯗꯨꯅ ꯑꯍꯥꯟꯕ ꯕꯦꯇꯤꯡ ꯇꯧꯕꯗ ꯑꯣꯚꯔ 28ꯒ ꯕꯣꯜ 4ꯗ ꯋꯤꯀꯦꯠ ꯂꯣꯏꯅ ꯇꯨꯔꯒ ꯔꯟ 107 ꯂꯧꯈꯤ꯫ ꯃꯁꯤꯒꯤ ꯄꯥꯎꯈꯨꯝꯗ ꯑꯅꯤꯁꯨꯕ ꯕꯦꯇꯤꯡ ꯇꯧꯈꯤꯕ ꯅꯞꯁꯥ ꯈꯥ ꯏꯝꯐꯥꯜꯅ ꯑꯣꯚꯔ 29ꯒ ꯕꯣꯜ 3ꯗ ꯋꯤꯀꯦꯠ ꯂꯣꯏꯅ ꯇꯨꯔꯒ ꯔꯟ 101ꯈꯛ ꯂꯧꯗꯨꯅ ꯃꯦꯆ ꯑꯁꯤ ꯃꯥꯏꯊꯤꯈꯤꯕꯅꯤ꯫ ꯉꯁꯤ ꯁꯥꯟꯅꯈꯤꯕ ꯃꯦꯆ ꯑꯁꯤꯗ YAC ꯌꯥꯏꯁ꯭ꯀꯨꯜꯒꯤ ꯖꯣꯏꯆꯟꯗ꯭ꯔꯅ ꯋꯤꯀꯦꯠ ꯑꯍꯨꯝ ꯑꯃꯗꯤ ꯕꯣꯜ 33ꯗ ꯔꯟ 26 ꯂꯧꯗꯨꯅ ꯃꯦꯟ ꯑꯣꯐ the match ꯇꯥꯈ꯭ꯔꯦ꯫ ꯍꯌꯦꯡ ꯑꯣꯁꯀꯥꯔ ꯄꯥꯎꯅꯥ ꯕꯖꯥꯔ ꯑꯃꯗꯤ UCC ꯎꯔꯤꯄꯣꯛꯀ ꯁꯥꯟꯅꯒꯅꯤ꯫ ꯃꯅꯤꯄꯨꯔ ꯚꯦꯇꯔꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯑꯣꯔꯤꯌꯦꯟꯇꯦꯜ ꯀꯣꯂꯦꯖ ꯒ꯭ꯔꯥꯎꯟꯗ ꯆꯠꯊꯔꯤꯕ ꯑꯍꯥꯟꯕ ꯇꯣꯡꯕ꯭ꯔꯝ ꯁꯨꯕꯣꯜ ꯃꯦꯃꯣꯔꯤꯌꯦꯜ ꯚꯦꯇꯔꯟ ꯀ꯭ꯔꯤꯀꯦꯠ ꯇꯣꯔꯅꯥꯃꯦꯟꯠꯀꯤ ꯉꯁꯤ ꯁꯥꯟꯅꯈꯤꯕ ꯃꯦꯆꯇ ꯁꯥꯏꯀ꯭ꯂꯣꯟ ꯊꯥꯡꯃꯩꯕꯟꯅ IWVCA Imphal ꯋꯦꯁꯄꯨ ꯔꯟ 54ꯗ ꯃꯥꯏꯊꯤꯕ ꯄꯤꯈ꯭ꯔꯦ꯫ ꯁꯥꯏꯀ꯭ꯂꯣꯟ ꯊꯥꯡꯃꯩꯕꯟꯅ ꯇꯣꯁ ꯉꯝꯗꯨꯅ ꯑꯍꯥꯟꯕ ꯕꯦꯇꯤꯡ ꯇꯧꯕꯗ ꯑꯣꯚꯔ 30ꯗ ꯋꯤꯀꯦꯠ ꯅꯤꯄꯥꯜ ꯇꯨꯔꯒ ꯔꯟ 157 ꯂꯧꯈꯤ꯫ ꯃꯁꯤꯒꯤ ꯄꯥꯎꯈꯨꯝꯗ ꯑꯅꯤꯁꯨꯕ ꯕꯦꯇꯤꯡ ꯇꯧꯈꯤꯕ IWVCA Imphal ꯋꯦꯁꯅ ꯑꯣꯚꯔ 30ꯗ ꯋꯤꯀꯦꯠ ꯂꯣꯏꯅ ꯇꯨꯔꯒ ꯔꯟ 103ꯈꯛ ꯂꯧꯗꯨꯅ ꯃꯦꯆ ꯑꯁꯤ ꯃꯥꯏꯊꯤꯈꯤꯕꯅꯤ꯫ ꯃꯦꯆ ꯑꯁꯤꯗ ꯁꯥꯏꯀ꯭ꯂꯣꯟ ꯊꯥꯡꯃꯩꯕꯟꯒꯤ ꯁꯥꯟꯅꯔꯣꯏ ꯊꯣꯏꯊꯣꯏꯅ ꯔꯟ 52 ꯂꯧꯗꯨꯅ ꯃꯦꯟ ꯑꯣꯐ the match ꯇꯥꯈ꯭ꯔꯦ꯫ ꯍꯌꯦꯡ ꯅꯞꯁꯥ ꯈꯥ ꯏꯝꯐꯥꯜ ꯑꯃꯗꯤ ꯁꯥꯏꯀ꯭ꯂꯣꯟ ꯊꯥꯡꯃꯩꯕꯟꯒ ꯁꯥꯟꯅꯒꯅꯤ꯫ ꯏꯟꯗꯤꯌꯥꯒꯤ ꯈ꯭ꯋꯥꯏꯗꯒꯤ ꯆꯥꯎꯕ ꯇꯣꯔꯅꯥꯃꯦꯟꯠ ꯑꯃ ꯑꯣꯏꯔꯤꯕ ꯏꯟꯗꯤꯌꯥꯟ ꯁꯨꯄꯔ ꯂꯤꯒꯇ ꯃꯨꯝꯕꯥꯏ ꯁꯤꯇꯤ ꯐꯨꯠꯕꯣꯜ ꯀ꯭ꯂꯕꯀꯤ ꯃꯁꯛ ꯅꯥꯏꯔꯕ ꯁꯥꯟꯅꯔꯣꯏ ꯑꯃ ꯑꯣꯏꯔꯤꯕ ꯕꯣꯏꯊꯥꯡ ꯍꯥꯎꯀꯤꯞ ꯑꯣꯛꯄꯒꯤ ꯊꯧꯔꯝ ꯅꯧꯅ ꯗꯤꯁꯇ꯭ꯔꯤꯛ ꯐꯪꯈꯤꯕ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯀꯥꯡꯒꯨꯏ ꯌꯨꯠ ꯌꯨꯅꯤꯌꯟ, ꯀꯥꯡꯄꯣꯛꯄꯤ ꯌꯨꯠ ꯌꯨꯅꯤꯌꯟ ꯑꯃꯗꯤ UPAꯅ ꯁꯤꯟꯗꯨꯅ ꯄꯥꯡꯊꯣꯛꯈ꯭ꯔꯦ꯫ ꯊꯧꯔꯝ ꯑꯁꯤꯗ ꯀꯥꯡꯄꯣꯛꯄꯤ ꯇꯥꯎꯟ ꯀꯃꯤꯇꯤꯒꯤ ꯆꯤꯌꯔꯃꯦꯟ ꯁꯣꯟꯀꯝ ꯀꯤꯞꯖꯦꯟ, ꯀꯥꯡꯄꯣꯛꯄꯤ ꯋꯨꯃꯦꯟ ꯋꯦꯜꯐꯤꯌꯔ ꯑꯣꯔꯒꯅꯥꯏꯖꯦꯁꯟꯒꯤ ꯑꯦꯛꯖꯤꯀ꯭ꯌꯨꯇꯤꯚ ꯃꯦꯝꯕꯔ ꯑꯃꯗꯤ ꯂꯣꯀꯦꯜ ꯕꯣꯗꯤꯁꯤꯡꯒꯤ ꯂꯤꯗꯔꯁꯤꯡꯁꯨ ꯁꯔꯨꯛ ꯌꯥꯈꯤ꯫ ꯀꯥꯡꯄꯣꯛꯄꯤ ꯋꯥꯔꯗ ꯅꯝꯕꯔ 4ꯒꯤ ꯃꯅꯨꯡ ꯆꯟꯅ ꯂꯩꯕ ꯂꯩꯈꯤꯗ꯭ꯔꯕ ꯃꯃꯤꯡ ꯂꯩꯔꯕ ꯀꯨꯀꯤ ꯐꯨꯠꯕꯣꯂꯔ ꯍꯦꯟꯈꯨꯂꯦꯟ ꯍꯥꯎꯀꯤꯞꯀꯤ ꯃꯆꯥꯅꯨꯄꯥꯅꯤ꯫ ꯀꯥꯡꯄꯣꯛꯄꯤ ꯇꯥꯎꯟ ꯀꯃꯤꯇꯤꯒꯤ ꯆꯤꯌꯔꯃꯦꯟ ꯁꯣꯡꯀꯝ ꯀꯤꯞꯖꯦꯟꯅ ꯏꯟꯗꯤꯌꯥꯟ ꯁꯨꯄꯔ ꯂꯤꯒꯀꯤ ꯀꯤ ꯄ꯭ꯂꯦꯌꯔ ꯑꯃ ꯑꯣꯏꯔꯤꯕ ꯕꯣꯏꯊꯥꯡ ꯍꯥꯎꯀꯤꯞꯇ ꯍꯦꯔꯣ ꯑꯣꯐ the ISL ꯍꯥꯏꯅ ꯃꯤꯡꯊꯣꯟ ꯄꯤꯗꯨꯅ ꯀꯨꯀꯤ ꯅꯥꯠꯀꯤ ꯑꯣꯏꯕ ꯇ꯭ꯔꯦꯗꯤꯁꯅꯦꯜ ꯁꯣꯜ ꯁꯥꯏꯄꯤꯈꯨꯞ ꯌꯥꯎꯅ ꯃꯣꯐ꯭ꯂꯔ ꯑꯃꯗꯤ ꯃꯦꯃꯦꯟꯇꯣ ꯄꯤꯗꯨꯅ ꯄꯨꯛꯅꯤꯡ ꯊꯧꯒꯠꯈꯤ꯫ ꯄꯥꯡꯊꯣꯛꯈꯤꯕ ꯊꯧꯔꯝ ꯑꯁꯤꯒ ꯃꯔꯤ ꯂꯩꯅꯅ The Pride of Kangpokpi District Headquarter Kangpokpi ꯍꯥꯏꯕ ꯊꯤꯝꯗ ꯀꯥꯡꯄꯣꯛꯄꯤ ꯌꯨꯠ ꯌꯨꯅꯤꯌꯟ ꯒꯣꯜꯍꯥꯡ ꯑꯃꯗꯤ UPA team ꯑꯅꯤꯒꯤ ꯑꯦꯛꯖꯤꯕꯤꯁꯟ ꯐꯨꯠꯕꯣꯜ ꯃꯦꯆ ꯁꯥꯟꯅꯈꯤꯕꯗ UPAꯅ ꯒꯣꯜ 2-1ꯗ ꯃꯥꯏꯊꯤꯕ ꯄꯤꯈꯤ꯫ ꯃꯦꯆ ꯑꯁꯤꯗ ꯕꯣꯏꯊꯥꯡ ꯍꯥꯎꯀꯤꯞꯅ ꯑꯍꯥꯟꯕ ꯒꯣꯜ ꯆꯟꯈꯤ꯫ ꯆꯥꯖꯤꯡ ꯏꯅꯥꯠ ꯀꯟꯕ ꯂꯨꯞꯅ ꯁꯤꯟꯗꯨꯅ ꯆꯥꯖꯤꯡ ꯀꯥꯡꯖꯩꯕꯨꯡ ꯐꯨꯠꯕꯣꯜ ꯒ꯭ꯔꯥꯎꯟꯗ ꯇꯤꯝ 11ꯅ ꯒ꯭ꯔꯨꯞ ꯑꯅꯤ ꯊꯣꯛꯅ ꯈꯥꯏꯗꯣꯛꯇꯨꯅ ꯃꯃꯥꯡ ꯊꯥꯒꯤ ꯇꯥꯡ 25ꯗꯒꯤ ꯆꯠꯊꯔꯤꯕ 28ꯁꯨꯕ ꯂꯪꯊꯕꯥꯜ ꯀꯦꯟꯗ꯭ꯔ ꯐꯨꯠꯕꯣꯜ ꯇꯣꯔꯅꯥꯃꯦꯟꯠꯀꯤ ꯉꯁꯤ ꯁꯥꯟꯅꯈꯤꯕ ꯃꯦꯆꯇ LYSSU ꯂꯤꯂꯣꯡ ꯕꯖꯥꯔꯅ SFC ꯅꯥꯔꯥꯟ ꯀꯣꯟꯖꯤꯟ ꯃꯌꯥꯏ ꯂꯩꯀꯥꯏꯕꯨ ꯒꯣꯜ 4-1ꯗ ꯃꯥꯏꯊꯤꯕ ꯄꯤꯈ꯭ꯔꯦ꯫ ꯆꯠꯊꯔꯤꯕ ꯇꯣꯔꯅꯥꯃꯦꯟꯠ ꯑꯁꯤꯒꯤ ꯍꯌꯦꯡ ꯅꯨꯡꯊꯤꯜ ꯄꯨꯡ 1ꯒ ꯃꯤꯅꯤꯠ 15 ꯆꯠꯄꯗ LCDC ꯆꯥꯖꯤꯡ ꯃꯃꯥꯡ ꯂꯩꯀꯥꯏ ꯑꯋꯥꯡ ꯑꯃꯗꯤ MRC ꯆꯥꯖꯤꯡ ꯃꯥꯏꯔꯪꯈꯣꯡꯒ ꯑꯍꯥꯟꯕ ꯃꯦꯆ ꯑꯣꯏꯅ ꯁꯥꯟꯅꯒꯅꯤ꯫ ꯑꯅꯤꯁꯨꯕ ꯃꯦꯆ ꯅꯨꯡꯊꯤꯜ ꯄꯨꯡ 2:30 ꯇꯥꯕꯗ SYDOL ꯆꯥꯖꯤꯡ ꯆꯤꯡꯈꯣꯡ ꯂꯩꯀꯥꯏ ꯑꯃꯗꯤ NSU ꯅꯥꯔꯥꯟ ꯀꯣꯟꯖꯤꯟ ꯃꯃꯥꯡ ꯂꯩꯀꯥꯏꯒ ꯁꯥꯟꯅꯒꯅꯤ꯫ ꯔꯣꯖꯔ FC Santipur ꯑꯃꯗꯤ ꯑꯄꯨꯟꯕ FC ꯀ꯭ꯌꯥꯝꯒꯩ ꯅꯤꯄꯥꯜ ꯁꯨꯄꯔ ꯁ꯭ꯇꯥꯔ 11 M Rabichandra memorial football ꯇꯨꯔꯅꯥꯃꯦꯟꯠꯀꯤ semi final ꯆꯪꯈ꯭ꯔꯦ꯫ M Rabichandra ꯇ꯭ꯔꯁ ꯀ꯭ꯌꯥꯝꯒꯩꯅ ꯁꯤꯟꯗꯨꯅ ꯀ꯭ꯌꯥꯝꯒꯩ ꯑꯥꯏꯗꯤꯌꯦꯜ ꯍꯥꯏ ꯁ꯭ꯀꯨꯜ ꯒ꯭ꯔꯥꯎꯟꯗ ꯇꯤꯝ 15ꯅ ꯒ꯭ꯔꯨꯞ ꯃꯔꯤ ꯊꯣꯛꯅ ꯈꯥꯏꯗꯣꯛꯇꯨꯅ ꯃꯃꯥꯡ ꯊꯥꯒꯤ ꯇꯥꯡ 24ꯗꯒꯤ ꯆꯠꯊꯔꯤꯕ ꯅꯤꯄꯥꯜ super star 11 M Rabichandra memorial open football ꯇꯨꯔꯅꯥꯃꯦꯟꯠꯀꯤ ꯉꯁꯤ ꯁꯥꯟꯅꯈꯤꯕ ꯑꯍꯨꯝꯁꯨꯕ ꯀ꯭ꯋꯥꯔꯇꯔ ꯐꯥꯏꯅꯦꯜ ꯃꯦꯆꯇ ꯔꯣꯖꯔ FC ꯁꯥꯟꯇꯤꯄꯨꯔꯅ ꯌꯥꯏꯔꯤꯄꯣꯛ ꯌꯨꯅꯥꯏꯇꯦꯗꯄꯨ ꯄꯦꯅꯥꯜꯇꯤꯗ ꯒꯣꯜ 6-5ꯗ ꯃꯥꯏꯊꯤꯕ ꯄꯤꯗꯨꯅ ꯁꯦꯃꯤ ꯐꯥꯏꯅꯦꯜ ꯆꯪꯈꯤꯕꯅꯤ꯫ ꯇꯨꯔꯅꯥꯃꯦꯟꯠ ꯑꯁꯤꯒꯤ ꯃꯔꯤꯁꯨꯕ ꯑꯔꯣꯏꯕ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗ ꯑꯄꯨꯟꯕ FC ꯀ꯭ꯌꯥꯝꯒꯩꯅ LLK ꯀꯔꯥꯝꯕꯨ ꯒꯣꯜ 5-1ꯗ ꯃꯥꯏꯊꯤꯕ ꯄꯤꯗꯨꯅ ꯁꯦꯃꯤ ꯐꯥꯏꯅꯦꯜ ꯆꯪꯈ꯭ꯔꯦ꯫ ꯆꯠꯊꯔꯤꯕ ꯇꯨꯔꯅꯥꯃꯦꯟꯠ ꯑꯁꯤꯒꯤ ꯑꯍꯥꯟꯕ ꯁꯦꯃꯤ ꯐꯥꯏꯅꯦꯜ ꯃꯦꯆ ꯊꯥ ꯑꯁꯤꯒꯤ ꯇꯥꯡ 9ꯒꯤ ꯅꯨꯡꯊꯤꯜ ꯄꯨꯡ 3 ꯇꯥꯕꯗ ꯃꯥꯃꯥ FC ꯁꯒꯣꯜꯕꯜ ꯑꯃꯗꯤ ꯔꯣꯖꯔ FC ꯁꯥꯟꯇꯤꯄꯨꯔꯒ ꯁꯥꯟꯅꯒꯅꯤ꯫ ꯑꯅꯤꯁꯨꯕ ꯁꯦꯃꯤ ꯐꯥꯏꯅꯦꯜ ꯃꯦꯆ ꯊꯥ ꯑꯁꯤꯒꯤ ꯇꯥꯡ 10ꯒꯤ ꯅꯨꯡꯊꯤꯜ ꯄꯨꯡ 3 ꯇꯥꯕꯗ RFC ꯈꯝꯅꯥꯝ ꯂꯩꯔꯛ ꯑꯃꯗꯤ ꯑꯄꯨꯟꯕ FC ꯀ꯭ꯌꯥꯝꯒꯩꯒ ꯁꯥꯟꯅꯔꯒꯅꯤ꯫ ꯍꯦꯟꯗꯤꯀꯦꯞ ꯄꯥꯔꯁꯟꯁꯤꯡꯒꯤ ꯑꯣꯏꯕ ꯑꯍꯥꯟꯕ annual sports meet International Handicap Welfare Mission ꯃꯅꯤꯄꯨꯔꯒꯤ ꯀꯦꯝꯄꯁ ꯃꯣꯏꯔꯥꯡꯄꯣꯛꯇ ꯍꯧꯈ꯭ꯔꯦ꯫ ꯅꯨꯃꯤꯠ 4ꯅꯤ ꯄꯥꯡꯊꯣꯛꯀꯗꯕ ꯑꯦꯅꯨꯋꯦꯜ ꯁ꯭ꯄꯣꯔꯠꯁ ꯃꯤꯠ ꯑꯁꯤꯒꯤ ꯍꯧꯗꯣꯛꯄꯒꯤ ꯊꯧꯔꯝꯗ ꯀꯣꯟꯊꯧꯖꯝ ꯀꯦꯟꯗ꯭ꯔꯒꯤ MLA K ꯁꯔꯠ, Father of Handicap Padma Shri L ꯅꯕꯀꯤꯁꯣꯔ, ꯌꯥꯔꯧ ꯕꯝꯗꯤꯌꯥꯔ GPꯒꯤ ꯃꯦꯝꯕꯔ S ꯅꯕꯀꯨꯃꯥꯔ, ꯃꯣꯏꯔꯥꯡꯄꯣꯛ ꯒ꯭ꯔꯥꯝ ꯄꯟꯆꯥꯌꯠꯀꯤ ꯄ꯭ꯔꯙꯥꯟ TH ꯒꯝꯚꯤꯔ, ꯍꯥꯟꯅ NCERTꯒꯤ ꯄ꯭ꯔꯣꯖꯦꯛ ꯑꯣꯐꯤꯁꯥꯔ ꯑꯣꯏꯔꯝꯕ TH ꯀꯣꯟꯗꯨꯝꯕꯅ ꯊꯧꯔꯝ ꯃꯄꯨꯁꯤꯡ ꯑꯣꯏꯈꯤ꯫ ꯇꯣꯉꯥꯟ ꯇꯣꯉꯥꯟꯕ ꯃꯁꯥꯟꯅ musical chair, tug of war, blind hit, chess, in out game, tricycle race, blind raceꯇ ꯇꯣꯉꯥꯟ ꯇꯣꯉꯥꯟꯕ ꯃꯅꯤꯄꯨꯔꯒꯤ ꯍꯦꯟꯗꯤꯀꯦꯞ 150ꯔꯣꯝꯅ ꯁꯔꯨꯛ ꯌꯥꯈꯤ꯫ ꯉꯁꯤ ꯑꯍꯧꯕ ꯅꯨꯃꯤꯠꯇ ꯃ꯭ꯌꯨꯖꯤꯀꯦꯜ ꯆꯤꯌꯔ ꯑꯃꯗꯤ ꯏꯁꯩ ꯅꯣꯡꯃꯥꯏꯒꯤ ꯊꯧꯔꯝ ꯄꯥꯡꯊꯣꯛꯈꯤ꯫ Youth and Student Welfare Club ꯁꯥꯕꯨꯡꯈꯣꯛꯅ ꯁꯤꯟꯗꯨꯅ ꯁꯥꯕꯨꯡꯈꯣꯛ ꯄ꯭ꯂꯦꯒ꯭ꯔꯥꯎꯟꯗ ꯇꯤꯝ 16ꯅ ꯒ꯭ꯔꯨꯞ ꯃꯔꯤ ꯊꯣꯛꯅ ꯈꯥꯏꯗꯣꯛꯇꯨꯅ ꯊꯥ ꯑꯁꯤꯒꯤ ꯇꯥꯡ 5ꯗꯒꯤ ꯆꯠꯊꯔꯤꯕ ꯁꯥꯕꯨꯡꯈꯣꯛ ꯀꯞꯀꯤ ꯉꯁꯤ ꯁꯥꯟꯅꯈꯤꯕ ꯑꯍꯥꯟꯕ ꯃꯦꯆꯇ UFC ꯂꯝꯂꯥꯏꯅ YPF ꯌꯥꯏꯉꯪꯄꯣꯛꯄꯤꯕꯨ ꯒꯣꯜ 3-0ꯗ ꯃꯥꯏꯊꯤꯕ ꯄꯤꯈ꯭ꯔꯦ꯫ ꯇꯣꯔꯅꯥꯃꯦꯟꯠ ꯑꯁꯤꯒꯤ ꯑꯅꯤꯁꯨꯕ ꯃꯦꯆꯀꯤ ꯁꯥꯟꯅꯈꯤꯕꯗ, ꯑꯍꯨꯝꯁꯨꯕ ꯃꯦꯆꯀꯤ ꯁꯥꯟꯅꯈꯤꯕꯗ ꯃꯉꯥꯜ FCꯅ MYCꯕꯨ ꯒꯣꯜ 6-1ꯗ ꯃꯥꯏꯊꯤꯕ ꯄꯤꯈ꯭ꯔꯦ꯫ ꯆꯠꯊꯔꯤꯕ ꯇꯣꯔꯅꯥꯃꯦꯟꯠ ꯑꯁꯤꯒꯤ ꯃꯔꯤꯁꯨꯕ ꯃꯦꯠꯆꯀꯤ ꯁꯥꯟꯅꯈꯤꯕꯗ HUFAꯅ INJCꯕꯨ ꯒꯣꯜ 3-0ꯗ ꯃꯥꯏꯊꯤꯕ ꯄꯤꯈ꯭ꯔꯦ꯫ ꯕ꯭ꯔꯥꯏꯇꯔ ꯀ꯭ꯂꯕ ꯑꯋꯥꯡ ꯄꯣꯠꯁꯪꯕꯝ ꯈꯨꯜꯂꯦꯟꯅ ꯁꯤꯟꯗꯨꯅ ꯀ꯭ꯂꯕ ꯑꯁꯤꯒꯤ ꯒ꯭ꯔꯥꯎꯟꯗ ꯇꯤꯝ 16ꯅ ꯒ꯭ꯔꯨꯞ ꯃꯔꯤ ꯊꯣꯛꯅ ꯈꯥꯏꯗꯣꯛꯇꯨꯅ ꯃꯃꯥꯡ ꯊꯥꯒꯤ ꯇꯥꯡ 28ꯗꯒꯤ ꯆꯠꯊꯔꯤꯕ 12ꯁꯨꯕ ꯁ꯭ꯇꯦꯠ ꯂꯦꯚꯦꯜ 11ꯁꯨꯕ ꯃꯦꯟꯁ ꯚꯤꯂꯦꯖ ꯑꯣꯄꯟ ꯐꯨꯠꯕꯣꯜ ꯇꯣꯔꯅꯥꯃꯦꯟꯠꯀꯤ ꯉꯁꯤ ꯁꯥꯟꯅꯒꯗꯕ ꯑꯍꯥꯟꯕ ꯃꯦꯆꯇ MFC ꯃꯍꯥꯔꯥꯕꯤ ꯂꯥꯛꯇꯕꯗꯒꯤ ꯌꯨꯝꯕꯨ ꯕ꯭ꯔꯥꯏꯇꯔ ꯀ꯭ꯂꯕ ꯇꯤꯝ B ꯄꯣꯠꯁꯪꯕꯝꯅ ꯋꯥꯛ ꯑꯣꯚꯔ ꯂꯧꯈ꯭ꯔꯦ꯫ ꯇꯣꯔꯅꯥꯃꯦꯟꯠ ꯑꯁꯤꯒꯤ ꯑꯅꯤꯁꯨꯕ ꯃꯦꯆꯀꯤ ꯁꯥꯟꯅꯈꯤꯕꯗ ꯁꯦꯛꯃꯥꯏ ꯐꯨꯠꯕꯣꯜ ꯀ꯭ꯂꯕꯅ ꯕ꯭ꯔꯥꯏꯇꯔ ꯀ꯭ꯂꯕ ꯇꯤꯝ A ꯄꯣꯠꯁꯪꯕꯝꯕꯨ ꯒꯣꯜ 1-0ꯗ ꯃꯥꯏꯊꯤꯕ ꯄꯤꯈ꯭ꯔꯦ꯫ ꯅꯥꯎꯔꯦꯝ ꯌꯨꯠ ꯚꯣꯂꯤꯕꯣꯜ ꯑꯦꯁꯣꯁꯤꯌꯦꯁꯟ ꯅꯥꯎꯔꯦꯝ ꯅꯝꯕꯣꯜꯅ ꯁꯤꯟꯗꯨꯅ ꯑꯦꯁꯣꯁꯤꯌꯦꯁꯟ ꯑꯁꯤꯒꯤ ꯒ꯭ꯔꯥꯎꯟꯗ ꯇꯤꯝ 12ꯅ ꯒ꯭ꯔꯨꯞ ꯃꯔꯤ ꯊꯣꯛꯅ ꯈꯥꯏꯗꯣꯛꯇꯨꯅ ꯊꯥ ꯑꯁꯤꯒꯤ ꯇꯥꯡ 6ꯇꯒꯤ ꯆꯠꯊꯔꯤꯕ ꯃꯔꯤꯁꯨꯕ ꯁ꯭ꯇꯦꯠ ꯂꯦꯚꯦꯜ ꯖꯨꯅꯤꯌꯔ ꯚꯣꯂꯤꯕꯣꯜ ꯆꯦꯝꯄꯤꯌꯟꯁꯤꯞꯀꯤ ꯉꯁꯤ ꯁꯥꯟꯅꯈꯤꯕ ꯑꯍꯥꯟꯕ ꯃꯦꯆꯇ IGO ꯑꯣꯏꯅꯥꯝꯅ SDC ꯁꯥꯃꯨꯔꯧꯕꯨ ꯁꯦꯠ 3-0, 25-18, 25-17 ꯑꯃꯗꯤ 25-16ꯇ ꯃꯥꯏꯊꯤꯕ ꯄꯤꯈꯤ꯫ ꯑꯅꯤꯁꯨꯕ ꯃꯦꯆꯀꯤ ꯁꯥꯟꯅꯈꯤꯕꯗ SCTCL ꯌꯨꯔꯦꯝꯕꯝꯅ NYVA team B ꯅꯥꯎꯔꯦꯝꯕꯨ ꯁꯦꯠ 3-0, 25-23, 25-6 ꯑꯃꯗꯤ 25-19ꯗ ꯃꯥꯏꯊꯤꯕ ꯄꯤꯈ꯭ꯔꯦ꯫ ꯃꯔꯤꯁꯨꯕ ꯃꯦꯆꯀꯤ ꯁꯥꯟꯅꯈꯤꯕꯗ IGO ꯑꯣꯏꯅꯥꯝꯅ HYDCCL ꯍꯩꯀ꯭ꯔꯨꯖꯝꯕꯨ ꯁꯦꯠ 3-2, 25-18, 25-21, 23-25 ꯑꯃꯗꯤ 15-10ꯗ ꯃꯥꯏꯊꯤꯕ ꯄꯤꯈꯤ꯫ ꯆꯪꯗ꯭ꯔꯤꯁꯤ ꯀꯅꯥ ꯀꯩꯅꯣ? ꯊꯥꯒꯠꯆꯔꯤ ꯕꯣꯌꯥꯏ ꯅꯤꯡꯊꯧꯖꯝ꯫ ꯃꯈꯥ ꯇꯥꯕ ꯄꯥꯎꯗ ꯑꯏꯪ ꯑꯁꯥꯒꯤ ꯄꯥꯎ꯫ ꯉꯁꯤꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜ ꯄꯥꯠꯇꯒꯤ ꯄꯤꯔꯛꯄ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 22.8, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 6.5, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 94, ꯅꯨꯡꯊꯤꯜꯗ ꯆꯥꯗ 46 ꯑꯣꯏꯈꯤ꯫ ꯉꯁꯤꯒꯤ ꯅꯣꯡ ꯆꯨꯈꯤꯗꯦ꯫ ꯃꯔꯨꯑꯣꯏꯕ ꯄꯥꯎ ꯑꯃꯨꯛꯀ ꯍꯟꯅ꯫ ꯅꯥꯎꯔꯦꯝꯊꯣꯡ ꯈꯨꯂꯦꯝ ꯂꯩꯀꯥꯏꯗ ꯁꯛꯈꯪꯗꯕꯁꯤꯡꯅ ꯐꯨꯝꯂꯝꯕ ꯕꯣꯝ ꯄꯣꯈꯥꯏꯕꯗ CRPFꯀꯤ ꯃꯤꯑꯣꯏ ꯑꯅꯤ ꯁꯣꯛꯂꯦ꯫ ꯌꯥꯏꯊꯤꯕꯤ ꯂꯧꯀꯣꯜꯗ ꯁꯥꯒꯅꯤ ꯇꯧꯔꯝꯕ ꯁ꯭ꯄꯣꯔꯠꯁ ꯌꯨꯅꯤꯚꯔꯁꯤꯇꯤ ꯀꯧꯇ꯭ꯔꯨꯛꯇ ꯁꯥꯅꯅꯕ ꯊꯕꯛ ꯄꯥꯏꯈꯠꯈ꯭ꯔꯦ꯫ ꯑꯃꯗꯤ ꯍꯟꯗꯛꯇ ꯁꯦꯝꯈꯤꯕ ꯂꯦꯐꯠ ꯗꯦꯃꯣꯀ꯭ꯔꯦꯇꯤꯛ ꯐ꯭ꯔꯟꯠꯇ NCP ꯑꯃꯁꯨꯡ MNDF ꯌꯥꯎꯈ꯭ꯔꯦ꯫ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫